ꯍꯥꯏ ꯃꯌꯥꯝ꯫ ꯑꯩꯁꯦ ꯀꯞꯄꯗ ꯀꯞꯄꯗ꯫ ꯑꯩꯁꯦ ꯍꯜꯂꯛꯄꯗ ꯉꯥꯏꯔꯤꯀꯣ꯫ ꯑꯩ ꯃꯌꯥꯝ ꯉꯁꯤꯗꯤ ꯋꯥ ꯑꯝꯇ ꯍꯥꯏꯖꯒꯦꯀꯣ꯫ ꯃꯌꯥꯝ ꯑꯝꯇꯪ ꯂꯥꯏꯚ ꯁꯤꯌꯔ ꯇꯧꯕꯤꯌꯣ꯫ ꯑꯩ ꯉꯁꯤ ꯌꯥꯝ ꯀꯞꯁꯨ ꯀꯞꯄꯦ, ꯑꯗꯣ ꯑꯩ ꯍꯜꯂꯛꯄꯁꯨ ꯀꯨꯏꯗ꯭ꯔꯤꯀꯣ꯫ ꯑꯗꯣ ꯑꯩ ꯌꯥꯝ ꯄꯦꯟꯁꯨ ꯄꯦꯟꯗ꯭ꯔꯦꯕꯀꯣ꯫ ꯑꯩ ꯋꯥ ꯑꯝꯇ ꯍꯥꯏꯖꯒꯦ ꯃꯌꯥꯝꯀꯣ꯫ ꯍꯥꯏꯕꯗꯤ ꯍꯧꯖꯤꯛꯁꯦ ꯑꯩ ꯑꯗꯨꯝ ꯑꯁꯦꯡꯕꯗꯣ ꯍꯥꯏꯗꯣꯛꯀꯦꯕꯀꯣ꯫ ꯑꯩꯈꯣꯏꯗꯤ ꯍꯧꯖꯤꯛꯁꯦ PR ꯕꯣꯟ ꯇꯧꯗꯅ ꯑꯦꯅꯤ ꯏꯂꯤꯒꯦꯜ ꯑꯦꯛꯇꯤꯚꯤꯇꯤꯁꯇ ꯑꯩꯈꯣꯏ ꯌꯥꯎꯗꯕ ꯍꯥꯏꯅ ꯑꯩꯈꯣꯏꯗꯤ ꯂꯣꯏꯅꯃꯛ ꯎꯄꯥꯏ ꯂꯩꯇꯕ, ꯂꯣꯏꯅꯃꯛ ꯁꯥꯏꯟ ꯇꯧꯗꯅ ꯈꯣꯠꯇꯅ ꯂꯣꯏꯅ ꯇꯧꯈ꯭ꯔꯦꯀꯣ꯫ ꯑꯗꯣ ꯑꯩꯁꯦ ꯃꯌꯥꯝꯅ ꯄꯪꯆꯩꯗ ꯆꯩꯕꯤꯕꯅꯦꯕ, ꯏꯌꯥꯎꯗ ꯌꯥꯎꯋꯦꯅ꯫ ꯑꯩ ꯍꯧꯖꯤꯛ ꯌꯦꯡꯒꯦꯕ, ꯀꯔꯝꯕ ꯂꯩꯁꯥꯕꯤ ꯆꯍꯤ 30 ꯁꯨꯔꯕꯤ, 30 ꯐꯥꯎꯕꯒꯤ ꯃꯅꯨꯡꯗ ꯂꯩꯕ ꯂꯩꯁꯥꯕꯤꯅ ꯏꯕꯨꯡ ꯏꯄ꯭ꯋꯥꯒꯤꯗꯃꯛꯇ ꯏꯁꯇꯦꯁꯟ ꯆꯠꯂꯒ ꯉꯥꯡꯅꯕ ꯉꯝꯒꯗꯕ, ꯂꯥꯏꯚ ꯊꯥꯔꯒ ꯃꯐꯝꯗꯨꯗ ꯍꯥꯏꯕꯗꯤ ꯃꯌꯥꯝ ꯑꯃꯗ ꯊꯣꯛꯂꯛꯑꯣ ꯍꯥꯏꯕ ꯉꯝꯒꯗꯕ, ꯂꯥꯏꯚ ꯊꯥꯔꯒ ꯂꯥꯎ ꯈꯣꯡꯕ ꯉꯝꯒꯗꯕꯅꯦ, ꯈꯪꯉꯕ? ꯇꯥꯏꯔꯦ꯫ ꯏꯃꯥ꯫ ꯍꯥꯎ, ꯏꯃꯥ, ꯇꯥꯏꯌꯦ꯫ ꯍꯥꯎ꯫ ꯀꯦꯕ? ꯏꯃꯥ, ꯑꯩ ꯉꯥꯏꯍꯥꯛ ꯂꯩꯔ ꯇꯧꯖꯔꯛꯀꯦꯀꯣ꯫ ꯑꯩꯈꯣꯏꯒꯤ ꯇꯥꯏꯔꯦꯟ ꯄꯣꯛꯄꯤꯒꯤ ꯏꯃꯥꯅꯦꯀꯣ꯫ ꯑꯗꯣ ꯑꯩꯅ ꯍꯥꯏꯕꯗꯤꯀꯣ, ꯃꯌꯥꯝ ꯇꯥꯎꯑꯣꯕ꯫ ꯑꯩ ꯌꯦꯡꯒꯦꯕ, ꯅꯣꯏꯅꯗꯤ ꯑꯩꯉꯣꯟꯗ ꯆꯩꯌꯦꯕ, ꯌꯥꯎꯗ ꯌꯥꯎꯋꯦꯅ꯫ ꯑꯃꯗ ꯇꯧꯁꯨ ꯌꯥꯎꯋꯦ, ꯑꯃꯗ ꯇꯧꯔꯁꯨ ꯌꯥꯎꯋꯦꯅ꯫ ꯑꯩ ꯐꯥꯕ ꯃꯇꯝꯗ ꯂꯩꯁꯥꯕꯤ ꯈꯔ ꯍꯔꯥꯎꯋꯦꯕ, ꯅꯪꯗ ꯐꯥꯔꯒꯁꯅꯨ ꯑꯣꯏꯅ꯫ Then ꯑꯩꯈꯣꯏꯒꯤ ꯃꯩꯇꯩ ꯏꯆꯤꯟ ꯏꯅꯥꯎ ꯏꯕꯨꯡ ꯏꯄ꯭ꯋꯥꯗꯁꯨ ꯃꯤꯉꯝꯕꯤꯅꯤ, ꯇꯧꯉꯝꯕꯤꯅꯤ, ꯁꯤꯖꯈ꯭ꯔꯁꯅꯨꯗ, ꯑꯗꯨ ꯑꯉꯥꯡꯗꯣ ꯍꯤꯡꯕꯩ ꯀꯩꯝ ꯀꯥꯟꯅꯗꯦ ꯍꯥꯏꯕ꯫ ꯑꯩ ꯏꯕꯨꯡ ꯏꯄ꯭ꯋꯥ ꯃꯩꯇꯩꯗꯁꯨ ꯌꯥꯎꯋꯦꯕꯀꯣ꯫ ꯑꯗꯒꯤ ꯏꯃꯥ ꯈꯔꯗꯁꯨ ꯑꯗꯨꯝ ꯌꯥꯎꯋꯦ꯫ Then ꯌꯨꯝ ꯌꯥꯎꯋꯦꯕꯀꯣ꯫ ꯑꯗꯨ ꯑꯩꯅ ꯌꯥꯎꯗ ꯌꯥꯎ, ꯍꯧꯖꯤꯛ ꯌꯦꯡꯒꯦꯕ꯫ ꯍꯧꯖꯤꯛ ꯏꯕꯨꯡ ꯏꯄ꯭ꯋꯥꯒꯤꯗꯃꯛꯇ ꯁ꯭ꯇꯦꯇꯁꯅ ꯀꯥꯟꯅꯗꯦꯕ, ꯔꯤꯜꯁ ꯅꯝꯕꯅ ꯀꯥꯟꯅꯗꯦꯕ, ꯊꯣꯛꯄꯤꯔꯛꯄꯗꯨꯅꯦꯕ꯫ ꯑꯗꯣ ꯑꯩꯅ ꯇꯧꯖꯈꯤꯕ, ꯃꯆꯟꯅ ꯇꯧꯖꯈꯤꯕꯗꯣ ꯄꯨꯊꯣꯛꯄꯒꯤꯗꯤ ꯅꯠꯇꯦꯕ꯫ ꯑꯩꯈꯣꯏꯅ ꯁꯣꯁꯤꯌꯦꯜ ꯃꯦꯗꯤꯌꯥ ꯑꯃꯗ, ꯃꯐꯝ ꯑꯃꯗ, ꯑꯦꯅꯤ ꯏꯕꯨꯡ ꯏꯄ꯭ꯋꯥ ꯑꯃ ꯐꯥꯔꯛꯄ ꯃꯇꯝꯗ, ꯆꯪꯕ ꯃꯇꯝꯗ, ꯁꯣꯁꯤꯌꯦꯜ ꯃꯦꯗꯤꯌꯥ ꯂꯥꯏꯚ ꯊꯥꯔꯒ ꯀꯌꯥꯃꯨꯛ ꯌꯥꯝ ꯀꯥꯟꯅꯩ ꯀꯥꯟꯅꯗꯦ ꯍꯥꯏꯕꯁꯦ ꯅꯈꯣꯏꯅꯗꯤ ꯈꯪꯉꯣꯏꯕꯀꯣ꯫ ꯑꯗꯣ ꯈꯪꯉꯣꯏꯕ꯫ ꯍꯥꯏꯕꯗꯤ ꯈꯪꯉꯣꯏꯕ꯫ ꯑꯗꯣ ꯑꯩꯒꯤ ꯏꯕꯨꯡ ꯏꯄ꯭ꯋꯥꯁꯤꯡꯀꯣ, ꯑꯩ ꯃꯆꯟꯅ ꯏꯕꯨꯡ ꯏꯄ꯭ꯋꯥꯁꯤꯡꯒꯤꯗꯃꯛꯇ ꯇꯧꯖꯈꯤꯕꯗꯨꯗꯤ ꯑꯩꯒꯤ ꯏꯕꯨꯡ ꯏꯄ꯭ꯋꯥꯁꯤꯡꯅ ꯈꯪꯕꯤꯌꯣꯕ꯫ ꯑꯇꯩꯅ ꯈꯪꯗ꯭ꯔꯁꯨ꯫ ꯑꯩꯈꯣꯏꯗꯤ ꯑꯉꯥꯡ ꯃꯤꯉꯝꯕꯤ ꯑꯣꯏꯔꯒꯁꯨ, ꯏꯌꯥꯎꯗ ꯌꯥꯎꯕ ꯑꯣꯏꯔꯒꯁꯨ, ꯑꯩꯁꯦ ꯄꯥꯔꯇꯤ ꯑꯃꯒꯤꯁꯨ ꯑꯃꯒꯤꯁꯨ ꯌꯥꯎꯅꯤ꯫ ꯅꯪꯕꯨ ꯀꯔꯝꯕ ꯄꯥꯔꯇꯤꯗ ꯆꯠꯇꯣꯏꯅꯣ? ꯀꯔꯝꯕ ꯁꯤꯚꯤꯜ ꯁꯣꯁꯥꯏꯇꯤ ꯑꯣꯔꯒꯅꯥꯏꯖꯦꯁꯟꯗ ꯆꯠꯇꯣꯏꯅꯣ? ꯆꯠꯀꯗꯕ ꯅꯪꯒꯤ ꯁꯤꯚꯤꯜ ꯁꯣꯁꯥꯏꯇꯤ ꯑꯣꯔꯒꯅꯥꯏꯖꯦꯁꯟꯗ ꯆꯠꯂꯣ ꯈꯣꯠꯂꯣ, ꯌꯥꯎꯒꯗꯕ ꯑꯝꯇ ꯌꯥꯎ, ꯅꯪ ꯌꯥꯎꯗ ꯌꯥꯎꯋꯦꯅ ꯆꯩꯕꯤꯌꯦꯕ꯫ ꯑꯩꯈꯣꯏꯅ ꯌꯥꯎꯗ ꯌꯥꯎꯔꯤꯗꯣ ꯀꯩ? ꯑꯩꯈꯣꯏꯗꯤ ꯑꯗꯨ ꯈꯦꯠꯅꯕ ꯑꯝꯇ ꯂꯩꯇꯦ, ꯄꯥꯔꯇꯤ ꯍꯥꯏꯕ ꯈꯦꯠꯅꯕ ꯂꯩꯇꯦ, ꯁꯤꯚꯤꯜ ꯑꯣꯔꯒꯅꯥꯏꯖꯦꯁꯟ ꯈꯦꯠꯅꯕ ꯍꯥꯏꯕ ꯂꯩꯇꯦꯕ꯫ ꯑꯗꯣ ꯑꯩꯈꯣꯏ ꯐꯥꯕ ꯃꯇꯝꯗ, ꯄꯨꯟꯕ ꯃꯇꯝꯗ ꯍꯔꯥꯎꯕ, ꯅꯪꯗ ꯃꯗꯨꯏ ꯅꯨꯄꯤꯗꯣ ꯐꯥꯈ꯭ꯔꯦ ꯐꯔꯦ, ꯑꯇꯣꯞꯄ ꯖꯦꯟꯗꯔꯁꯨꯀꯣ, ꯃꯦꯜ ꯐꯤꯃꯦꯜ ꯅꯠꯇꯕ ꯑꯇꯣꯞꯄ ꯖꯦꯟꯗꯔꯅꯁꯨ ꯉꯥꯡꯕꯤꯕ ꯌꯥꯎꯋꯦꯕ, ꯑꯩ ꯈꯪꯉꯦꯕ꯫ ꯑꯩꯁꯨ ꯃꯤꯑꯣꯏꯕꯅꯤꯅ ꯀꯃꯦꯟꯗꯣ ꯄꯥꯏꯌꯦꯕ꯫ ꯑꯗꯨ ꯆꯤꯡꯊꯣꯛꯅꯔꯒ, ꯑꯗꯨꯅ ꯕꯤꯗ꯭ꯌꯥꯄꯇꯤ ꯅꯊꯧ ꯇꯧ, ꯑꯇꯇꯥꯏ ꯇꯥꯖꯅꯤ꯫ ꯑꯗꯨꯅꯦ꯫ ꯑꯗꯨꯅ ꯃꯌꯥꯝ ꯑꯃ ꯑꯃꯒꯤ ꯋꯥ ꯅꯠꯇꯦꯕꯀꯣ, ꯕꯤꯗ꯭ꯌꯥꯄꯇꯤ ꯁꯔꯃ, ꯅꯊꯧ ꯇꯧ, ꯑꯇꯇꯥꯏ ꯇꯥꯖꯅꯤ ꯍꯥꯏꯕꯒꯤ ꯅꯪꯁꯨ ꯑꯗꯨꯃꯥꯏꯅ ꯂꯩꯊꯣꯛꯑꯣꯕ꯫ ꯅꯪ ꯈꯨꯟ ꯉꯥꯛꯏꯕ ꯃꯥꯏꯀꯩ ꯃꯔꯤꯃꯛꯇ ꯂꯩꯔꯤꯕ, ꯁꯨꯒꯨꯅꯨꯗ ꯂꯩꯔꯤꯕ, ꯃꯐꯝ ꯃꯐꯝꯗ ꯂꯩꯔꯤꯕꯁꯦ ꯅꯊꯧ ꯇꯧ ꯍꯥꯏꯅ ꯌꯨꯝꯗ ꯑꯗꯨꯝ ꯂꯩꯍꯜꯂꯁꯦꯕ꯫ ꯀꯅꯥꯅ ꯈꯨꯟ ꯉꯥꯛꯄꯤꯗꯧꯔꯤꯒꯦ? ꯅꯪꯅ ꯕꯤꯗ꯭ꯌꯥꯄꯇꯤ, ꯅꯪꯅ ꯉꯥꯛꯄꯤꯒꯗꯧꯔꯤꯕ꯭ꯔꯕ? ꯑꯗ ꯑꯩꯅ ꯉꯁꯤ ꯁꯥꯎꯅꯤꯡꯉꯤꯁꯦ ꯑꯇꯩ ꯀꯩꯝ ꯅꯠꯇꯦꯕꯀꯣ꯫ ꯑꯩꯈꯣꯏꯁꯨ ꯏꯔꯥꯅꯥꯏꯅꯦꯕ꯫ ꯑꯩꯈꯣꯏ ꯐꯥꯕ ꯃꯇꯝꯗ ꯑꯩꯈꯣꯏꯁꯨ ꯏꯂꯤꯒꯦꯜ ꯑꯦꯛꯇꯤꯚꯤꯇꯤꯁ ꯌꯥꯎꯔꯣꯏꯅ ꯑꯩꯈꯣꯏꯁꯨ ꯁꯣꯏ ꯇꯧꯊꯣꯛꯏꯅꯦꯕꯀꯣ꯫ ꯑꯇꯇꯥꯏꯅꯦꯕ꯫ ꯑꯗꯣ ꯑꯩꯈꯣꯏꯁꯨ ꯃꯇꯝ ꯂꯥꯛꯈꯤꯅꯤꯕꯅ ꯂꯩꯖꯩꯅꯦꯕ꯫ ꯑꯗꯨꯅ ꯑꯩꯈꯣꯏꯁꯦ ꯀꯃꯦꯟꯇ ꯈꯛꯇꯗ ꯅꯩꯅꯕꯅ, ꯐꯦꯁꯕꯨꯛꯇ ꯁ꯭ꯇꯦꯇꯁꯇ ꯊꯥꯒꯠꯄꯅ ꯌꯥꯔꯣꯏꯕ꯫ ꯑꯗꯣ ꯍꯥꯏꯕꯗꯤ, ꯍꯣꯏ, ꯑꯩꯈꯣꯏ, ꯑꯩꯒꯤ ꯏꯕꯨꯡ ꯏꯄ꯭ꯋꯥ, ꯑꯩꯒꯤ ꯋꯥꯔꯛꯄ ꯃꯇꯝꯗ, ꯁꯣꯛꯂꯛꯄ ꯃꯇꯝꯗ ꯑꯩꯒꯤ ꯏꯕꯨꯡ ꯏꯄ꯭ꯋꯥ ꯆꯣꯡꯊꯣꯛꯄꯤꯕ, ꯑꯩꯒꯤ ꯏꯕꯨꯡ ꯏꯄ꯭ꯋꯥ ꯈꯔ ꯂꯩꯌꯦꯕꯀꯣ꯫ ꯃꯈꯣꯏꯅꯁꯨ ꯍꯥꯏꯔꯦꯕ, "ꯅꯪ ꯇꯨꯃꯤꯟꯅ ꯂꯩꯔꯣ ꯃꯇꯝ ꯈꯔ, ꯏꯆꯟꯊꯣꯏ꯫ ꯅꯪꯅ ꯇꯨꯃꯤꯟꯅ ꯂꯩꯔꯀꯥꯟꯗ ꯃꯅꯤꯄꯨꯔ ꯃꯤꯌꯥꯝꯅ ꯅꯪꯒꯤꯗꯃꯛꯇ ꯅꯦꯒꯦꯇꯤꯚ ꯀꯃꯦꯟ ꯉꯥꯡꯉꯤꯕ ꯃꯤꯌꯥꯝꯅ, ꯅꯪꯕꯨ ꯅꯨꯡꯁꯤꯗ꯭ꯔꯤꯕ ꯅꯕꯨꯡ ꯅꯧꯄ꯭ꯋꯥ ꯃꯌꯥꯝꯅ ꯅꯪꯒꯤ ꯅꯒꯨꯟꯁꯦ ꯈꯪꯉꯛꯀꯅꯤ" ꯍꯥꯏꯔꯀꯥꯟꯗꯅꯦ, ꯑꯩ ꯇꯨꯃꯤꯟꯅ ꯂꯩꯔꯦꯕ꯫ ꯈꯪꯉꯕ? ꯒ꯭ꯌꯥꯟ ꯇꯥꯕ? ꯍꯧꯖꯤꯛꯀꯤ ꯀꯩꯅꯣꯒꯤ ꯕꯤꯗ꯭ꯌꯥꯄꯇꯤ ꯁꯔꯃ, ꯅꯪꯅ ꯉꯥꯡꯉꯤ ꯋꯥꯍꯩꯗꯣ ꯀꯩꯅꯣꯕ? ꯅꯪ ꯅꯊꯧ ꯇꯧꯖꯧ, ꯅꯣꯏ ꯑꯇꯇꯥꯏ ꯇꯥꯖꯅꯤ꯫ ꯑꯗꯨ ꯇꯥꯔꯗꯤ ꯏꯕꯨꯡ ꯏꯄ꯭ꯋꯥ ꯈꯨꯟ ꯉꯥꯛꯏ ꯃꯌꯥꯝꯁꯦ, ꯃꯈꯣꯏꯁꯦ, ꯃꯣꯏꯁꯨ ꯂꯣꯏ ꯃꯌꯨꯝꯗ ꯂꯩꯍꯜꯂꯁꯦ, ꯃꯣꯏ ꯃꯌꯨꯝꯗ ꯂꯣꯏ ꯂꯩꯍꯜꯂꯁꯦ꯫ ꯑꯩ ꯋꯥ ꯍꯥꯏꯒꯦꯀꯣ, ꯑꯩ ꯃꯃꯥꯡꯗ ꯍꯥꯏꯈ꯭ꯔꯕꯅꯦꯕ, ꯈꯨꯟ ꯉꯥꯛꯄꯒꯤ ꯑꯁꯣꯏꯕꯁꯨ ꯃꯌꯥꯝ ꯂꯩꯒꯅꯤꯕ꯫ ꯑꯗꯨ ꯑꯁꯣꯏꯕꯗꯨꯅꯦꯕ ꯍꯧꯖꯤꯛ ꯊꯤꯔ ꯊꯤꯔꯒ ꯂꯥꯡꯉꯨ ꯎꯞꯇꯣꯏꯁꯦ, ꯈꯪꯉꯕ? ꯃꯤꯑꯣꯏꯕ ꯍꯥꯏꯕꯁꯦ ꯏꯃꯣꯁꯟ ꯂꯥꯛꯀꯅꯤ, ꯃꯤꯑꯣꯏꯕ ꯍꯥꯏꯕꯁꯦ ꯋꯥꯠꯄ ꯍꯦꯟꯃꯜꯂꯒꯗꯤ ꯋꯥꯡꯃ ꯂꯥꯜꯂꯛꯀꯅꯤ, ꯄꯦꯟꯗꯕ ꯍꯦꯜꯂꯛꯀꯅꯤꯕ꯫ ꯁꯤ ꯑꯃ ꯈꯪꯉꯣꯕ꯫ ꯃꯦꯆꯨꯔ ꯑꯣꯏꯗꯕ ꯃꯌꯥꯝ ꯑꯃꯁꯨ ꯌꯥꯎꯋꯦ ꯍꯥꯏꯕꯁꯦ ꯑꯩꯈꯣꯏꯅ ꯈꯪꯉꯕꯅꯦꯕ꯫ ꯑꯗꯨꯅ ꯃꯌꯥꯝ ꯀꯣ, ꯑꯩꯒꯤ ꯑꯣꯏꯅ ꯍꯥꯏꯖꯒꯦꯕ, ꯑꯩꯁꯦ ꯅꯣꯏꯅ ꯏꯌꯥꯎꯗ ꯌꯥꯎꯋꯦ ꯍꯥꯏꯗ꯭ꯔꯣ? ꯑꯩ ꯇꯨꯃꯤꯟꯅ ꯂꯩꯔꯅꯦꯕ꯫ ꯊꯣꯛꯂꯛꯑꯣꯕ꯫ ꯆꯍꯤ 30 ꯁꯨꯔꯕ ꯐꯥꯎꯕꯒꯤ ꯃꯅꯨꯡꯗ ꯂꯩꯕ ꯂꯩꯁꯥꯕꯤ ꯑꯃꯇꯪ ꯊꯣꯛꯄꯤꯔꯣꯕ꯫ ꯃꯕꯨꯡ ꯃꯧꯄ꯭ꯋꯥꯒꯤ ꯋꯥ ꯋꯥꯕ ꯃꯇꯝꯗ ꯑꯍꯤꯡ ꯅꯣꯡꯌꯥꯏ ꯈꯪꯗꯅ ꯒꯥꯔꯤ ꯇꯧꯊꯣꯛꯑꯒ ꯆꯤꯡꯗ, ꯆꯤꯡꯌꯥꯗ ꯀꯩꯗ ꯆꯠꯄ ꯉꯝꯕ, ꯃꯕꯨꯡ ꯃꯧꯄ꯭ꯋꯥ ꯐꯥꯕ ꯃꯇꯝꯗ ꯁ꯭ꯇꯦꯁꯟꯗ ꯂꯥꯏꯚ ꯊꯥꯔꯒ ꯂꯥꯎ ꯈꯣꯡꯗꯨꯅ ꯉꯝꯕ, ꯑꯦꯅꯤ ꯁꯦꯟꯇ꯭ꯔꯦꯜ ꯑꯣꯐꯤꯁꯥꯔꯅ ꯐꯥꯔꯒꯁꯨ ꯁꯦꯟꯇ꯭ꯔꯦꯜ ꯑꯣꯐꯤꯁꯥꯔꯁꯨ ꯉꯥꯡꯅꯕ ꯉꯝꯕ, ꯑꯗꯨꯗꯒꯤ ꯁ꯭ꯇꯦꯁꯟ ꯃꯅꯨꯡꯗꯒꯤ ꯆꯤꯡꯊꯣꯛꯄ ꯉꯝꯕ ꯅꯨꯄꯤ ꯊꯣꯛꯂꯣꯕ, ꯂꯩꯁꯥꯕꯤ ꯊꯣꯛꯂꯣꯕ, ꯑꯩ ꯌꯦꯡꯖꯔꯒꯦꯕ꯫ ꯑꯩꯕꯨꯗꯤ ꯇꯨꯃꯤꯟ ꯂꯩꯔꯒꯦꯕ, ꯏꯌꯥꯎꯗ ꯌꯥꯎꯕꯅꯦꯅ ꯑꯩ ꯇꯨꯃꯤꯟ ꯂꯩꯔꯒꯦꯕ꯫ ꯊꯣꯛꯂꯛꯑꯣꯕ꯫ ꯀꯅꯥꯒꯨꯝꯕꯤ ꯑꯃ ꯊꯣꯛꯂꯛꯑꯣ ꯂꯩꯁꯥꯕꯤꯗ꯫ ꯍꯧꯖꯤꯛꯀꯥꯟ ꯆꯍꯤ 30 ꯁꯨꯔꯕ ꯂꯩꯁꯥꯕꯤꯗꯤ ꯑꯌꯥꯝꯕ ꯌꯨꯝ ꯄꯥꯟꯅꯕ ꯐꯣꯀꯁ ꯇꯧꯕꯅꯦ꯫ ꯃꯥꯒꯤ ꯀꯦꯔꯤꯌꯔ, ꯃꯥꯒꯤ ꯕꯤꯖꯤꯅꯦꯁ, ꯅꯠꯇ꯭ꯔꯒ ꯁꯔꯀꯥꯔꯒꯤ ꯊꯕꯛ ꯇꯧꯕ, ꯄ꯭ꯔꯥꯏꯚꯦꯠ ꯖꯣꯕ ꯑꯃ ꯇꯧꯕ, ꯃꯥꯒꯤ ꯅꯨꯄꯥ ꯀꯣꯏꯕ, then ꯌꯨꯝ ꯄꯥꯟꯕ, ꯑꯉꯥꯡ, ꯑꯗꯨꯁꯨ ꯃꯊꯧ ꯌꯥꯝꯅ ꯇꯥꯏꯌꯦꯕ꯫ ꯑꯗꯨ ꯊꯣꯛꯂꯛꯑꯣꯕ, ꯂꯩꯁꯥꯕꯤ ꯊꯣꯛꯂꯛꯑꯣꯕ꯫ ꯂꯩꯁꯥꯕꯤ ꯃꯃꯣꯝ ꯑꯃꯇꯪ ꯊꯣꯛꯂꯛꯑꯣꯕ꯫ ꯃꯕꯨꯡ ꯃꯧꯄ꯭ꯋꯥꯒꯤ ꯍꯨ ꯍꯥꯏꯕ ꯃꯇꯝꯗ ꯒꯥꯔꯤ ꯊꯧꯗꯣꯛꯑꯒ ꯆꯦꯟꯕ ꯉꯝꯒꯗꯕ, ꯍꯨ ꯍꯥꯏꯕ ꯃꯇꯝꯗ ꯆꯦꯟꯕ ꯉꯝꯒꯗꯕ ꯅꯨꯄꯤ ꯊꯣꯛꯂꯛꯑꯣꯕ꯫ ꯊꯣꯛꯂꯛꯑꯣꯕ, ꯑꯩ ꯉꯥꯏꯖꯔꯤꯒꯦꯕ, ꯑꯩ ꯑꯗꯨꯒꯤ ꯇꯨꯡ ꯏꯟꯖꯒꯦꯕ꯫ ꯑꯗꯣ ꯑꯩꯈꯣꯏꯁꯦ ꯑꯃꯨꯛ ꯏꯌꯥꯎꯗ ꯌꯥꯎꯋꯦꯅꯁꯨ ꯆꯩꯕꯤꯕ, ꯑꯃꯁꯨ ꯑꯃꯁꯨ ꯆꯩꯕꯤꯕ, ꯑꯗꯒꯤ ꯑꯗꯨꯝ ꯆꯩꯕꯤꯕ, ꯑꯗꯨꯗꯤ ꯑꯐꯥ ꯑꯄꯨꯟ ꯇꯧꯔꯒ PR ꯕꯣꯟ ꯇꯧꯔꯒ ꯑꯗꯨꯝ ꯑꯩꯉꯣꯟꯗ ꯄ꯭ꯔꯦꯁꯔ, ꯗꯤꯄ꯭ꯔꯦꯁꯟ ꯑꯗꯨꯝ ꯆꯠꯄ ꯑꯩꯒꯤ ꯄꯨꯟꯁꯤꯅꯦꯕ꯫ ꯑꯗꯣ ꯑꯩ ꯖꯦꯟꯗꯔ ꯃꯦꯜ ꯅꯠꯇꯕ, ꯐꯤꯃꯦꯜ ꯅꯠꯇꯕ, ꯇ꯭ꯔꯥꯟꯁ ꯑꯣꯏꯒꯦꯔꯥ, ꯑꯃ ꯑꯣꯏꯒꯦꯔꯥ, ꯑꯗꯒꯤꯗꯤ ꯋꯥꯠꯑꯦꯚꯔ ꯑꯦꯅꯤ ꯖꯦꯟꯗꯔ ꯑꯇꯣꯞꯄꯗꯁꯨ ꯑꯩꯕꯨ ꯅꯨꯡꯁꯤꯗꯕꯁꯨ ꯌꯥꯎꯋꯦꯕ, ꯈꯪꯉꯦꯕ, ꯅꯪꯗ ꯁꯤꯖꯈ꯭ꯔꯁꯨꯅꯦꯅ꯫ ꯑꯗꯨꯗꯒꯤ ꯃꯩꯇꯩ ꯏꯆꯤꯟ ꯏꯅꯥꯎꯗꯁꯨ ꯀꯩ ꯍꯥꯏꯅꯤ, ꯃꯤꯉꯝꯕꯤꯅꯤ, ꯇꯧꯉꯝꯕꯤꯅꯤ, ꯁꯤꯗ ꯁꯤꯖꯈ꯭ꯔꯁꯨꯅ ꯍꯥꯏꯕꯁꯨ ꯌꯥꯎꯕꯤꯌꯦꯕ꯫ ꯑꯦꯂꯥꯡꯕꯝ ꯁꯣꯃꯣꯔꯖꯤꯠ ꯃꯩꯇꯩꯅ ꯌꯦꯡꯅꯤꯡꯗꯦꯌꯦ꯫ ꯅꯊꯧ ꯂꯩꯇꯈꯩ ꯌꯦꯡꯂꯤ ꯀꯩꯒꯤꯅꯣ? ꯌꯦꯡꯅꯤꯡꯗ꯭ꯔꯒ ꯌꯦꯡꯂꯨꯅꯨ ꯅꯪ꯫ ꯌꯦꯡꯕꯤꯔꯨꯅꯣꯕꯀꯣ꯫ ꯑꯦꯂꯥꯡꯕꯝ ꯁꯣꯃꯣꯔꯖꯤꯠꯅꯗꯤ ꯅꯕꯨꯡ ꯅꯄ꯭ꯋꯥ ꯀꯩ ꯀꯥ ꯑꯩꯈꯣꯏ ꯏ ꯃꯁꯦꯟ ꯂꯥꯡꯒꯨꯞ ꯇꯧꯔ ꯇꯧꯔ ꯐꯥꯕꯁꯦ ꯅꯪꯗꯤ ꯍꯔꯥꯎꯔꯝꯒꯅꯤꯕ꯫ ꯉꯀ꯭ꯔꯥ ꯊꯣꯡꯕ ꯆꯥꯔꯣ, ꯁꯔꯦꯡ ꯊꯣꯡꯕ ꯆꯥꯔꯣꯕ꯫ ꯀꯨꯀꯤꯒꯤ ꯀꯣꯝꯕꯤꯡ ꯑꯣꯄꯔꯦꯁꯟ ꯇꯧꯕꯗꯅ ꯃꯈꯣꯏꯒꯤ ꯀꯔꯤ, ꯃꯣꯏꯒꯤ ꯌꯣꯇꯦꯛ ꯑꯃꯗꯣ ꯐꯥꯔꯅꯤꯀꯣ꯫ ꯑꯩꯈꯣꯏꯒꯤꯅ ꯀꯣꯝꯕꯤꯡ ꯑꯣꯄꯔꯦꯁꯟ ꯇꯧꯕꯗ ꯃꯌꯥꯝ ꯑꯃ ꯐꯥꯔꯅꯤ ꯀꯣ꯫ ꯑꯩ ꯋꯥ ꯍꯥꯏꯒꯦ, ꯑꯩꯈꯣꯏꯒꯤ ꯃꯩꯇꯩꯒꯤ ꯈꯨꯟ ꯉꯥꯛꯄ ꯏꯆꯤꯟ ꯏꯅꯥꯎ ꯑꯣꯏꯔꯣ, ꯈꯨꯟ ꯉꯥꯛꯄꯗꯁꯨ ꯑꯁꯣꯏꯕ ꯃꯌꯥꯝ ꯂꯩ, ꯑꯩꯈꯣꯏ ꯈꯪꯉꯦ꯫ ꯑꯁꯣꯏꯕ ꯑꯔꯥꯟꯕ ꯃꯌꯥꯝ ꯑꯃ ꯂꯩꯌꯦꯕ꯫ ꯑꯗꯨꯕꯨ ꯍꯧꯖꯤꯛꯇꯤ ꯀꯩꯅꯣ ꯇꯧꯔꯛꯏꯁꯦ, ꯑꯁꯣꯏꯕ ꯑꯔꯥꯟꯕ ꯈꯔꯒꯤꯗꯃꯛꯇ ꯂꯥꯟꯖꯗꯕ ꯀꯌꯥ ꯑꯃꯕꯨ ꯆꯥꯟꯁ ꯂꯧꯔꯒ ꯐꯥꯅꯕ ꯇꯧꯔꯛꯏ ꯍꯥꯏꯕꯁꯤꯗꯤ ꯑꯦꯂꯥꯡꯕꯝ ꯁꯣꯃꯣꯔꯖꯤꯠ ꯃꯩꯇꯩ ꯅꯪ ꯈꯪꯗ꯭ꯔ ꯃꯥꯜꯂꯦ꯫ ꯈꯪꯉꯕ? ꯅꯄꯨꯟꯁꯤꯗꯣ ꯈꯪꯉꯕ? ꯅꯪ ꯅꯨꯡꯉꯥꯏꯕ ꯃꯌꯥꯝꯒꯤ ꯃꯃꯥꯡ ꯃꯌꯥꯝꯒꯤ ꯄꯤꯒꯤꯅꯦ, ꯄꯥꯞꯅꯦ ꯅꯪꯅꯦ, ꯁꯣꯃꯣꯔꯖꯤꯠ ꯑꯦꯂꯥꯡꯕꯝ ꯅꯪ ꯄꯨꯕ ꯑꯣꯏꯌꯣ꯫ ꯑꯩꯅ ꯁꯥꯞ ꯇꯧꯔꯤ꯫ ꯍꯧꯖꯤꯛꯁꯦ ꯏꯕꯨꯡ ꯏꯄ꯭ꯋꯥ ꯑꯃꯅꯤꯅ ꯁꯣꯏꯈꯤꯕꯒꯤ, ꯑꯩꯈꯣꯏꯒꯤ ꯃꯩꯇꯩꯒꯤ ꯏꯕꯨꯡ ꯏꯄ꯭ꯋꯥ ꯈꯔꯅ ꯁꯣꯏꯕꯒꯤꯗꯃꯛꯇ ꯁꯣꯏꯗꯕ ꯏꯕꯨꯡ ꯏꯄ꯭ꯋꯥ ꯀꯌꯥ ꯑꯃ ꯂꯥꯡꯒꯨꯞ ꯇꯧꯔ ꯇꯧꯔꯒ ꯐꯥꯗꯣꯏꯅꯦ ꯍꯥꯏꯕꯁꯦ ꯈꯪꯗ꯭ꯔꯦꯕ ꯄ꯭ꯔꯖꯥꯁꯦ꯫ ꯑꯗꯨꯅ ꯇꯥꯛꯄꯗꯤ ꯅꯈꯣꯏ ꯍꯧꯖꯤꯛ ꯀꯃꯦꯟꯗꯁꯨ ꯍꯥꯏꯔꯤꯁꯤꯅꯦꯕ, "ꯅꯊꯧ ꯇꯧ, ꯑꯇꯇꯥꯏ ꯇꯥꯅꯤ"꯫ ꯑꯗꯨꯗꯤ ꯑꯩꯗꯤ ꯍꯥꯏꯔꯒꯦꯕ, ꯑꯔꯥꯝꯕꯥꯏ ꯇꯦꯡꯒꯣꯜ ꯏꯕꯨꯡ ꯏꯄ꯭ꯋꯥ ꯅꯈꯣꯏꯁꯨ ꯌꯨꯝꯗ ꯂꯣꯏꯅ ꯂꯩꯕꯤꯔꯣ, ꯃꯩꯇꯩ ꯏꯆꯤꯟ ꯏꯅꯥꯎ ꯅꯣꯏꯁꯨ ꯌꯨꯝꯗ ꯂꯣꯏꯅꯃꯛ ꯂꯩꯕꯤꯔꯣꯕ, ꯁ꯭ꯇꯦꯠ ꯐꯣꯔꯁꯅ ꯂꯣꯏꯅ ꯉꯥꯛꯍꯜꯂꯣꯕ꯫ ꯌꯦꯡꯉꯁꯦꯕ, ꯌꯦꯡꯉꯁꯦꯕ꯫ ꯁ꯭ꯇꯦꯠ ꯐꯣꯔꯁꯇ ꯂꯣꯏ ꯉꯥꯛꯍꯜꯂꯁꯦꯕ꯫ ꯄꯨꯈꯥꯎ ꯁꯥꯟꯇꯤꯄꯨꯔꯒꯤ ꯃꯇꯣꯟꯗꯁꯨ ꯏꯆꯤꯟ ꯏꯅꯥꯎ ꯏꯕꯨꯡ ꯏꯄ꯭ꯋꯥ ꯑꯔꯥꯝꯕꯥꯏ ꯇꯦꯡꯒꯣꯜ ꯂꯩꯕꯗꯨꯁꯨ ꯅꯣꯏꯁꯨ ꯀꯨꯝꯊꯔꯛꯑꯣꯕ꯫ ꯌꯦꯡꯉꯁꯦꯕ꯫ ꯑꯗꯨꯒ ꯈꯪꯒꯗꯕꯅꯦꯕ ꯄ꯭ꯔꯖꯥ ꯃꯌꯥꯝꯁꯦ꯫ ꯏꯕꯨꯡ ꯏꯄ꯭ꯋꯥ ꯑꯩꯁꯦ ꯈꯪꯉꯕ, ꯗꯤ ꯀꯧꯕ ꯒ꯭ꯔꯨꯞ ꯐꯦꯃꯤꯂꯤ ꯑꯃꯗ ꯌꯥꯎꯔꯦꯕ꯫ ꯗꯤ ꯀꯧꯕ ꯒ꯭ꯔꯨꯞ ꯑꯃꯗ, ꯈꯨꯗꯝ ꯑꯣꯏꯅ ꯑꯗꯨꯝ ꯑꯔꯥꯝꯕꯥꯏ ꯇꯦꯡꯒꯣꯜ ꯍꯥꯏꯔꯒꯦꯅꯦ꯫ ꯑꯔꯥꯝꯕꯥꯏ ꯇꯦꯡꯒꯣꯜꯒꯤ ꯌꯨꯅꯤꯠ ꯑꯃꯅ, ꯏꯕꯨꯡ ꯑꯃꯅ ꯑꯁꯣꯏꯕ ꯇꯧꯈ꯭ꯔꯦꯕ꯫ ꯑꯗꯨꯗ ꯆꯦꯟꯊꯗꯣꯏꯁꯦ ꯀꯩꯅꯣ? ꯑꯣꯜ the Arambai ꯇꯦꯡꯒꯣꯜꯁꯦ ꯕ꯭ꯂꯦꯝ ꯇꯧꯗꯣꯏꯅꯦ, ꯗꯤꯐꯦꯃꯦꯁꯟ ꯇꯧꯗꯣꯏꯅꯦ꯫ ꯆꯨꯝꯃꯤ ꯆꯨꯝꯗꯦ ꯍꯥꯏꯔꯣꯅꯦ ꯃꯌꯥꯝ꯫ ꯆꯨꯝꯃꯤ ꯆꯨꯝꯗꯦ ꯍꯥꯏꯔꯣꯕ꯫ ꯑꯔꯥꯝꯕꯥꯏ ꯇꯦꯡꯒꯣꯜꯒꯤ ꯌꯨꯅꯤꯠ ꯑꯃꯅ, ꯃꯕꯨꯡ ꯑꯃꯅ, ꯃꯄ꯭ꯋꯥ ꯑꯃꯅ, ꯃꯤ ꯑꯃꯈꯛꯇꯅ ꯑꯁꯣꯏꯕ ꯇꯧꯔꯦꯕ꯫ ꯁꯣꯏꯈ꯭ꯔꯦꯕ ꯃꯥꯗꯣ꯫ ꯆꯦꯟꯊꯕꯗꯤ ꯀꯩꯅꯣ? ꯃꯌꯥꯝ ꯄꯨꯝꯅ ꯆꯤꯡꯊꯗꯣꯏꯁꯦ ꯑꯔꯥꯝꯕꯥꯏ, ꯍꯣꯜ ꯗꯤ ꯑꯔꯥꯝꯕꯥꯏ ꯇꯦꯡꯒꯣꯜ꯫ ꯍꯦꯛ ꯗꯥ ꯀꯣꯔꯧꯉꯥꯟꯕꯗꯒꯤ ꯑꯗꯨꯝ ꯆꯩꯕ ꯍꯧꯔꯅꯤꯕ꯫ ꯌꯨꯅꯤꯠ ꯑꯃꯅ, ꯌꯨꯅꯤꯠ ꯑꯃꯒꯤ ꯅꯨꯄꯥ ꯑꯃꯅ, ꯏꯕꯨꯡ ꯑꯃꯅ ꯁꯣꯏꯔꯛꯄ ꯃꯇꯝꯗꯅꯦ, ꯂꯩꯔꯤꯕ ꯃꯅꯤꯄꯨꯔ ꯄꯨꯝꯅꯃꯛꯅꯅꯦ, ꯗꯥ ꯀꯣꯔꯧꯉꯥꯟꯕ ꯆꯩꯔꯛꯑꯅꯤ, ꯌꯨꯅꯤꯠ ꯈꯨꯗꯤꯡꯒꯤ ꯀꯃꯥꯟꯗꯔ ꯂꯣꯏꯅꯃꯛ ꯆꯩꯔꯛꯑꯅꯤ, ꯌꯨꯅꯤꯠ ꯈꯨꯗꯤꯡꯃꯛꯀꯤ ꯂꯣꯏꯅꯃꯛ ꯑꯔꯥꯝꯕꯥꯏꯁꯦ ꯂꯣꯏꯅꯃꯛ ꯆꯦꯟꯊꯅꯤꯕ꯫ ꯆꯦꯟꯊꯅꯤ, ꯆꯨꯝꯃꯤ ꯆꯨꯝꯗꯦ ꯍꯥꯏꯔꯛꯎꯅꯦ꯫ ꯑꯗꯨꯃꯥꯏꯅ ꯑꯩꯈꯣꯏꯒꯤ ꯏꯕꯨꯡ ꯏꯄ꯭ꯋꯥ ꯑꯃꯅ ꯁꯣꯏꯈꯤꯕꯗꯤꯀꯣ, ꯑꯀꯟꯕ ꯆꯩꯔꯥꯛ ꯄꯤꯒꯅꯤ, ꯑꯀꯟꯕ ꯈꯨꯠꯂꯥꯏ ꯐꯥꯒꯠꯀꯅꯤ, ꯂꯩꯔꯤꯕ ꯇꯤꯝ ꯈꯨꯗꯤꯡꯃꯛ ꯂꯣꯏꯅꯃꯛ ꯐꯥꯅꯕꯒꯤꯗꯃꯛꯇ ꯅꯣꯇꯤꯁ ꯊꯣꯛꯀꯅꯤꯕ꯫ ꯆꯨꯝꯃꯤ ꯆꯨꯝꯗꯦ? ꯆꯨꯝꯃꯤ ꯆꯨꯝꯗꯦ ꯑꯝꯇ ꯍꯥꯏꯕꯤꯔꯛꯎꯅꯦ ꯃꯌꯥꯝ꯫ ꯆꯨꯝꯃꯤꯀꯣ? ꯑꯗꯣ ꯐꯔꯦꯕ, ꯅꯈꯣꯏꯅ ꯍꯥꯏꯔꯦꯕ ꯍꯧꯖꯤꯛ ꯀꯃꯦꯟꯗꯁꯨ, ꯊꯧ ꯂꯩꯇꯕ ꯃꯌꯥꯝꯅ ꯈꯨꯟ ꯉꯥꯛꯆꯕꯅꯤ, ꯑꯣꯔ ꯀꯩꯅꯣ ꯇꯧꯕꯅꯤ, ꯐꯔꯦꯕ꯫ ꯏꯕꯨꯡ ꯏꯄ꯭ꯋꯥ ꯃꯌꯥꯝ, ꯅꯣꯏ ꯉꯥꯛꯑꯅꯣ, ꯅꯣꯏ ꯌꯨꯝꯗ ꯂꯣꯏ ꯂꯥꯛꯑꯣ꯫ ꯁ꯭ꯇꯦꯠꯅ ꯁꯔꯀꯥꯔꯅ ꯉꯥꯛꯍꯜꯂꯣꯕ, ꯌꯦꯡꯉꯁꯦꯕ, ꯀꯨꯝꯍꯩꯗꯣ ꯌꯦꯡꯁꯦꯕ, ꯀꯨꯝꯍꯩ ꯌꯦꯡꯁꯦꯕ꯫ ꯈꯪꯉꯕ? ꯑꯩꯈꯣꯏ ꯁꯤ ꯇꯧꯋꯦꯕ, ꯑꯩꯈꯣꯏ ꯃꯩꯇꯩꯒꯤ ꯑꯃ ꯇꯧꯋꯦꯕ, ꯃꯩꯇꯩꯒꯤ ꯑꯃ ꯇꯧꯋꯦꯕ꯫ ꯀꯨꯀꯤꯒꯤ ꯑꯣꯄꯔꯦꯁꯟ ꯇꯧꯕ ꯃꯇꯝꯗ ꯌꯣꯠꯇꯦꯛ ꯑꯃ ꯐꯥꯔꯅꯤ꯫ ꯑꯩꯈꯣꯏꯒꯤꯗꯤ ꯂꯣꯏꯅꯃꯛꯅꯦꯕ꯫ ꯑꯔꯥꯝꯕꯥꯏ ꯇꯦꯡꯒꯣꯜꯒꯤ ꯏꯕꯨꯡ ꯏꯄ꯭ꯋꯥ ꯑꯃꯅ ꯃꯥꯒꯤ ꯃꯦꯆ꯭ꯌꯣꯔ ꯑꯣꯏꯗꯕ ꯋꯥꯈꯜ ꯅꯠꯇ꯭ꯔꯒ ꯏꯃꯣꯁꯟꯅ ꯆꯠꯊꯕꯅꯅꯤ ꯈꯪꯗꯦ, ꯅꯠꯇ꯭ꯔꯒ ꯃꯥꯗꯣ ꯈꯤꯇꯪ ꯋꯥꯈꯜ ꯊꯦꯜꯍꯧꯕꯅ ꯃꯔꯝ ꯑꯣꯏꯔꯒ ꯑꯩꯈꯣꯏꯒꯤ ꯑꯁꯣꯛꯄ ꯑꯄꯟꯕ ꯄ꯭ꯔꯖꯥꯗ ꯀꯥꯏꯒꯗꯕ, ꯃꯤꯑꯣꯏ ꯑꯃꯗ ꯀꯥꯏꯒꯗꯕ ꯇꯧꯔꯦꯕ꯫ ꯑꯗꯣ ꯍꯣꯜ ꯗꯤ ꯑꯔꯥꯝꯕꯥꯏ ꯇꯦꯡꯒꯣꯜꯁꯦ ꯉꯥꯡꯕ ꯍꯧꯔꯅꯤꯕ꯫ ꯃꯥꯒꯤ ꯅꯨꯡꯉꯥꯏꯅꯈꯤꯗꯕ ꯑꯃ ꯑꯃ ꯇꯧꯈꯤꯕ ꯃꯔꯥꯜ ꯂꯩꯖꯗꯕ ꯌꯨꯅꯤꯠ ꯈꯔꯒꯤ ꯀꯃꯥꯟꯗꯁꯨꯅꯦ ꯂꯣꯏꯅ ꯆꯦꯟꯊꯔꯅꯤꯕ, ꯂꯣꯏꯅ꯫ ꯑꯗꯨꯗꯤ ꯗꯥ ꯀꯣꯔꯧꯉꯥꯟꯕ, ꯂꯨꯆꯤꯡ ꯄꯨꯔꯦꯟ ꯑꯗꯨ ꯑꯣꯏꯔꯒ ꯑꯗꯥ ꯑꯣꯏꯔꯒ ꯃꯉꯣꯟꯗ ꯂꯣꯏꯅꯃꯛ ꯇꯥꯏꯅꯕꯤꯔꯅꯤꯕ꯫ ꯌꯥꯅꯤ, ꯆꯨꯝꯃꯤ ꯆꯨꯝꯗꯦ? ꯁꯤꯒꯨꯝꯅ ꯑꯩꯈꯣꯏꯒꯤ ꯏꯕꯨꯡ ꯏꯄ꯭ꯋꯥ ꯀꯌꯥ ꯑꯃ ꯏꯃꯦꯆ꯭ꯌꯣꯔ ꯑꯣꯏ, ꯍꯥꯏꯕꯗꯤ ꯋꯥꯈꯜ ꯈꯤꯇꯪ ꯊꯦꯟꯕ, ꯏꯃꯣꯁꯟꯅ ꯂꯥꯍꯠꯈꯤꯗ꯫ ꯑꯩꯈꯣꯏꯗꯤ ꯏꯃꯣꯁꯟ, ꯏꯕꯨꯡ ꯏꯄ꯭ꯋꯥ ꯃꯌꯥꯝꯁꯦ ꯑꯩ ꯑꯣꯏꯔꯁꯨꯅꯤ ꯀꯩꯅꯣ, ꯃꯐꯝꯗꯨꯗ ꯁꯥꯟꯇꯤꯄꯨ ꯄꯨꯈꯥꯎꯒꯤ ꯅꯣꯏ ꯃꯇꯣꯟꯗꯨꯗ ꯆꯠꯂꯒ ꯌꯦꯡꯉꯨꯆꯣꯕ꯫ ꯏꯊꯪ ꯃꯣꯏꯔꯥꯡ ꯄꯨꯔꯦꯟꯗ ꯌꯦꯡꯉꯣ, ꯐꯧ ꯆꯈꯥꯏ ꯀꯥꯏꯗꯣ ꯌꯦꯡꯉꯣꯕ꯫ ꯑꯩ ꯉꯝꯃꯣꯏꯕ, ꯑꯩ ꯁꯨꯡꯉꯝ ꯉꯝꯃꯣꯏꯕ, ꯑꯩ ꯁꯨꯡꯉꯝ ꯉꯝꯃꯣꯏꯕ꯫ ꯃꯌꯨꯝ ꯊꯥꯗꯣꯛꯑꯅꯤ, ꯂꯩꯔꯅꯤ, ꯆꯥꯕ, ꯍꯧꯖꯤꯛ ꯆꯥꯕ ꯆꯥꯗꯕ ꯌꯥꯝ ꯇꯣꯟꯅ ꯆꯥꯔꯅꯤ, ꯃꯤꯅ ꯄꯤꯔꯛꯄꯗꯨꯅ ꯆꯥꯔꯅꯤ, ꯀꯦꯔꯤꯌꯔ ꯃꯥꯡꯉꯅꯤ, ꯔꯤꯂꯦꯁꯟꯁꯤꯞ ꯃꯥꯡꯉꯅꯤ, ꯊꯤꯅꯁꯨ ꯉꯥꯡꯕꯤꯔꯅꯤ, ꯃꯤꯔꯦꯝꯁꯨ ꯇꯥꯔꯅꯤ꯫ ꯑꯗꯨꯝ ꯂꯩꯕ ꯑꯩ ꯁꯨꯡꯉꯝ ꯉꯝꯃꯣꯏꯕ, ꯑꯩ ꯁꯨꯡꯉꯝ ꯉꯝꯃꯣꯏꯕ ꯃꯈꯣꯏꯒꯤ ꯁꯦꯀ꯭ꯔꯤꯐꯥꯏꯁꯁꯦ꯫ ꯍꯥꯏꯔꯤꯕ ꯑꯥꯔ ꯀꯦ ꯏꯆꯟꯊꯣꯏꯕꯤ ꯑꯩ ꯉꯝꯃꯣꯏꯕ꯫ ꯅꯣꯏ ꯉꯝꯒꯗ꯭ꯔꯕ? ꯑꯗꯣ ꯃꯈꯣꯏꯗꯣ ꯐꯅ ꯃꯤꯔꯦꯝ ꯑꯣꯏꯒꯦꯔꯥ, ꯂꯥꯏꯔꯕ ꯑꯣꯏꯒꯦꯔꯥ, ꯑꯣꯏꯅꯤꯡꯕ ꯑꯣꯏꯁꯅꯣꯕ꯫ ꯃꯣꯏ ꯅꯣꯏꯅ ꯂꯝꯖꯥ ꯁꯅꯥ ꯃꯆꯥꯅꯤ, ꯑꯗꯨꯅꯤ ꯑꯗꯥꯅꯤ, ꯃꯊꯣꯡ ꯃꯔꯝ ꯈꯪꯗꯕ ꯏꯃꯨꯡꯅꯤ, ꯑꯗꯨꯅꯤ ꯑꯗꯥꯅꯦꯅ ꯉꯝꯅꯤꯡ ꯉꯥꯡꯅꯤꯡꯕ ꯉꯥꯡꯉꯣꯕ, ꯀꯩꯁꯨ ꯀꯥꯏꯗ꯭ꯔꯦꯕ꯫ ꯃꯈꯣꯏ ꯅꯣꯡꯃꯗ ꯅꯣꯡꯃꯗꯤ ꯅꯣꯏ ꯆꯠꯂꯨꯆꯣꯕ꯫ ꯗ꯭ꯌꯨꯇꯤ ꯍꯥꯏꯕꯁꯦ ꯑꯗꯨꯝ ꯔꯥꯎꯟ ꯆꯠꯂꯝꯅꯤꯕ꯫ ꯁꯉꯥꯏꯊꯦꯜ ꯃꯈꯣꯟ ꯊꯣꯛꯇ꯭ꯔꯒꯁꯨ ꯑꯉꯥꯡꯁꯤꯡꯗꯣ ꯗ꯭ꯌꯨꯇꯤ ꯔꯥꯎꯟ ꯆꯠꯀꯅꯤꯕ꯫ ꯃꯣꯏ ꯗ꯭ꯌꯨꯇꯤ ꯑꯗꯨꯝ ꯔꯥꯎꯟ, ꯑꯌꯨꯛ ꯅꯨꯡꯊꯤꯟ ꯅꯨꯡꯗꯥꯡꯁꯦ ꯗ꯭ꯌꯨꯇꯤ ꯔꯥꯎꯟ ꯇꯥꯅꯤ ꯍꯥꯏꯕꯁꯦ ꯅꯣꯏ ꯃꯇꯝ ꯆꯨꯞꯄꯗ ꯀꯥꯎꯒꯅꯣꯕ꯫ ꯅꯣꯏ ꯍꯥꯏꯅꯤꯡꯕ ꯍꯥꯏꯔꯣꯕ, ꯌꯥꯔꯦꯕ꯫ ꯑꯗꯨꯕꯨ ꯃꯌꯥꯝꯒꯤ ꯃꯔꯛꯇ ꯑꯁꯣꯏꯕ ꯑꯐꯠꯇꯕꯗꯤ ꯌꯥꯎꯒꯅꯤꯕ꯫ ꯑꯗꯨꯕꯨ ꯑꯩꯅ ꯍꯥꯏꯅꯤꯡꯉꯤꯅ ꯃꯅꯤꯄꯨꯔ ꯁꯔꯀꯥꯔꯁꯨꯀꯣ, ꯅꯈꯣꯏꯅ ꯑꯩꯈꯣꯏꯒꯤ ꯏꯆꯤꯟ ꯏꯅꯥꯎ ꯑꯣꯏꯔꯣ, ꯈꯨꯟ ꯉꯥꯛꯄꯒꯤ ꯑꯁꯣꯏꯕ ꯑꯔꯥꯟꯕꯗꯤ ꯅꯣꯏ ꯍꯟ ꯇꯧꯕ ꯍꯩꯌꯦꯕ, ꯂꯣ ꯑꯦꯄ꯭ꯂꯥꯏ ꯇꯧꯕꯗꯤ ꯍꯩꯌꯦꯕ, ꯂꯣꯏ ꯍꯩꯌꯦꯕ, ꯅꯈꯣꯏ ꯂꯣꯏꯅꯃꯛ ꯍꯩꯌꯦꯕ, ꯑꯀꯟꯕ ꯂꯣꯏꯅꯃꯛ ꯉꯝꯒꯅꯤꯕ ꯀꯣ꯫ ꯅꯈꯣꯏꯅ, ꯑꯩꯈꯣꯏ ꯁ꯭ꯇꯦꯠꯅ ꯍꯥꯏꯔꯤꯁꯦ ꯑꯩꯈꯣꯏ ꯃꯩꯇꯩꯗꯤ ꯐꯁꯦ ꯍꯥꯏꯕꯅꯦꯕ꯫ ꯑꯩꯈꯣꯏ ꯃꯩꯇꯩꯗꯤ ꯐꯁꯤ, ꯈꯨꯟ ꯉꯥꯛꯑꯒꯁꯨ ꯁꯦꯡꯅ ꯉꯥꯛꯁꯤ꯫ ꯃꯤꯉꯣꯟꯗ ꯑꯩ ꯁꯨꯝ ꯖꯁ ꯊꯤꯑꯣꯔꯤꯇꯤꯀꯦꯜꯂꯤ ꯅꯣꯏ ꯌꯥꯝ ꯐꯩꯌꯦꯕ꯫ Then what about your state, ꯅꯣꯏ ꯒꯚꯔꯟꯃꯦꯟꯠꯀꯤ ꯅꯈꯣꯏꯒꯤ ꯑꯣꯏꯕ ꯄ꯭ꯔꯗꯛꯇꯤꯚꯤꯇꯤ, ꯅꯈꯣꯏꯒꯤ ꯀ꯭ꯔꯤꯌꯦꯇꯤꯚꯤꯇꯤ, ꯅꯈꯣꯏꯒꯤ ꯑꯣꯏꯕ ꯂꯣꯖꯤꯛ, ꯂꯥꯏꯛ ꯑꯦꯚ꯭ꯔꯤꯊꯤꯡ ꯀꯗꯥꯏꯅꯣꯕ? ꯍꯥꯎ ꯐꯥꯔ ꯑꯩꯈꯣꯏ ꯄ꯭ꯔꯖꯥꯗ ꯅꯣꯏꯅ, ꯑꯩꯈꯣꯏꯅ ꯊꯥꯖꯒꯗꯕꯁꯦ ꯀꯗꯥꯏꯅꯣꯕ? ꯑꯩ ꯑꯗꯨ ꯍꯪꯉꯒꯦꯕ ꯅꯈꯣꯏꯗ꯫ ꯌꯦꯁ, ꯑꯩꯈꯣꯏꯒꯤ ꯏꯆꯤꯟ ꯏꯅꯥꯎ ꯂꯥꯜꯂꯝꯕ ꯌꯥꯏ, ꯁꯣꯏꯔꯝꯕ ꯌꯥꯏ, ꯑꯩꯈꯣꯏꯒꯤ ꯕꯣꯝ ꯊꯝꯖꯤꯜꯂꯝꯕ, ꯕꯣꯝ ꯂꯪꯖꯜꯂꯝꯕ, ꯋꯥꯠꯑꯦꯚꯔ, ꯂꯣꯏꯅꯃꯛ ꯑꯩꯈꯣꯏꯒꯤ ꯂꯣꯏꯅꯃꯛ ꯑꯁꯣꯏꯕ ꯂꯩꯌꯦꯕ ꯑꯩꯈꯣꯏꯒꯤꯁꯨ, ꯑꯩꯈꯣꯏ ꯌꯥꯏꯌꯦꯕ꯫ ꯅꯈꯣꯏꯅ ꯉꯁꯤ ꯑꯩꯈꯣꯏ ꯈꯨꯟ ꯉꯥꯛꯄ ꯑꯣꯔ ꯅꯣꯏ 100 100 ꯐꯥꯁꯅꯨꯕ, ꯀꯩꯁꯨ ꯀꯥꯏꯗꯦꯕ, 100 100 ꯊꯣꯛꯂꯛꯀꯅꯤꯕ, 100 100 ꯐꯥꯎ, 100 100 ꯊꯣꯛꯂꯛꯀꯅꯤꯕ, ꯀꯩꯁꯨ ꯀꯥꯏꯗꯦꯕ, ꯑꯩꯈꯣꯏ ꯌꯥꯏꯌꯦꯕ꯫ ꯃꯤꯉꯣꯟꯗ ꯀꯤꯍꯟꯕ, ꯃꯤꯉꯣꯟꯗ ꯀꯤꯍꯟ ꯈꯪꯍꯟꯕ ꯇꯧꯕ, ꯃꯤꯉꯣꯟꯗ ꯅꯣꯡꯃꯩ ꯀꯥꯞꯄ, ꯃꯤꯉꯣꯟꯗ ꯑꯗꯨ ꯇꯧꯕ, ꯐꯠꯇꯕ ꯀꯜꯄ꯭ꯔꯤꯠ ꯂꯣꯏꯅꯃꯛ ꯐꯥꯎꯑꯣꯕ, ꯂꯣꯏꯅ ꯐꯥꯎꯑꯣꯕ, ꯑꯩꯈꯣꯏ ꯌꯥꯔꯦꯕ, ꯑꯩꯈꯣꯏ ꯄ꯭ꯔꯖꯥ ꯑꯩꯈꯣꯏ ꯌꯥꯔꯦꯕ꯫ 100 100 ꯐꯥꯔꯁꯨ 100 100 ꯊꯣꯛꯂꯛꯀꯅꯤꯕ꯫ ꯁꯣꯝ ꯅꯥꯀꯟꯒꯤ ꯀꯨꯀꯤꯒꯤꯗꯤ ꯀꯩꯅꯣꯕ? ꯀꯨꯀꯤꯒꯤꯗꯤ ꯁ꯭ꯇꯦꯠ ꯒꯚꯔꯟꯃꯦꯟꯠ ꯅꯈꯣꯏꯒꯤ ꯂꯝꯕꯤ ꯀꯛꯂꯛꯏꯅꯦꯕ, ꯅꯈꯣꯏꯒꯤ ꯂꯝꯕꯤ, ꯅꯈꯣꯏꯒꯤ ꯔꯣꯗ ꯏꯂꯤꯒꯦꯜ ꯑꯦꯛꯇꯤꯚꯤꯇꯤꯁ ꯂꯥꯛꯏꯅꯦꯕ, ꯅꯈꯣꯏꯒꯤ ꯔꯣꯗꯁꯤ ꯏꯂꯤꯒꯦꯜ ꯀꯟꯁꯇ꯭ꯔꯛꯁꯟ ꯂꯥꯛꯏꯅꯦꯕ, ꯅꯈꯣꯏꯒꯤ ꯔꯣꯗ, ꯅꯈꯣꯏꯒꯤ ꯂꯝꯕꯤ, ꯅꯈꯣꯏꯒꯤ ꯔꯤꯁꯣꯔꯁ, ꯁ꯭ꯇꯦꯠ ꯒꯚꯔꯟꯃꯦꯟꯠꯀꯤ ꯔꯤꯁꯣꯔꯁ, ꯁ꯭ꯇꯦꯠ ꯒꯚꯔꯟꯃꯦꯟꯠꯀꯤ ꯐꯣꯔꯦꯁ, ꯁ꯭ꯇꯦꯠ ꯒꯚꯔꯟꯃꯦꯟꯠꯀꯤ ꯂꯦꯟ ꯑꯦꯔꯤꯌꯥ, ꯁ꯭ꯇꯦꯠ ꯒꯚꯔꯟꯃꯦꯟꯠꯀꯤ ꯑꯣꯏꯕ ꯈꯥꯁ ꯂꯦꯟ ꯀꯌꯥꯁꯦ ꯀꯨꯀꯤꯒꯤꯗꯤ ꯀꯩꯇꯧꯏ? ꯂꯥꯜꯕꯣꯏ ꯍꯥꯏꯕ ꯃꯀꯣꯛ ꯆꯤꯡꯉꯒ ꯃꯥꯅ ꯏꯂꯤꯒꯦꯜ ꯑꯦꯛꯇꯤꯚꯤꯇꯤꯁ ꯃꯌꯥꯝ ꯑꯃ ꯇꯧꯔꯒ ꯀꯟꯁꯇ꯭ꯔꯛꯁꯟ ꯇꯧꯔꯛꯏꯅꯦꯕ꯫ ꯋꯤꯗꯥꯎꯠ ꯑꯦꯅꯤ ꯀꯩꯗꯧꯕ ꯄꯔꯃꯤꯠ, ꯄꯔꯃꯤꯠ ꯑꯃꯠꯇ ꯌꯥꯎꯗꯅ ꯀꯨꯀꯤ ꯇꯦꯔꯣꯔꯤꯁꯅꯗꯤ ꯑꯩꯈꯣꯏꯒꯤ ꯁ꯭ꯇꯦꯠ ꯒꯚꯔꯟꯃꯦꯟꯠꯀꯤ, ꯅꯈꯣꯏꯒꯤ ꯁ꯭ꯇꯦꯠ ꯒꯚꯔꯟꯃꯦꯟꯠꯀꯤ ꯄꯣꯠꯁꯦ ꯃꯣꯏꯅ ꯌꯨꯁ ꯇꯧꯔꯛꯏꯅꯦꯕ꯫ ꯌꯦꯁ, ꯁꯤ ꯌꯥꯝ ꯗꯦꯟꯖꯔꯅꯦꯕ꯫ ꯃꯤ ꯍꯥꯠꯄ ꯇꯨꯞꯄ ꯇꯣꯛꯈꯣꯕ, ꯅꯣꯡꯃꯩ ꯀꯥꯞꯄꯛꯄ, ꯃꯩ ꯊꯥꯔꯛꯄ ꯇꯣꯛꯈꯤꯁꯤꯕ꯫ ꯁ꯭ꯇꯦꯠ ꯒꯚꯔꯟꯃꯦꯟꯠꯀꯤ ꯂꯦꯟ ꯑꯃꯕꯨ, ꯁ꯭ꯇꯦꯠ ꯒꯚꯔꯟꯃꯦꯟꯠꯀꯤ ꯈꯥꯁ ꯂꯦꯟ ꯈꯨꯗꯤꯡꯃꯛꯄꯨ, ꯁ꯭ꯇꯦꯠ ꯒꯚꯔꯟꯃꯦꯟꯠꯀꯤ ꯑꯣꯏꯕ ꯔꯤꯁꯣꯔꯁ ꯈꯨꯗꯤꯡꯃꯛ ꯑꯃꯕꯨ, ꯂꯦꯟ ꯔꯤꯁꯣꯔꯁ ꯈꯨꯗꯤꯡꯃꯛꯄꯨ ꯏꯂꯤꯒꯦꯜ ꯑꯦꯛꯇꯤꯚꯤꯇꯤꯁ ꯇꯧꯗꯨꯅ, ꯀꯟꯁꯇ꯭ꯔꯛꯁꯟ ꯇꯧꯔꯛꯇꯨꯅ, ꯕꯥꯎꯟꯗꯔꯤ ꯑꯣꯀꯨꯄꯥꯏ ꯇꯧꯔꯛꯄ ꯑꯃꯗꯤ ꯃꯈꯣꯏꯒꯤ ꯑꯣꯏꯕ ꯇꯣꯉꯥꯟꯕ ꯅꯦꯝ ꯊꯣꯛꯂꯛꯄ, ꯃꯈꯣꯏꯒꯤ ꯑꯣꯏꯕ ꯇꯣꯉꯥꯟꯕ, ꯃꯈꯣꯏꯒꯤ ꯑꯣꯏꯕ ꯃꯦꯞ ꯑꯃ ꯁꯦꯝꯂꯛꯄ, ꯃꯈꯣꯏꯒꯤ ꯑꯣꯏꯕ ꯀꯨꯀꯤ ꯇꯦꯔꯣꯔꯤꯁꯀꯤ ꯀꯃꯥꯟꯗꯔꯒꯤ ꯑꯣꯏꯕ ꯃꯃꯤꯡ ꯑꯃ ꯊꯣꯛꯂꯛꯄ ꯍꯥꯏꯕꯁꯦ, ꯃꯁꯤꯒꯤ ꯀ꯭ꯔꯥꯏꯝꯁꯤꯗꯤ ꯆꯥꯎꯗꯕ꯭ꯔꯕ? ꯃꯁꯤꯒꯤ ꯀ꯭ꯔꯥꯏꯝꯁꯤꯗꯤ ꯆꯥꯎꯗꯕ꯭ꯔꯕ ꯃꯅꯤꯄꯨꯔꯒꯤ ꯁꯔꯀꯥꯔ? ꯑꯩꯈꯣꯏꯒꯤ ꯏꯆꯤꯟ ꯏꯅꯥꯎ ꯐꯔꯦꯕ, ꯂꯥꯜꯂꯦꯕ꯫ ꯑꯩꯈꯣꯏ ꯏꯆꯤꯟ ꯏꯅꯥꯎꯁꯦ ꯏꯂꯤꯒꯦꯜ ꯑꯦꯛꯇꯤꯚꯤꯇꯤꯁ ꯉꯥꯛꯇꯅꯦ ꯍꯥꯏꯕ ꯑꯩꯈꯣꯏ ꯌꯥꯔꯒꯦꯕ꯫ ꯑꯦꯅꯤ ꯅꯈꯣꯏ ꯈꯨꯟ ꯉꯥꯛꯄꯁꯦ ꯏꯂꯤꯒꯦꯜ ꯑꯦꯛꯇꯤꯚꯤꯇꯤꯁꯅꯦ ꯍꯥꯏꯕ ꯌꯥꯔꯦꯕ꯫ ꯑꯩꯈꯣꯏ ꯂꯣꯏꯅꯃꯛ ꯌꯥꯏꯌꯦꯕ꯫ ꯅꯈꯣꯏ ꯂꯣꯏꯅ ꯐꯥꯎꯑꯣꯕ, ꯀꯩꯁꯨ ꯀꯥꯏꯗꯦꯕ꯫ What about the Kuki terrorist? ꯃꯟꯇ꯭ꯔꯤ MLA ꯑꯃꯕꯨ, ꯀꯨꯀꯤꯒꯤ MLA ꯃꯟꯇ꯭ꯔꯤ ꯑꯃꯕꯨ ꯁꯦꯟꯇ꯭ꯔꯦꯜ ꯒꯚꯔꯟꯃꯦꯟꯠꯒ ꯎꯅꯗꯅ ꯋꯥꯔꯤ ꯁꯥꯟꯅꯔꯒ ꯑꯩꯈꯣꯏꯒꯤ ꯁ꯭ꯇꯦꯠ, ꯑꯩꯈꯣꯏꯒꯤ ꯃꯩꯇꯩꯒꯤ MLA, ꯅꯥꯒꯥꯒꯤ MLAꯅ ꯑꯥꯏ ꯋꯤꯠꯅꯦꯁ ꯑꯣꯏꯔꯒ ꯗꯤꯀ꯭ꯂꯦꯔꯦꯁꯟ ꯄꯤꯔꯛꯑꯕ ꯐꯥꯎꯕꯗ ꯃꯤꯒꯤ ꯀꯨꯀꯤ MLAꯗꯤ ꯀꯨꯀꯤꯒꯤ ꯅꯍꯥꯔꯣꯟꯅ ꯍꯥꯏꯔꯛꯇꯅ ꯃꯣꯏ ꯋꯥ ꯆꯦꯟꯖ ꯇꯧꯕ ꯉꯝꯃꯦꯕ꯫ ꯃꯁꯤꯅ ꯇꯥꯛꯄꯗꯤ ꯃꯈꯣꯏ ꯑꯗꯨꯒꯨꯝꯂꯕ ꯀꯨꯀꯤꯒꯤ ꯅꯟ ꯁ꯭ꯇꯦꯠ ꯑꯦꯛꯇꯔꯒꯤ ꯃꯈꯥꯗ ꯂꯩꯈ꯭ꯔꯕꯅꯦꯕ꯫ ꯃꯗꯨꯗꯒꯤ ꯍꯦꯟꯗꯣꯛꯇꯅ ꯐ ꯐꯠꯇꯁꯨ ꯂꯦꯖꯤꯁꯂꯦꯇꯤꯚ ꯄꯥꯏꯒꯗꯕ, ꯖꯨꯗꯤꯁꯤꯌꯦꯜ ꯄꯥꯏꯒꯗꯕ, ꯑꯦꯛꯖꯤꯀ꯭ꯌꯨꯇꯤꯚ ꯗꯤꯄꯥꯔꯠꯃꯦꯟꯠ, ꯊ꯭ꯔꯤ ꯑꯣꯔꯒꯥꯟ ꯂꯩꯔꯤꯕꯁꯤ ꯅꯟ ꯁ꯭ꯇꯦꯠ ꯑꯦꯛꯇꯔꯒꯤ ꯃꯈꯥꯗ ꯂꯩꯈ꯭ꯔꯕꯅꯦꯕ ꯀꯨꯀꯤꯒꯤ ꯀꯝꯃꯨꯅꯤꯇꯤꯗꯤ꯫ ꯃꯈꯣꯏꯗꯤ ꯀ꯭ꯔꯥꯏꯝ ꯅꯠꯇꯕ꯭ꯔꯕ? ꯁꯔꯀꯥꯔꯒꯤ ꯂꯝ ꯑꯃꯕꯨ, ꯔꯤꯁꯣꯔꯁ ꯈꯨꯗꯤꯡꯃꯛꯄꯨ ꯏꯂꯤꯒꯦꯜ ꯑꯦꯛꯇꯤꯚꯤꯇꯤꯁ ꯇꯧꯗꯨꯅ ꯑꯣꯀꯨꯄꯥꯏ ꯇꯧꯈ꯭ꯔꯕꯁꯤꯗꯤ ꯌꯥꯝꯅ, ꯃꯁꯤꯗꯤ ꯕꯣꯝ ꯊꯝꯃꯝꯕ, ꯅꯣꯡꯃꯩ ꯀꯥꯞꯁꯤꯜꯂꯝꯕ, ꯃꯤ ꯍꯥꯠꯂꯝꯕꯗꯒꯤ ꯍꯦꯟꯅ ꯁꯥꯊꯤꯕ꯫ ꯁꯤꯗꯤ ꯀꯨꯀꯤ ꯇꯦꯔꯣꯔꯤꯁꯅ ꯁꯤꯡꯅꯔꯤꯕꯁꯦ ꯑꯩꯈꯣꯏꯒꯤ ꯃꯩꯇꯩ ꯅꯠꯇꯦꯕ, ꯑꯩꯈꯣꯏꯒꯤ ꯃꯅꯤꯄꯨꯔꯒꯤ ꯁ꯭ꯇꯦꯠ ꯒꯚꯔꯟꯃꯦꯟꯠꯅꯦꯕ꯫ ꯃꯅꯤꯄꯨꯔꯒꯤ ꯁ꯭ꯇꯦꯠ ꯒꯚꯔꯟꯃꯦꯟꯠꯇ ꯌꯥꯎꯔꯤꯕꯁꯦ ꯃꯩꯇꯩ ꯈꯛꯇ ꯅꯠꯇꯦꯕ, ꯃꯩꯇꯩ ꯄꯥꯡꯒꯜꯁꯨ ꯌꯥꯎꯏ, ꯅꯥꯒꯥꯁꯨ ꯌꯥꯎꯏ, ꯃꯩꯇꯩꯁꯨ ꯌꯥꯎꯋꯦꯕ꯫ ꯑꯗꯨꯗꯤ ꯂꯩꯔꯤꯕ ꯁ꯭ꯇꯦꯠ ꯒꯚꯔꯟꯃꯦꯟꯠꯀꯤ ꯃꯩꯇꯩ, ꯃꯩꯇꯩ ꯄꯥꯡꯒꯜ, ꯅꯥꯒꯥ ꯌꯥꯎꯔꯤꯕꯁꯤꯗ ꯀꯨꯀꯤ ꯇꯦꯔꯣꯔꯤꯁꯅ ꯆꯦꯂꯦꯟꯖ ꯇꯧꯔꯤꯕꯁꯦ ꯁꯤꯗꯤ ꯀ꯭ꯔꯥꯏꯝ ꯅꯠꯇꯕ꯭ꯔꯕ? ꯑꯗꯨꯗꯨꯅ ꯄ꯭ꯂꯤꯖ, ꯍꯧꯖꯤꯛꯇꯤꯀꯣ, ꯑꯩ ꯋꯥ ꯑꯝꯇ ꯍꯥꯏꯖꯒꯦꯕ, ꯑꯩꯈꯣꯏꯒꯤ ꯃꯩꯇꯩꯒꯤ ꯑꯃꯇꯪ ꯆꯨꯝꯊꯣꯛꯄꯤꯌꯣꯕ꯫ ꯑꯦꯅꯤ ꯑꯔꯥꯝꯕꯥꯏ ꯇꯦꯡꯒꯣꯜꯒꯤ ꯌꯨꯅꯤꯠ ꯑꯃꯒꯤ ꯑꯁꯣꯏꯕ ꯑꯔꯥꯟꯕꯗꯣ ꯃꯣꯏꯒꯤ ꯀꯃꯥꯟꯗꯔ ꯅꯠꯇ꯭ꯔꯒ ꯗꯥ ꯀꯣꯔꯧꯉꯥꯝꯕ ꯂꯩꯔꯤꯅ ꯍꯥꯏꯌꯣꯕ, then ꯆꯨꯝꯊꯣꯛꯃꯤꯟꯅꯁꯦꯕ꯫ ꯑꯗꯨꯕꯨ ꯑꯩ ꯑꯦꯛꯖꯥꯝꯄꯜꯅꯤꯀꯣ ꯑꯩꯅ ꯍꯥꯏꯁꯦ, ꯑꯩꯈꯣꯏꯒꯤ ꯑꯩꯅꯁꯨ ꯎꯖꯕꯗ ꯂꯣꯏꯅ ꯆꯤꯡꯊꯕ, ꯏꯆꯤꯟ ꯏꯅꯥꯎ ꯑꯃ ꯁꯣꯛꯂꯛꯄꯁꯨ ꯏꯆꯤꯟ ꯏꯅꯥꯎꯒꯤꯁꯨ ꯂꯣꯏꯅꯃꯛ ꯆꯤꯡꯊꯕ, ꯑꯃꯒꯤ ꯁꯣꯛꯂꯁꯨ ꯂꯣꯏꯅꯃꯛ ꯆꯤꯡꯊꯅꯕꯁꯤꯗꯤ ꯑꯩꯈꯣꯏ ꯂꯦꯞꯁꯦꯕ꯫ ꯑꯁꯤ ꯍꯧꯔꯛꯑꯕꯅꯦꯕ, ꯃꯇꯝꯒꯤ ꯃꯇꯨꯡ ꯏꯟꯅ ꯑꯩꯈꯣꯏꯁꯦ ꯇꯞꯅ ꯇꯞꯅ ꯂꯥꯛꯑꯕꯅꯦꯕ, ꯀꯅꯥꯝ ꯀꯟꯕ ꯉꯝꯃꯣꯏꯕ꯫ ꯑꯗꯨꯒ ꯀꯃꯦꯟ ꯈꯔꯗ ꯏꯆꯟ, ꯍꯥꯏꯗꯤ ꯑꯩꯁꯨ ꯆꯩꯀꯣ ꯃꯌꯥꯝꯗ, ꯑꯩꯒꯤ ꯐꯦꯃꯤꯂꯤꯅ "ꯅꯪ ꯌꯥꯎꯔꯨꯔꯅꯨ, ꯅꯪ ꯏꯌꯥꯎꯗ ꯌꯥꯎꯋꯦꯅ" ꯑꯩꯉꯣꯟꯗ ꯆꯩꯕꯤꯕꯁꯦ, ꯄꯨꯂꯤꯁꯀꯤ ꯁꯥꯏꯠꯇꯒꯤꯁꯨ, ꯒꯚꯔꯟꯃꯦꯟ ꯁꯥꯏꯠꯇꯒꯤꯁꯨ, ꯏꯕꯨꯡ ꯏꯄ꯭ꯋꯥꯗꯁꯨ, ꯃꯩꯔꯥ ꯄꯥꯏꯕꯤꯒꯤꯗꯁꯨ, ꯑꯩꯒꯤ ꯐꯦꯃꯤꯂꯤ ꯔꯤꯂꯦꯇꯤꯚ ꯈꯨꯗꯤꯡꯃꯛꯅꯁꯨ ꯍꯥꯏꯔꯤꯁꯦ, ꯑꯩꯁꯦ ꯏꯌꯥꯎꯗ ꯌꯥꯎꯋꯦꯅ꯫ ꯑꯩꯁꯦ ꯏꯌꯥꯎꯗ ꯌꯥꯎꯋꯦ ꯍꯥꯏꯌꯦꯕ꯫ ꯑꯗꯨꯕꯨ ꯑꯩꯅ ꯌꯥꯎꯔꯤꯁꯦ ꯀꯅꯥꯒꯤꯗꯃꯛꯇꯅꯣ ꯍꯥꯏꯕꯗꯤ ꯃꯌꯥꯝꯅ ꯈꯪꯕꯤꯌꯣꯕ꯫ ꯏꯕꯨꯡ ꯏꯄ꯭ꯋꯥ ꯃꯌꯥꯝꯅ ꯊꯣꯛꯂꯛꯏꯗꯣ ꯀꯅꯥꯒꯤꯗꯃꯛꯇꯅꯣ ꯍꯥꯏꯕ ꯈꯟꯕꯤꯌꯣꯕ꯫ ꯑꯗꯨꯗꯨꯅ ꯑꯩꯗꯤ ꯌꯥꯝ ꯅꯨꯡꯉꯥꯏꯇꯦꯕꯀꯣ꯫ ꯑꯗꯨꯒ ꯑꯦꯅꯤ ꯁꯤ ꯑꯃ ꯈꯪꯍꯧꯔꯣ ꯃꯌꯥꯝ, ꯄꯂꯦꯟꯗꯒꯤ ꯏꯕꯨꯡ ꯏꯄ꯭ꯋꯥ ꯃꯣꯏ ꯃꯔꯤ ꯐꯥꯔꯛꯑꯦꯕ꯫ ꯑꯗꯣ ꯃꯣꯏ ꯆꯝꯄꯜꯁꯨ ꯌꯥꯎꯔꯝꯗꯦꯕꯀꯣ, ꯇꯨꯝꯅꯕ ꯐꯩꯖꯨꯞꯁꯨ ꯌꯥꯎꯔꯝꯗꯦꯕ꯫ ꯌꯥꯝ ꯅꯨꯡꯉꯥꯏꯇꯦꯕ꯫ ꯑꯗꯣ ꯐꯦꯃꯤꯂꯤꯒ ꯎꯅꯕ ꯌꯥꯗꯦꯕꯀꯣ ꯃꯣꯏꯗꯣ꯫ ꯑꯗꯣ ꯑꯩꯗꯤ ꯄꯕ꯭ꯂꯤꯛꯅꯦꯕ, ꯄꯕ꯭ꯂꯤꯛ ꯑꯩꯅ ꯔꯤꯀ꯭ꯋꯦꯁ ꯇꯧꯔꯒꯗꯤ ꯌꯥꯔꯛꯀꯅꯤꯗꯅ, ꯑꯩꯈꯣꯏꯒꯤ ꯆꯦ ꯊꯥꯕ ꯈꯣꯠꯄ ꯂꯣꯗꯒꯤ ꯃꯇꯦꯡ ꯇꯧꯔꯒ ꯑꯩꯅ ꯁꯤꯜꯂꯦꯕ ꯀꯣꯏꯆꯦꯟ ꯆꯦꯜꯂꯒ꯫ ꯑꯗꯣ ꯏꯕꯨꯡ ꯏꯄ꯭ꯋꯥꯁꯤꯡ ꯐꯥꯔꯛꯄꯁꯦ ꯐꯩꯖꯨꯞ, ꯃꯣꯝꯄꯥꯛ ꯑꯁꯥ ꯇꯧꯒꯅꯣ꯫ ꯀꯅꯥꯒꯨꯝꯕ ꯏꯕꯨꯡ ꯏꯄ꯭ꯋꯥ ꯐꯥꯕꯗꯁꯨ ꯆꯝꯄꯜ ꯌꯥꯎꯔꯛꯇꯕꯁꯨ ꯌꯥꯎꯕꯅꯦ, ꯁꯥ ꯁꯟ ꯏꯔꯣꯏꯗꯧꯅꯅꯦ ꯐꯥꯔꯛꯄꯁꯨ ꯌꯥꯎꯕꯅꯦ꯫ ꯁꯤꯃꯇꯪ ꯈꯪꯕꯤꯌꯨꯀꯣ ꯃꯌꯥꯝꯅ꯫ ꯑꯗꯨꯒ ꯁꯤꯃꯇꯪ ꯈꯪꯕꯤꯌꯣ ꯃꯌꯥꯝꯅꯀꯣ꯫ ꯑꯗꯨꯅ ꯑꯩꯒꯤ ꯑꯣꯏꯅꯗꯤ ꯏꯔꯩꯆꯥ ꯂꯣꯏꯅꯃꯛ ꯅꯨꯡꯁꯤꯅꯕ ꯄꯥꯝꯃꯦ, ꯑꯩꯈꯣꯏ ꯂꯣꯏ ꯄꯨꯟꯁꯤꯟꯕ ꯄꯥꯝꯃꯦ, ꯐꯒꯦꯔꯥ ꯐꯔꯣꯏꯒꯦꯔꯥ ꯄꯨꯟꯁꯤꯟꯕ ꯂꯣꯏꯅ ꯄꯥꯝꯃꯦꯕꯀꯣ꯫ ꯋꯥꯔꯗꯤ ꯒꯨꯅꯥ ꯇꯥꯔꯒꯗꯤ ꯅꯪ ꯂꯦꯡꯊꯣꯛꯈꯨꯀꯣ꯫ ꯅꯪ ꯑꯩꯉꯣꯟꯗ ꯀꯩ ꯅꯨꯡꯉꯥꯏꯇꯕ ꯂꯩꯒꯦ? ꯅꯪ ꯑꯩꯉꯣꯟꯗ ꯀꯩ ꯅꯨꯡꯉꯥꯏꯇꯕ ꯂꯩ? ꯑꯩꯅ ꯉꯥꯡꯉꯤꯁꯦ ꯑꯩꯒꯤ ꯊꯃꯣꯏꯒꯤ ꯑꯣꯏꯕ, ꯑꯩꯒꯤ ꯄꯨꯛꯅꯤꯡꯒꯤ ꯑꯣꯏꯕ ꯋꯥꯔꯣꯜꯗꯨꯅꯦ ꯑꯩꯅ ꯐꯣꯡꯗꯣꯛꯏꯗꯣ꯫ ꯅꯪ ꯇꯥꯅꯤꯡꯗ꯭ꯔꯒ ꯅꯪ ꯆꯠꯈ꯭ꯔꯣ꯫ ꯑꯩꯒꯤ ꯂꯥꯏꯐꯇ ꯅꯪ ꯑꯩꯅ ꯌꯦꯡꯉꯣ ꯍꯥꯏꯅ ꯕꯥꯇꯣꯟ ꯇꯧꯈꯤꯕ ꯂꯩꯇꯤꯌꯦ꯫ ꯅꯪ ꯇꯥꯅꯤꯡꯗ꯭ꯔꯒꯗꯤ ꯅꯪꯁꯨ ꯅꯪꯒꯤ ꯄꯦꯖ ꯑꯦꯀꯥꯎꯟꯗ ꯊꯥꯔꯣ, ꯑꯗꯨꯒ ꯅꯪꯁꯨ ꯅꯪꯒꯤ ꯑꯣꯄꯤꯅꯤꯌꯟꯗꯣ ꯐꯣꯡꯗꯣꯛꯑꯣ꯫ ꯏꯌꯥꯎꯗ ꯌꯥꯎꯔꯤꯕ ꯑꯥꯔ ꯀꯦ ꯏꯆꯟꯊꯣꯏꯕꯤꯁꯤꯅꯅꯦ ꯉꯥꯡꯉꯤꯁꯦ, ꯅꯪ ꯇꯥꯔꯤꯕ ꯅꯠꯇ꯭ꯔꯣ? ꯇꯥꯔꯣ, ꯇꯥꯅꯤꯡꯗ꯭ꯔꯒꯗꯤ ꯇꯥꯔꯣꯅꯣ꯫ ꯑꯩꯅ ꯉꯥꯡꯉꯤꯗ ꯀꯩ ꯑꯁꯣꯏꯕ ꯌꯥꯎꯒꯦ ꯅꯪ, ꯍꯥ? ꯍꯥꯏꯔꯤꯕ ꯅꯪ ꯆꯠꯂꯕꯣ? ꯍꯥꯏꯔꯕ ꯅꯪ ꯇꯧꯔꯕꯣ ꯅꯪ? ꯆꯠꯂꯣ, ꯄꯨꯈꯥꯎꯒꯤ ꯆꯤꯡꯗꯨꯗ ꯅꯪ ꯍꯞꯇꯥ ꯑꯅꯤꯃꯨꯛꯇꯪ ꯂꯦꯛꯎꯆꯣꯅꯦ ꯅꯪ꯫ ꯅꯪ ꯂꯦꯛꯑꯕ꯭ꯔꯥ ꯅꯪ? ꯂꯦꯛꯑꯦ ꯍꯥꯏꯔꯛꯀꯅꯤ ꯅꯪꯗꯤ꯫ ꯄꯨꯈꯥꯎꯗ ꯅꯠꯇ꯭ꯔꯁꯨ ꯑꯩꯈꯣꯏꯗꯤ ꯑꯇꯣꯞꯄꯗ ꯇꯧꯋꯦ ꯍꯥꯏꯔꯛꯀꯅꯤ ꯅꯪꯗꯤ꯫ ꯑꯗꯨꯅ ꯏꯕꯨꯡ ꯏꯄ꯭ꯋꯥ ꯅꯈꯣꯏ ꯂꯣꯏꯅꯃꯛ ꯊꯣꯛꯂꯛꯑꯣ, ꯌꯨꯝ ꯌꯨꯝꯗ ꯂꯣꯏꯅꯃꯛ ꯂꯩꯔꯣ꯫ ꯑꯁꯤꯒꯨꯝꯕ ꯒꯨꯟꯅ ꯍꯥꯏꯔꯤꯕ, ꯑꯗꯒꯤ ꯕꯤꯗ꯭ꯌꯥꯄꯇꯤ ꯁꯔꯃ ꯍꯥꯏꯔꯤꯕ, ꯑꯗꯒꯤ ꯀꯩ ꯁꯣꯃꯣꯀꯥꯟꯇ ꯍꯥꯏꯔꯤꯕ ꯃꯈꯣꯏ ꯑꯍꯨꯝꯁꯤꯅ ꯃꯣꯏ ꯃꯣꯏ ꯐꯦꯃꯤꯂꯤꯅ ꯉꯥꯛꯍꯜꯂꯣꯕ꯫ ꯁꯨꯃꯥꯏꯅ ꯉꯥꯛꯍꯟꯒꯗꯕꯅꯤ, ꯑꯦꯛꯁꯆꯦꯟꯖ ꯇꯧꯅꯒꯗꯕꯅꯤ꯫ ꯏꯃꯥ ꯏꯕꯦꯟ, ꯈꯨꯡꯒꯪꯒꯤ ꯏꯃꯥ ꯏꯕꯦꯟꯗꯣ ꯑꯩꯈꯣꯏ ꯁ꯭ꯋꯥꯏꯒꯤ ꯋꯥꯊꯤ ꯉꯥꯡꯅꯕ ꯏꯃꯥ ꯈꯔꯁꯨ ꯂꯩꯅ, ꯂꯣꯏꯅꯃꯛꯀꯤ ꯋꯥ ꯅꯠꯇꯕꯤꯗ ꯑꯦꯛꯁꯆꯦꯟꯖ ꯇꯧꯅꯍꯟꯒꯗꯕ꯫ ꯆꯨꯝꯃꯤ ꯆꯨꯝꯗꯦ ꯑꯩꯅ ꯉꯥꯡꯉꯤꯁꯦ ꯀꯩ ꯑꯁꯣꯏꯕ ꯌꯥꯎꯒꯦ? ꯑꯩꯁꯦ ꯌꯥꯎꯗ ꯌꯥꯎꯔꯣꯏꯗꯗꯤ ꯑꯩ ꯇꯣꯛꯑꯒꯦꯕ, ꯑꯩ ꯌꯥꯎꯔꯒꯦꯕ꯫ ꯑꯩꯅ ꯇꯧꯖꯔꯝꯕꯗꯣ ꯊꯣꯛꯄꯤꯔꯛꯑꯣꯕ ꯑꯗꯨꯗꯤ꯫ ꯏꯕꯨꯡ ꯏꯄ꯭ꯋꯥ ꯑꯃ ꯐꯥꯕꯗ ꯍꯨꯋꯥꯛ ꯁ꯭ꯇꯦꯁꯟ ꯆꯠꯄ ꯉꯝꯕ, ꯍꯨꯋꯥꯛ ꯆꯠꯄ ꯉꯝꯕ, ꯍꯨꯋꯥꯛ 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 ꯆꯠꯄ ꯉꯝꯕ ꯊꯣꯛꯂꯛꯑꯣꯕ꯫ ꯅꯪꯒꯤ ꯅꯆꯥꯅꯨꯄꯤꯗꯣ ꯊꯥꯗꯣꯔꯛꯑꯣꯕ꯫ ꯅꯪꯒꯤ ꯅꯆꯥꯅꯨꯄꯤꯗꯨ ꯊꯥꯗꯣꯔꯛꯄ꯭ꯔꯣ ꯅꯪ, ꯍꯥ? ꯅꯪꯒꯤ ꯅꯆꯟꯅꯨꯄꯤ ꯌꯥꯎꯔꯛꯄ꯭ꯔꯣ? ꯅꯪꯒꯤ ꯅꯆꯥꯅꯨꯄꯤ, ꯅꯪꯒꯤ ꯅꯆꯟꯅꯨꯄꯤ, ꯅꯪꯒꯤ ꯅꯆꯦꯅ ꯑꯩꯅ ꯇꯧꯔꯤ ꯁꯨꯃꯥꯏꯅ ꯇꯧꯔꯛꯄ꯭ꯔꯥ ꯅꯪ? ꯏꯃꯣꯁꯟ ꯑꯣꯏꯌꯦꯕꯀꯣ ꯉꯁꯤꯁꯦ꯫ ꯑꯅ ꯀꯨꯀꯤꯒꯤꯗꯤ ꯇꯥꯏꯒꯔ ꯔꯣꯗ ꯍꯥꯏꯅ ꯂꯩꯈ꯭ꯔꯕꯅꯤ, ꯏꯅꯣꯒ꯭ꯔꯦꯁꯟ ꯇꯧꯈ꯭ꯔꯦ, ꯖꯔꯃꯟ ꯔꯣꯗ ꯂꯩꯈ꯭ꯔꯦ, ꯇꯥꯏꯒꯔ ꯔꯣꯗ ꯂꯩꯈ꯭ꯔꯦ꯫ ꯍꯧꯖꯤꯛꯁꯨꯅꯦ ꯖꯦꯀꯣꯕꯀꯤ ꯔꯣꯗ ꯁꯦꯝꯗꯨꯒꯤꯅꯦ ꯀꯟꯅ ꯁꯦꯝ ꯁꯥꯔꯤꯕꯅꯤ꯫ ꯖꯦꯀꯣꯕ ꯔꯣꯗ ꯍꯥꯏꯅ ꯊꯣꯛꯂꯛꯑꯅꯤ ꯑꯃꯨꯛ ꯃꯊꯪ ꯃꯊꯪ꯫ ꯊꯣꯛꯂꯛꯀꯅꯤꯕ ꯃꯣꯏꯗꯣ ꯌꯦꯡꯉꯣꯕ꯫ ꯃꯣꯏꯗꯣ ꯌꯦꯡꯉꯣꯕ, ꯊꯣꯛꯂꯛꯀꯅꯤꯕ꯫ ꯀꯨꯀꯤꯒꯤ ꯀꯃꯥꯟꯗꯔ, ꯀꯃꯥꯟꯗꯔ, ꯑꯩꯈꯣꯏꯁꯨ ꯊꯣꯛꯂꯛꯑꯣ꯫ ꯑꯩꯈꯣꯏꯅ ꯇꯧ ꯇꯥꯔꯗꯤ, ꯍꯜꯂꯣ? ꯑꯧ, ꯍꯥꯏꯔꯣ, ꯀꯩ ꯂꯩꯔꯒꯦ? ꯑꯩꯈꯣꯏꯒꯤꯁꯨ ꯊꯣꯟꯁꯤꯕ꯫ ꯀꯣꯔꯧꯉꯥꯟꯕ ꯂꯝꯕꯤ, ꯑꯗꯒꯤꯗꯤ ꯏꯕꯨꯡ ꯏꯄ꯭ꯋꯥ ꯃꯌꯥꯝꯒꯤ, ꯏꯆꯤꯟ ꯏꯅꯥꯎꯒꯤ ꯂꯤꯗꯔ ꯃꯌꯥꯝ, 2IC ꯃꯌꯥꯝꯗꯨꯒꯤ ꯂꯝꯕꯤ ꯊꯣꯟꯁꯤꯅꯦ ꯑꯩꯈꯣꯏꯁꯨ꯫ ꯁꯦꯝꯁꯤꯅꯦ꯫ ꯌꯥꯔꯛꯀꯗ꯭ꯔꯣ? ꯁꯔꯀꯥꯔꯅꯁꯨꯅꯦ ꯑꯝꯇ ꯇꯥꯎꯅꯦ꯫ ꯃꯤꯒꯤꯗꯤ ꯇꯥꯏꯒꯔ ꯔꯣꯗ ꯁꯦꯝꯈ꯭ꯔꯦ, ꯖꯔꯃꯟ ꯔꯣꯗ ꯁꯦꯝꯈ꯭ꯔꯦ, ꯃꯃꯤꯡ ꯊꯣꯟꯖꯟꯈ꯭ꯔꯦ꯫ ꯀꯨꯀꯤ ꯂꯤꯗꯔ ꯇꯦꯔꯣꯔꯤꯁ ꯃꯌꯥꯝ ꯂꯝꯕꯤ ꯊꯣꯡꯈ꯭ꯔꯦ, ꯑꯩꯈꯣꯏꯁꯨ ꯊꯣꯜꯂꯁꯦ꯫ ꯑꯩꯈꯣꯏꯁꯨ ꯑꯩꯈꯣꯏꯒꯤ ꯅꯍꯥꯔꯣꯟꯒꯤ ꯂꯝꯕꯤ, ꯑꯗꯒꯤ ꯅꯍꯥꯔꯣꯟ A, ꯅꯍꯥꯔꯣꯟ B, ꯅꯍꯥꯔꯣꯟ C, ꯅꯍꯥꯔꯣꯟ D ꯊꯣꯟꯁꯤꯅꯦ, ꯌꯥꯒꯗ꯭ꯔꯣ ꯑꯩꯈꯣꯏꯗꯗꯤ? ꯈꯣꯏꯗꯧ ꯁꯥꯎꯒꯠꯂꯛꯑꯦꯕ ꯁꯤꯒꯨꯝꯕꯁꯦ ꯉꯥꯡꯉꯒ ꯑꯩꯁꯦ꯫ ꯑꯩꯈꯣꯏꯁꯨ ꯊꯣꯟꯁꯤ ꯌꯥꯒꯗ꯭ꯔꯕ? ꯊꯥꯡꯒꯣꯏꯗꯣ ꯃꯣꯏꯗꯤ ꯀꯨꯀꯤ ꯅꯍꯥꯔꯣꯟ ꯅꯠꯇ꯭ꯔꯣ? ꯃꯅꯤꯄꯨꯔꯒꯤ ꯂꯝꯁꯤꯗ, ꯆꯤꯡꯒꯤ ꯂꯝꯕꯤꯁꯤꯗ ꯅꯍꯥꯔꯣꯟꯒꯤ ꯂꯝꯕꯤ ꯑꯃ ꯊꯣꯡꯕꯗ ꯀꯔꯤꯒꯤꯅꯣ ꯉꯁꯤ ꯊꯥꯡꯒꯣꯏ ꯐꯥꯗ꯭ꯔꯤꯁꯦ? ꯀꯔꯤꯒꯤꯅꯣ ꯃꯥ ꯐꯥꯗ꯭ꯔꯤ ꯀꯩꯒꯤꯅꯣ ꯉꯁꯤ ꯐꯥꯎꯕ? ꯑꯩꯈꯣꯏꯁꯨ ꯊꯣꯜꯂꯁꯦ꯫ ꯅꯍꯥꯔꯣꯟ A, ꯅꯍꯥꯔꯣꯟ B, ꯅꯍꯥꯔꯣꯟ C, ꯅꯍꯥꯔꯣꯟ D ꯊꯣꯜꯂꯁꯦ꯫ ꯂꯝꯕꯤ ꯌꯥꯕ꯭ꯔꯣ? ꯃꯈꯣꯏꯗꯤ ꯀꯨꯀꯤꯒꯤ ꯂꯝꯕꯤ ꯀꯅꯥꯝ ꯆꯪꯕ ꯉꯝꯕ ꯅꯠꯇꯦ, ꯈꯪꯉꯕ? ꯀꯅꯥꯝ ꯆꯠꯄ ꯉꯝꯕ ꯅꯠꯇꯦ꯫ ꯃꯅꯤꯄꯨꯔꯒꯤ ꯄꯨꯂꯤꯁ ꯑꯃ ꯆꯠꯂꯨ ꯆꯠꯂꯣ ꯖꯔꯃꯟ ꯔꯣꯗꯇ꯫ ꯀꯧꯇꯥꯒꯤ ꯊꯣꯡꯗꯣ ꯂꯥꯜꯂꯒ ꯑꯃ ꯆꯠꯁꯜꯂꯨ ꯆꯠꯂꯨꯗꯣ꯫ ꯉꯝꯕ꯭ꯔꯥ ꯌꯦꯡꯉꯣ꯫ ꯑꯩꯈꯣꯏꯁꯨ ꯊꯣꯜꯂꯁꯦ꯫ ꯑꯩꯈꯣꯏꯁꯨ ꯊꯣꯟꯁꯤ ꯌꯥꯕ꯭ꯔꯕ? ꯑꯩꯈꯣꯏꯗꯗꯤ ꯐꯥꯅꯤꯕ꯫ ꯑꯩꯈꯣꯏꯗꯗꯤ ꯐꯥꯅꯤꯕ꯫ ꯆꯨꯝꯃꯤ ꯆꯨꯝꯗꯦ ꯍꯥꯏꯗꯣ ꯃꯅꯤꯄꯨꯔꯒꯤ ꯑꯦꯅꯤ SPꯁꯨ ꯇꯥꯕꯤꯌꯣꯕ꯫ ꯃꯩꯇꯩꯒꯤ ꯑꯃ ꯆꯠꯂꯨꯁꯦ, ꯃꯩꯇꯩꯒꯤ ꯒꯥꯔꯤꯅꯤ ꯈꯜꯂꯒꯗꯤ ꯃꯩ ꯊꯥꯔꯤꯕ ꯅꯠꯇ꯭ꯔꯣ? ꯃꯩꯇꯩꯒꯤ ꯃꯤꯗꯤ ꯍꯥꯠꯇꯣꯛꯏꯕ ꯅꯠꯇ꯭ꯔꯣ? ꯑꯉꯥꯡ ꯅꯨꯄꯤ ꯈꯪꯗꯅ꯫ ꯑꯉꯥꯡ ꯍꯥꯠꯈꯤꯕꯗꯣ ꯐꯥꯔꯕꯣ? ꯖꯤꯔꯤꯒꯤꯗꯣ ꯐꯥꯈ꯭ꯔꯕꯣ? ꯑꯩꯈꯣꯏ ꯈꯪꯗ꯭ꯔꯦ꯫ ꯑꯩꯈꯣꯏꯁꯨ ꯊꯣꯟꯁꯦꯕ ꯌꯥꯕ꯭ꯔꯕ? ꯑꯩꯈꯣꯏꯁꯨ ꯊꯣꯜꯂꯁꯤꯕ ꯌꯥꯕ꯭ꯔꯕ? ꯑꯩꯈꯣꯏꯁꯨ ꯊꯣꯜꯂꯁꯦ, ꯑꯩꯈꯣꯏꯁꯨ꯫ ꯊꯣꯛꯂꯛꯑꯣ, ꯃꯣꯏꯁꯨ ꯅꯍꯥꯔꯣꯟ, ꯑꯩꯈꯣꯏꯁꯨ ꯃꯩꯇꯩꯒꯤ ꯅꯍꯥꯔꯣꯟ ꯂꯩꯗꯣ ꯊꯣꯛꯂꯛꯑꯣ꯫ ꯅꯍꯥꯔꯣꯟ Aꯒꯤ ꯂꯝꯕꯤꯅ ꯁꯤ, ꯅꯍꯥꯔꯣꯟꯒꯤ B꯫ ꯍꯥꯏꯔꯤꯕ ꯑꯩꯈꯣꯏꯒꯤ ꯅꯍꯥꯔꯣꯟ ꯊꯣꯟꯕꯗꯨꯗ ꯄꯨꯂꯤꯁ ꯑꯃ ꯆꯠꯄ ꯌꯥꯗꯕꯤ, ꯁꯦꯟꯇ꯭ꯔꯦꯜ ꯐꯣꯔꯁ ꯑꯝꯇ ꯆꯠꯄ ꯌꯥꯗꯕ꯫ ꯑꯗꯨ ꯇꯧꯁꯤꯅꯦ ꯑꯩꯈꯣꯏꯁꯨ꯫ ꯑꯩꯈꯣꯏꯁꯨ ꯑꯗꯨ ꯇꯧꯁꯦꯕ꯫ ꯖꯂꯦꯡꯉꯝ ꯔꯣꯗ ꯊꯣꯟꯈ꯭ꯔꯦ, ꯃꯤꯗꯤ ꯊꯣꯟꯈ꯭ꯔꯦꯕ꯫ ꯖꯦꯀꯣꯕꯀꯤ ꯊꯣꯛꯂꯛꯑꯅꯤ, ꯍꯧꯖꯤꯛ ꯀꯟꯅ ꯁꯦꯝꯃꯤꯕꯅꯦ꯫ ꯀꯨꯝꯕꯤ ꯍꯥꯎꯇꯛ ꯇꯥꯅꯕ ꯁꯤꯁꯤꯄꯨꯗꯒꯤ꯫ ꯁꯤꯁꯤꯄꯨꯗꯒꯤ ꯀꯨꯝꯕꯤ ꯍꯥꯎꯇꯛ ꯇꯥꯅꯕ ꯍꯥꯏꯗꯣꯛꯀꯦ꯫ ꯑꯩ ꯍꯥꯏꯗꯣꯛꯑꯒꯦ ꯇꯧꯕꯅꯤ꯫ ꯀꯨꯝꯕꯤꯁꯦ ꯇꯥꯅꯕ ꯅꯛꯅꯅꯦ, ꯀꯨꯝꯕꯤꯁꯦ ꯇꯥꯅꯕꯒꯤ ꯂꯝꯕꯤ ꯀꯟꯅ ꯌꯥꯠꯂꯤꯕꯅꯤ ꯃꯣꯏ ꯀꯨꯀꯤ꯫ ꯑꯩꯈꯣꯏꯁꯨ ꯊꯣꯟꯁꯦꯕ꯫ ꯑꯩꯈꯣꯏꯁꯨ ꯊꯣꯟꯁꯦ ꯍꯥꯏꯕꯅꯤꯗ, ꯌꯥꯒꯗ꯭ꯔꯥ ꯍꯥꯏꯕꯗ ꯑꯩꯈꯣꯏꯒꯤꯅ? ꯁ꯭ꯇꯦꯠ ꯑꯃꯒꯤ ꯂꯦꯟ ꯑꯃꯕꯨ ꯑꯣꯀꯨꯄꯥꯏ ꯇꯧꯗꯅ ꯏꯂꯤꯒꯦꯜ ꯑꯦꯛꯇꯤꯚꯤꯇꯤꯁ ꯃꯌꯥꯝꯅ ꯇꯧꯅꯤꯡꯕ ꯀꯨꯁꯤꯗ ꯇꯧꯔꯤꯕ ꯍꯤꯜ ꯑꯦꯔꯤꯌꯥꯁꯤꯗ ꯃꯈꯣꯏꯅ ꯀꯩ ꯇꯧꯔꯤꯒꯦ ꯍꯥꯏꯕꯅꯤꯗ? ꯀꯔꯤꯒꯤꯅꯣ ꯉꯁꯤ ꯐꯥꯎꯕ ꯂꯥꯟꯕꯣꯏ ꯊꯥꯡꯕꯣꯏ ꯀꯩ ꯐꯥꯗ꯭ꯔꯤꯕꯅꯣ? ꯃꯣꯏꯔꯥꯡꯊꯦꯝ ꯀꯤꯞꯖꯦꯟ ꯀꯔꯤꯒꯤ ꯐꯥꯗ꯭ꯔꯤꯕꯅꯣ? ꯍ꯭ꯋꯥꯏ ꯀꯔꯤꯒꯤ ꯐꯥꯗ꯭ꯔꯤꯕꯅꯣ ꯃꯈꯣꯏ? ꯀꯧꯇ꯭ꯔꯨꯛꯀꯤ ꯃꯥꯒꯤ ꯄ꯭ꯂꯥꯟ ꯅꯠꯇ꯭ꯔꯣ? ꯃꯥꯅ ꯃꯩ ꯊꯥꯛꯇꯅ ꯇꯧꯗꯅ ꯃꯥꯒꯤ ꯄ꯭ꯂꯥꯟꯅꯦ꯫ ꯍꯧꯖꯤꯛꯇꯤꯅꯦ, ꯃꯥꯅ ꯀꯧꯇ꯭ꯔꯨꯛꯀꯤ ꯃꯩ ꯊꯥꯈꯤꯕꯗꯨꯅ ꯀꯩ ꯇꯧꯔꯤ? ꯀꯨꯀꯤꯒꯤ CSO ꯈꯨꯗꯤꯡꯃꯛ ꯃꯥꯅ ꯍꯥꯏꯕ ꯑꯗꯨꯝ ꯌꯥꯈ꯭ꯔꯦꯕ꯫ ꯃꯤꯒꯤꯗꯤꯀꯣ, ꯇꯥꯎ, ꯑꯩꯅ ꯍꯥꯏꯁꯦ, ꯁꯔꯀꯥꯔꯁꯨ ꯂꯣꯏꯅꯃꯛ ꯇꯥꯎ꯫ ꯃꯤꯒꯤꯗꯤꯅꯦ, ꯀꯨꯀꯤꯒꯤ ꯅꯍꯥꯔꯣꯟꯒꯤ ꯂꯤꯗꯔ ꯑꯃꯅꯅꯦ, ꯃꯩꯇꯩ ꯇꯨꯝꯅ, ꯃꯩꯇꯩꯒꯤ ꯀꯦꯝ ꯃꯩ ꯊꯥꯔꯕ, ꯃꯩꯇꯩꯒꯤ ꯑꯉꯥꯡ ꯍꯥꯠꯂꯕ, ꯃꯩꯇꯩꯒꯤ ꯅꯨꯄꯤ ꯍꯥꯠꯄꯁꯦ ꯃꯤꯒꯤꯗꯤ ꯄ꯭ꯔꯣꯃꯣꯁꯟ꯫ ꯑꯦꯅꯤ ꯀꯨꯀꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯗꯅꯦ, ꯂꯣꯏꯅꯃꯛ ꯃꯥꯅ ꯉꯥꯡꯕ ꯇꯥꯒꯅꯤ꯫ ꯑꯩꯈꯣꯏꯒꯤꯅꯅꯦ, ꯀꯨꯀꯤ ꯍꯥꯠꯂꯨꯔꯣ, ꯑꯩꯈꯣꯏꯒꯤꯅꯅꯦ, ꯀꯨꯀꯤꯒꯤꯅꯦ, ꯑꯩꯈꯣꯏꯅ ꯀꯨꯀꯤꯒꯤ ꯌꯨꯝ ꯑꯃ ꯃꯩ ꯊꯥꯔꯣ, ꯇꯧꯔꯨꯕ ꯃꯤꯗꯣ ꯑꯩꯈꯣꯏꯒꯤꯗꯤ ꯐꯥꯅꯤ꯫ ꯂꯣꯏꯔꯦ ꯁꯤꯗ, ꯁꯤꯗ ꯋꯥ ꯂꯣꯏꯔꯦ꯫ ꯃꯤꯒꯤꯗꯤ ꯇꯥꯏꯒꯔ ꯍꯥꯏꯔꯤꯕ ꯅꯨꯄꯥꯁꯦ ꯀꯧꯇ꯭ꯔꯨꯛꯀꯤ ꯃꯥꯅ ꯇꯧꯏꯅꯦ꯫ ꯀꯧꯇ꯭ꯔꯨꯛꯀꯤ ꯇꯧꯔꯨꯕꯒꯤꯗꯣ ꯃꯥꯅ ꯑꯩꯈꯣꯏꯒꯤ ꯃꯩ ꯊꯥꯕ, ꯑꯩꯈꯣꯏꯒꯤ ꯑꯉꯥꯡ, ꯑꯩꯈꯣꯏꯒꯤ ꯇꯧꯕꯒꯤꯗꯃꯛꯇꯅꯦ, ꯀꯨꯀꯤꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯈꯨꯗꯤꯡꯃꯛ ꯍꯧꯖꯤꯛꯇꯤ ꯇꯥꯏꯒꯔꯅ ꯉꯥꯡꯕ ꯋꯥꯁꯦ ꯂꯧꯔꯦꯕ, ꯂꯨꯝꯅ ꯂꯧꯋꯦꯕ꯫ ꯈꯪꯉꯕ? ꯂꯨꯝꯅ ꯂꯧꯋꯦ꯫ ꯁꯦꯌꯔ ꯇꯧ, ꯁꯤ ꯚꯥꯏꯔꯦꯜ ꯆꯠꯍꯜꯂꯨ ꯁꯤꯒꯤ ꯄꯣꯏꯟꯁꯦ꯫ ꯍꯧꯖꯤꯛꯀꯤ ꯂꯝꯕꯤꯒꯤ ꯃꯇꯥꯡ ꯇꯧꯕꯗꯨꯁꯨ ꯚꯥꯏꯔꯦꯜ ꯆꯠꯍꯟꯕꯤꯌꯣ꯫ ꯇꯥꯎ, ꯃꯅꯤꯄꯨꯔ ꯁꯔꯀꯥꯔ꯫ ꯀꯧꯇ꯭ꯔꯨꯛꯀꯤꯗꯣ ꯀꯅꯥꯅ ꯇꯧꯔꯤꯅꯣ ꯍꯥꯏꯔꯒꯅꯅꯦ, ꯇꯥꯏꯒꯔꯅ, ꯂꯥꯜꯕꯣꯏ ꯃꯣꯏꯔꯥꯡꯊꯦꯝ ꯀꯤꯞꯖꯦꯟ ꯍꯥꯏꯔꯤꯕ ꯅꯨꯄꯥꯁꯤꯅ ꯇꯧꯔꯤꯕ꯫ ꯃꯌꯥꯝ ꯑꯃ ꯈꯪꯅꯕ ꯋꯥꯐꯝ ꯉꯥꯛꯇꯅꯤ꯫ ꯃꯥꯅ ꯇꯧꯔꯨꯕꯅ ꯃꯔꯝ ꯑꯣꯏꯔꯒꯅꯦ, ꯀꯨꯀꯤꯒꯤꯅꯦ, ꯁꯤꯚꯤꯜ ꯁꯣꯁꯥꯏꯇꯤ ꯑꯣꯔꯒꯅꯥꯏꯖꯦꯁꯟ, ꯀꯨꯀꯤꯒꯤ ꯂꯤꯗꯔ ꯈꯨꯗꯤꯡꯃꯛ ꯃꯥꯅ ꯉꯥꯡꯕ ꯇꯥꯏꯌꯦꯕ ꯍꯧꯖꯤꯛꯇꯤ, ꯂꯨꯝꯅ ꯂꯧꯋꯦꯕ꯫ ꯀꯔꯤ ꯃꯔꯝꯒꯤ? ꯃꯩꯇꯩꯒꯤ ꯑꯦꯇꯦꯛ ꯇꯧꯕꯒꯤ, ꯃꯩꯇꯩꯒꯤ ꯌꯨꯝ ꯊꯥꯔꯤꯈꯩ ꯃꯈꯣꯏꯗꯤ ꯀꯔꯤꯒꯨꯝꯕ ꯀꯨꯀꯤ ꯇꯦꯔꯣꯔꯤꯁ ꯑꯃꯅ, ꯖꯦꯀꯣꯕ ꯍꯥꯏꯔꯁꯤꯀꯣ, ꯖꯦꯀꯣꯕꯅ ꯀꯩꯗꯧꯕ? ꯃꯥꯅ ꯑꯩꯈꯣꯏꯒꯤ ꯃꯩꯇꯩ ꯑꯉꯥꯡ ꯑꯃ ꯍꯥꯠꯂꯕ, ꯃꯩꯇꯩ ꯏꯅꯣꯁꯦꯟ ꯑꯃ ꯍꯥꯠꯂꯕ, ꯃꯩꯇꯩꯒꯤ ꯌꯨꯝ ꯃꯩ ꯊꯥꯔꯕ, ꯃꯤꯒꯤꯗꯤ ꯄ꯭ꯔꯣꯃꯣꯁꯟ꯫ ꯈꯪꯉꯕ? ꯂꯤꯗꯔ, ꯃꯀꯣꯛ꯫ ꯑꯩꯈꯣꯏꯒꯤꯅ ꯀꯔꯤ? ꯌꯥꯗꯦ꯫ ꯃꯗꯨ ꯌꯥꯗꯦ꯫ ꯑꯩꯈꯣꯏꯒꯤꯗꯤ ꯑꯦꯇꯦꯛ ꯌꯥꯗꯦ꯫ ꯑꯩꯈꯣꯏꯅ ꯀꯅꯥꯒꯨꯝꯕ ꯀꯨꯀꯤꯒꯤ ꯃꯐꯝ ꯑꯃ ꯏꯅꯣꯁꯦꯟ ꯂꯥꯏꯐ ꯑꯃ ꯑꯦꯇꯦꯛ ꯇꯧꯔꯨꯆꯣꯅꯦ, ꯑꯩꯈꯣꯏꯒꯤꯗꯤ ꯐꯥꯅꯤ꯫ ꯈꯪꯉꯕ? ꯍꯧꯖꯤꯛ ꯀꯔꯤꯒꯤ ꯇꯥꯏꯒꯔ ꯔꯣꯗ ꯀꯔꯤꯒꯤ ꯏꯅꯣꯒ꯭ꯔꯦꯁꯟ ꯇꯧꯔꯤ? ꯅꯣꯏ ꯈꯪꯉꯤꯕ ꯅꯠꯇ꯭ꯔꯣ? ꯇꯥꯏꯒꯔ ꯔꯣꯗ ꯏꯅꯣꯒ꯭ꯔꯦꯁꯟ ꯇꯧꯕ ꯅꯣꯏ ꯂꯣꯏꯅꯃꯛ ꯈꯪꯉꯤ ꯅꯠꯇ꯭ꯔꯣ? ꯑꯩ ꯈꯛꯇꯔꯣ ꯈꯪꯉꯤꯁꯦ? ꯑꯩꯈꯣꯏꯁꯨ ꯊꯣꯜꯂꯁꯦ꯫ ꯑꯁꯤꯒꯤ ꯑꯦꯅꯤ ꯌꯨꯅꯤꯠ, ꯑꯩꯈꯣꯏꯒꯤ ꯁꯒꯣꯜꯕꯟ AT ꯂꯩꯔꯦꯅ, ꯁꯒꯣꯜꯕꯟ ꯂꯩꯕꯁꯦ ꯀꯃꯥꯟꯗꯒꯤ ꯃꯃꯤꯡ ꯊꯣꯟꯒꯗꯕ꯫ ꯑꯗꯨ ꯌꯥꯕ꯭ꯔꯥ? ꯌꯥꯕ꯭ꯔꯥꯅꯦ? ꯑꯝꯇ ꯈꯜꯂꯣ, ꯂꯣꯏꯅꯃꯛ ꯊꯣꯜꯂꯁꯦ꯫ ꯂꯩꯔꯤꯕ ꯌꯨꯅꯤꯠꯁꯤꯡꯁꯤꯒꯤ ꯀꯃꯥꯟꯗꯔꯁꯤꯡꯒꯤ ꯃꯃꯤꯡ ꯑꯃꯃꯝ ꯊꯣꯜꯂꯁꯤ꯫ ꯏꯆꯤꯟ ꯏꯅꯥꯎꯁꯤꯡꯅ ꯂꯩꯔꯤꯕ ꯃꯐꯝ ꯃꯐꯝ ꯂꯣꯏ ꯊꯣꯟꯖꯜꯂꯁꯦ꯫ ꯃꯗꯨꯗ no police, no central force꯫ ꯌꯥꯕ꯭ꯔꯥ? ꯌꯥꯕ꯭ꯔꯥ ꯍꯥꯏꯔꯣ? ꯁꯤ ꯋꯥꯍꯪꯁꯦ ꯑꯩ ꯁꯔꯀꯥꯔꯗꯒꯤ ꯑꯩ ꯄꯥꯝꯃꯦ ꯄꯥꯎꯈꯨꯝ꯫ ꯌꯥꯕ꯭ꯔꯥ ꯍꯥꯏꯔꯣ? ꯀꯔꯤꯒꯤ ꯖꯔꯃꯟ ꯔꯣꯗ ꯉꯁꯤ ꯐꯥꯎꯕ ꯀꯔꯤꯒꯤ ꯃꯣꯏꯅ ꯊꯣꯟꯖꯟꯗꯅ ꯇꯥꯏꯒꯔ ꯔꯣꯗ ꯀꯩꯒꯤ ꯊꯣꯜꯂꯤꯕ? ꯃꯣꯏꯅ ꯀꯨꯁꯤꯔꯥꯁꯤ ꯇꯧꯕ ꯌꯥꯕ꯭ꯔꯣ? ꯑꯩꯈꯣꯏꯒꯤ ꯁꯔꯀꯥꯔꯒꯤ ꯁ꯭ꯇꯦꯠ ꯑꯃꯒꯤ ꯂꯝ ꯑꯃꯕꯨ, ꯁ꯭ꯇꯦꯠ ꯑꯃꯒꯤ ꯍꯤꯜ ꯑꯦꯔꯤꯌꯥꯕꯨ ꯃꯈꯣꯏꯅ ꯄꯥꯏꯅꯤꯡꯕ ꯀꯨꯁꯤ ꯄꯥꯏꯕ ꯌꯥꯕ꯭ꯔꯣ? ꯀꯔꯤꯒꯤ ꯖꯤꯔꯤꯒꯤ ꯀꯃꯜ, ꯑꯩꯈꯣꯏꯒꯤ ꯀꯃꯜ ꯃꯥꯡꯈꯤꯕꯗ ꯀꯔꯤꯒꯤ ꯂꯩꯃꯈꯣꯡꯒꯤꯗ ꯂꯩꯕ ꯀꯔꯤ ꯐꯥꯎꯗꯣꯛꯄ ꯌꯥꯏ? ꯁꯦꯅꯥꯄꯇꯤ ꯐꯥꯎꯗꯣꯛꯄ ꯌꯥꯏ꯫ ꯀꯥꯡꯄꯣꯛꯄꯤ ꯌꯥꯝ ꯇꯥꯕ ꯌꯥꯏ ꯁꯤꯁꯦ, ꯈꯪꯉꯕ? ꯀꯥꯡꯄꯣꯛꯄꯤ ꯇꯥꯕ ꯌꯥꯏ꯫ ꯁꯣꯔꯤ, ꯑꯗꯨꯗꯤ ꯁꯦꯅꯥꯄꯇꯤ ꯇꯥꯈꯤꯕ ꯌꯥꯏ꯫ ꯀꯩꯕ ꯂꯝꯗꯣ ꯃꯃꯤꯡꯗꯣ ꯀꯥꯎꯈ꯭ꯔꯦ꯫ ꯑꯩꯅ ꯑꯗꯨꯒꯤ ꯈꯨꯟꯗꯨꯗꯒꯤ ꯈꯤꯇꯪ ꯆꯠꯂꯒ ꯀꯔꯤꯒꯤ ꯀꯦꯝ, ꯃꯣꯏꯒꯤ ꯀꯦꯝ ꯉꯁꯤ ꯐꯥꯎꯕ ꯁꯣꯛꯄ ꯉꯝꯗ꯭ꯔꯤꯕ? ꯅꯩꯈꯥꯏꯒꯗꯕꯅꯦ ꯃꯈꯣꯏꯒꯤ ꯀꯦꯝꯗꯣ꯫ ꯃꯆꯥ ꯑꯃ ꯐꯥꯒꯦ ꯍꯥꯏꯗꯅ ꯑꯆꯧꯕ ꯀꯦꯝꯗ ꯅꯩꯒꯗꯕ ꯅꯠꯇ꯭ꯔꯣ? ꯁꯥꯎꯅꯤꯡꯉꯦꯕ ꯈꯣꯏꯗꯧꯁꯦ ꯌꯥꯝꯅ꯫ ꯑꯩꯗꯤ ꯑꯩ ꯏꯊꯟꯗ ꯀꯞꯁꯨ ꯀꯞꯅꯤꯡꯉꯦ, ꯁꯥꯎꯅꯤꯡꯉꯦꯕ ꯑꯩꯗꯣ ꯌꯥꯝꯅ꯫ ꯑꯗꯣ ꯑꯩ ꯍꯧꯖꯤꯛꯇꯤ ꯏꯌꯥꯎꯗ ꯌꯥꯎꯋꯦ ꯍꯥꯏꯌꯦꯕ꯫ ꯏꯌꯥꯎꯗ ꯌꯥꯎꯕ ꯅꯨꯄꯤ ꯑꯩꯅꯅꯦ ꯀꯔꯤ ꯀꯔꯤ ꯇꯧꯔꯝꯒꯦ ꯍꯥꯏꯕꯗꯤꯅꯦ ꯈꯪꯉꯝꯒꯅꯤ, ꯏꯕꯨꯡ ꯏꯄꯥꯎꯁꯤꯅ ꯈꯪꯕꯤꯌꯣꯕ꯫ ꯑꯩꯈꯣꯏꯅ ꯑꯦꯅꯤ ꯏꯕꯨꯡ ꯏꯄꯥꯎ ꯐꯥꯕꯗꯅꯦ ꯂꯥꯏꯚ ꯊꯥꯔꯒ ꯆꯪꯉꯦ꯫ ꯃꯌꯥꯝ ꯎꯍꯜꯂꯦ, ꯎꯍꯟꯗ꯭ꯔꯣ? ꯎꯍꯜꯂꯤ ꯎꯍꯟꯗꯦ? ꯈꯤꯇꯪꯗꯁꯨ ꯄꯨꯂꯤꯁ ꯑꯃꯒ CO ꯑꯃꯒ ꯁꯦꯟꯇ꯭ꯔꯦꯜ ꯐꯣꯔꯁꯀꯤ CRPF ꯑꯣꯏꯁꯅꯨ, ꯑꯁꯥꯝ ꯔꯥꯏꯐꯜ ꯑꯣꯏꯁꯅꯨ, ꯒꯣꯔꯈꯥ ꯔꯦꯖꯤꯃꯦꯟ ꯑꯣꯏꯁꯅꯨ, GR ꯁꯥꯎꯔ ꯑꯣꯏꯁꯅꯨ, ꯉꯥꯡꯈꯥꯏꯅꯕꯤꯅꯦ ꯑꯩꯈꯣꯏꯗꯤ꯫ ꯆꯨꯝꯒꯦꯔꯥ ꯂꯥꯟꯒꯦꯔꯥ ꯑꯩꯈꯣꯏ ꯐꯥꯕ ꯌꯥꯔꯣꯏꯅ꯫ ꯑꯩꯈꯣꯏꯗꯤ ꯉꯥꯡꯈꯥꯏꯅꯕꯤꯅꯦ ꯑꯩꯈꯣꯏꯗꯤ, ꯈꯪꯕ꯭ꯔꯥ? ꯑꯗꯨ ꯑꯩꯈꯣꯏꯅ ꯚꯤꯗꯤꯑꯣ ꯊꯥꯒꯠꯇꯦ, ꯅꯣꯡꯃꯇ ꯚꯤꯗꯤꯑꯣ ꯅꯝꯍꯟꯗꯦ꯫ ꯑꯩꯒꯤ ꯏꯕꯨꯡ ꯏꯄꯥꯎꯅꯗꯤ ꯈꯪꯉꯝꯒꯅꯤ, ꯈꯪꯉꯕ? ꯃꯆꯟ ꯑꯩꯅ ꯇꯧꯈꯤꯕ ꯊꯧꯗꯥꯡꯗꯣ ꯏꯕꯨꯡ ꯏꯄꯥꯎꯅ ꯈꯪꯉꯝꯒꯅꯤ, ꯈꯪꯕ꯭ꯔꯥ? ꯏꯕꯨꯡ ꯏꯄꯥꯎ ꯑꯃꯒꯤꯅꯦ ꯋꯥꯕ ꯑꯃꯗ ꯆꯤꯡ ꯑꯣꯏꯒꯦꯔꯥ ꯆꯤꯡꯃꯥꯡ ꯑꯣꯏꯒꯦꯔꯥ ꯀꯥꯈꯠꯂꯤꯅꯦ ꯑꯩꯈꯣꯏꯗꯤ, ꯒꯥꯔꯤ ꯋꯥ ꯊꯧꯗꯣꯛꯂꯒ꯫ ꯑꯗꯣ ꯍꯧꯖꯤꯛꯇꯤ ꯂꯦꯞꯄꯦ ꯄꯨꯝꯅꯃꯛ, ꯃꯌꯥꯝꯒꯤ ꯑꯁꯤꯔꯕꯥꯗꯇꯒꯤ, ꯃꯌꯥꯝꯒꯤ ꯕ꯭ꯂꯦꯁꯤꯡꯗꯒꯤ꯫ ꯏꯌꯥꯎꯗ ꯌꯥꯎꯏ ꯅꯊꯧ ꯅꯠꯇꯅ ꯅꯪ, ꯍꯨꯏꯅ ꯈꯣꯡꯒꯗꯕꯗ ꯒꯗꯥ ꯅꯪꯅ ꯈꯣꯡꯉꯤ, ꯐꯥꯕ ꯇꯥꯕ꯫ ꯅꯪꯅ ꯐꯥꯗꯅ ꯀꯅꯥꯅ ꯐꯥꯅꯤꯒꯦꯅ? ꯅꯪꯗ ꯐꯥꯈ꯭ꯔꯣ, ꯅꯪꯗ ꯁꯤꯈ꯭ꯔꯣ, ꯃꯤꯉꯝꯕꯤꯅꯦꯅ ꯍꯥꯏꯕꯤꯔꯦ ꯑꯩꯁꯨ꯫ ꯑꯅ ꯍꯣꯏ, ꯐꯔꯦ, ꯐꯔꯦ, ꯐꯔꯦꯅ ꯑꯩꯈꯣꯏꯁꯨ ꯑꯗꯨꯝ ꯄꯣꯊꯥꯖꯔꯦ, ꯇꯨꯃꯤꯟꯅ ꯂꯩꯖꯔꯦ꯫ ꯑꯩ ꯄꯣꯊꯥꯕ ꯆꯪꯕ ꯏꯃꯥ ꯐꯣꯟ ꯇꯧꯔꯛꯏꯗꯨꯅꯤ, ꯐꯣꯟ ꯇꯧꯔꯛꯏꯗꯨꯅꯤ ꯏꯃꯥꯁꯤꯡꯗꯣ, ꯂꯥꯛꯑꯣꯅ꯫ ꯑꯗꯨꯕꯨ ꯑꯩꯈꯣꯏ ꯈꯣꯡ ꯈꯨꯠ ꯂꯣꯏ ꯄꯨꯟꯁꯤꯜꯂꯦ꯫ ꯑꯩꯅ ꯍꯥꯏꯕꯗꯤ ꯁꯔꯀꯥꯔꯅ ꯈꯣꯡ ꯈꯨꯠ ꯄꯨꯟꯁꯤꯜꯂꯒꯁꯨ ꯄ꯭ꯔꯖꯥ ꯃꯌꯥꯝꯅ ꯁꯞꯄꯣꯔꯠꯇꯣ, ꯑꯩꯁꯨ ꯑꯦꯟꯀꯔꯦꯖ, ꯑꯩ ꯄ꯭ꯔꯖꯥ ꯃꯌꯥꯝꯒꯤ ꯁꯞꯄꯣꯔꯠ ꯄꯥꯝꯃꯦꯕ꯫ ꯏꯆꯤꯟ ꯏꯅꯥꯎ ꯃꯌꯥꯝꯒꯤ ꯁꯞꯄꯣꯔꯠ ꯄꯥꯝꯃꯦ, ꯏꯕꯨꯡ ꯏꯄ꯭ꯋꯥ ꯃꯌꯥꯝꯒꯤ ꯁꯞꯄꯣꯔꯠ ꯄꯥꯝꯖꯩꯌꯦꯕ꯫ ꯑꯩꯁꯨ ꯁꯦꯡꯅ ꯍꯥꯏꯗꯣꯏꯁꯤꯅꯦꯕ꯫ ꯉꯁꯤ ꯂꯩꯔꯤꯕ ꯑꯔꯥꯝꯕꯥꯏ ꯇꯦꯡꯒꯣꯜꯒꯤ ꯀꯃꯥꯟꯗꯔꯁꯤꯡ ꯌꯦꯡꯉꯨ, ꯏꯆꯤꯟ ꯏꯅꯥꯎꯁꯤꯡ ꯑꯇꯩ ꯑꯇꯩ ꯌꯦꯡꯉꯣꯕ, ꯑꯆꯧ ꯑꯆꯧꯕ ꯀꯦꯁꯀꯤ ꯃꯊꯛꯇꯅꯦꯕ꯫ ꯅꯈꯣꯏꯗꯗꯤ ꯀꯦꯁ, NIꯒꯤ ꯀꯦꯁ ꯍꯥꯏꯁꯦ ꯌꯥꯝ ꯑꯆꯧꯕꯅꯦ꯫ ꯄꯨꯟꯁꯤ ꯆꯨꯞꯄꯤ ꯀꯣꯛ ꯉꯝꯃꯣꯏꯗꯕ ꯉꯥꯛꯇꯅꯦ꯫ ꯃꯈꯣꯏꯒꯤ ꯈꯨꯗꯣꯜꯅꯤ ꯁꯤꯁꯦ꯫ ꯑꯗꯨꯅ ꯀꯩ ꯍꯥꯏꯅꯤ, ꯊꯣꯛꯂꯛꯏꯕ, ꯇꯧꯖꯔꯤꯕ, ꯇꯧꯕꯁꯦ ꯑꯗꯨꯝ ꯆꯤꯡꯊꯩꯌꯦꯕ꯫ ꯑꯩꯁꯨ ꯃꯌꯥꯝꯅ ꯆꯤꯡꯊꯕꯤꯔꯦꯀꯣ꯫ ꯑꯩ ꯍꯧꯖꯤꯛ ꯍꯧꯒꯠꯄ ꯉꯝꯗ꯭ꯔꯦ ꯃꯌꯥꯝꯅ ꯆꯤꯡꯊꯕꯤꯗꯅ꯫ ꯁꯞꯄꯣꯔꯠꯇꯣ ꯐꯪꯗꯦꯕ ꯑꯩꯗꯤ ꯑꯃꯔ꯫ ꯐꯥꯔꯛꯄ ꯃꯇꯝꯗ PR ꯕꯣꯟ, ꯐꯥꯕꯨ ꯐꯥꯔꯕ PR ꯕꯣꯟꯅꯤ, ꯅꯣꯏ ꯈꯪꯗꯕ꯭ꯔꯥ? ꯅꯣꯏꯗꯤ ꯐꯥꯗꯕ ꯌꯥꯎꯔꯝꯅꯤꯅ ꯈꯪꯉꯝꯃꯣꯏ꯫ ꯐꯥꯗ꯭ꯔꯤꯕ ꯃꯤ, ꯖꯦꯜꯗ ꯂꯩꯇ꯭ꯔꯤꯕ ꯃꯤ, ꯐꯥꯗ꯭ꯔꯤꯕ ꯃꯤꯒꯤ ꯃꯍꯥꯎ ꯅꯈꯣꯏꯅꯗꯤ ꯑꯩꯈꯣꯏꯒꯤ ꯆꯩꯅꯥ ꯀꯃꯥꯏꯅ ꯈꯪꯅꯤꯒꯦ? ꯈꯪꯉꯣꯏ ꯅꯣꯏ꯫ ꯈꯪꯉꯣꯏ ꯅꯣꯏ, ꯈꯪꯉꯣꯏ꯫ ꯐꯥꯗ꯭ꯔꯤꯕ ꯃꯤꯅꯅꯦ, ꯑꯐꯥꯔꯨꯕ, ꯍꯟꯖꯟ ꯍꯟꯖꯟꯅ ꯐꯥꯔꯨꯕ ꯑꯩꯈꯣꯏꯒꯤ, ꯉꯥꯏꯍꯥꯛ ꯂꯩꯔꯒ CBIꯅ ꯀꯧꯈꯠꯂꯨꯕꯒꯤ ꯑꯩꯈꯣꯏꯒꯤ ꯆꯩꯅꯥꯁꯦ ꯀꯅꯥ ꯅꯨꯡꯉꯥꯏꯗꯣꯏ? ꯅꯣꯏꯅꯦ꯫ ꯃꯌꯥꯝꯅ CBIꯅ ꯀꯧꯔꯦꯅ ꯑꯩꯈꯣꯏ ꯅꯣꯛ ꯅꯣꯛ ꯆꯠꯇ꯭ꯔꯣ? ꯊꯃꯣꯏ ꯃꯅꯨꯡꯗꯗꯤꯅꯦ, ꯐꯨꯝꯃꯤꯅꯦ, ꯑꯋꯥꯕ ꯆꯩꯅꯥ ꯐꯨꯝꯃꯤꯅꯦ꯫ CBI ꯑꯃꯅ ꯁ꯭ꯇꯦꯠꯃꯦꯟ ꯑꯃ ꯂꯧꯕ ꯃꯇꯝꯗ ꯑꯩꯈꯣꯏꯗꯤ ꯅꯣꯛꯇ꯭ꯔꯣ? ꯑꯩ ꯅꯣꯛ ꯅꯣꯛ ꯆꯠꯄꯅꯦ꯫ ꯀꯅꯥ ꯅꯨꯡꯉꯥꯏꯗꯣꯏꯅꯣ? ꯑꯩꯅ ꯀꯅꯥꯗ ꯀꯩ ꯂꯪꯖꯔꯨꯗꯅ ꯈꯜꯂꯦꯕ꯫ ꯑꯩꯕꯨ ꯀꯩꯁꯨ ꯅꯠꯇꯕ ꯑꯩꯕꯧ ꯁꯨꯃꯥꯏꯅ ꯈꯜꯂꯗꯤ, ꯇꯁꯦꯡꯅ ꯈꯨꯟ ꯉꯥꯛꯆꯕ ꯏꯕꯨꯡ ꯏꯄ꯭ꯋꯥ ꯂꯩ ꯍꯥꯏꯕ ꯁꯤ ꯀꯥꯎꯒꯅꯣꯕ ꯅꯈꯣꯏꯅ꯫ ꯇꯁꯦꯡꯅ ꯈꯨꯟ ꯉꯥꯛꯆꯕ ꯏꯕꯨꯡ ꯏꯄ꯭ꯋꯥꯒꯤ ꯀꯣꯛꯇꯗꯤ ꯀꯩ ꯈꯜꯂꯝꯒꯗꯣꯏꯅꯣ? ꯑꯗꯨꯅ ꯀꯣꯛ ꯆꯥꯛꯂꯛꯄ ꯇꯥꯕ, ꯀꯣꯛ ꯆꯥꯛꯂꯛꯄ ꯇꯥꯕ ꯃꯈꯣꯏꯁꯨ꯫ ꯆꯤꯡꯗꯕ ꯌꯥꯝ ꯀꯜꯂꯦ, ꯆꯤꯡꯗꯧ꯫ ꯀꯩꯁꯨ ꯀꯥꯏꯗꯦ, ꯆꯤꯡꯗꯧ꯫ ꯆꯤꯡꯗꯕꯤꯌꯨ꯫ ꯃꯤꯒꯤꯗꯤ ꯇꯥꯏꯒꯔ ꯔꯣꯗ ꯁꯦꯝꯈꯔꯦ, ꯖꯔꯃꯟ ꯔꯣꯗ ꯑꯣꯜꯔꯦꯗꯤ ꯂꯣꯏꯈꯔꯦ, ꯖꯦꯀꯣꯕꯀꯤ ꯂꯝꯕꯤ ꯁꯦꯝꯃꯤ, ꯁꯤꯁꯤꯕꯨꯗꯒꯤ ꯀꯨꯝꯕꯤ ꯇꯥꯔꯛꯅꯕ ꯐꯥꯎꯕ꯫ ꯑꯁꯣꯝ ꯅꯥꯀꯟꯒꯤ ꯃꯣꯠꯕꯨꯡꯒ, ꯀꯩꯅꯣ, ꯑꯁꯣꯝ ꯅꯥꯀꯟꯒꯤ ꯇ꯭ꯔꯣꯕꯨꯡꯒ ꯀꯣꯔꯕꯨꯡ ꯍꯥꯏꯕ ꯂꯝ ꯑꯃ ꯂꯩꯕꯅꯤꯀꯣ, ꯌꯥꯝ ꯁꯥꯊꯤꯕꯅꯤ꯫ ꯇ꯭ꯔꯣꯕꯨꯡ ꯍꯥꯏꯔꯤꯕ, ꯑꯩ ꯍꯥꯏꯍꯧꯒꯦ, ꯇ꯭ꯔꯣꯕꯨꯡꯅ ꯇ꯭ꯔꯣꯕꯨꯡ ꯑꯣꯏꯈ꯭ꯔꯦ, ꯀꯣꯔꯕꯨꯡ ꯍꯥꯏꯅ ꯆꯤꯡ ꯑꯃ ꯂꯩ, ꯆꯔꯆ ꯑꯃ ꯂꯩꯕꯅꯤ꯫ ꯆꯔꯆꯁꯤꯒꯤ ꯆꯤꯡꯈꯣꯡꯁꯤ ꯃꯣꯏ ꯃꯇꯣꯟꯗ ꯀꯥꯈꯠꯂꯒ ꯁꯨꯒꯨꯅꯨ ꯑꯦꯇꯦꯛ ꯇꯧꯒꯦꯔꯥ, ꯑꯃ ꯑꯃ ꯑꯦꯇꯦꯛ ꯇꯧꯒꯦꯔꯥ, ꯃꯥꯏꯀꯩ ꯑꯍꯨꯝꯁꯦ ꯃꯣꯏꯅ at the same time attack ꯇꯧꯕ ꯌꯥꯕꯅꯤ꯫ ꯀꯣꯔꯕꯨꯡ ꯇꯣꯔꯕꯨꯡ ꯌꯥꯝ ꯂꯨꯕꯅꯤꯀꯣ꯫ ꯂꯣꯏꯅꯃꯛ ꯃꯤꯒꯤꯗꯤꯅꯦ, ꯂꯝꯕꯤ ꯌꯥꯠꯄ ꯅꯪꯅꯕꯒꯤꯗꯃꯛꯇꯅꯦ, ꯁꯤ ꯁꯉꯥꯏꯊꯦꯟꯒꯤ ꯇꯥꯏꯔꯦꯝꯄꯣꯛꯄꯤ ꯀꯅꯥꯅ ꯉꯥꯡꯉꯤꯗꯣ ꯌꯦꯡꯕꯤꯔꯨꯔꯣꯆꯣ꯫ ꯇꯥꯏꯔꯦꯝꯄꯣꯛꯄꯤ ꯀꯅꯥ ꯂꯩꯔꯤꯒꯦꯗꯣ ꯌꯦꯡꯕꯤꯔꯨꯆꯣ, ꯁꯉꯥꯏꯊꯦꯟ ꯀꯅꯥ ꯂꯩꯒꯦ ꯌꯦꯡꯕꯤꯔꯨꯆꯣ, ꯄꯨꯈꯥꯎ ꯆꯤꯡ ꯃꯇꯣꯟꯗꯨꯗꯅꯦ ꯀꯅꯥ ꯂꯩꯒꯦꯗꯣ ꯌꯦꯡꯕꯤꯔꯨꯔꯣꯆꯣ, ꯑꯗꯨꯒ ꯂꯣꯏꯅ ꯎꯒꯗꯕ ꯉꯥꯛꯇꯅꯦ, ꯑꯩꯅ ꯍꯥꯏꯕꯒꯤ ꯃꯊꯧ ꯇꯥꯗꯦ꯫ ꯑꯗꯨꯒ ꯇꯥꯏꯔꯦꯝꯄꯣꯛꯄꯤꯒꯤ ꯀꯥꯈꯠꯂꯒꯅꯦ, ꯖꯤꯔꯤꯒꯤ ꯂꯝꯕꯤ ꯏꯉꯥꯡ ꯉꯥꯡꯅ ꯎꯕꯅꯤ꯫ ꯎꯔꯤꯕ ꯂꯝꯕꯤꯁꯤꯗ ꯃꯤꯒꯤꯗꯤ ꯂꯝꯕꯤ ꯂꯣꯏꯅꯃꯛ ꯁꯦꯝꯕ ꯂꯣꯏꯕꯅꯦ, ꯐꯖꯅ ꯂꯩꯕꯅꯤꯀꯣ ꯃꯤꯒꯤ ꯂꯝꯕꯤ꯫ ꯂꯝꯕꯤ ꯐꯖꯅ ꯂꯩ, ꯀꯦꯝ ꯐꯖꯅ ꯐꯖꯅ ꯁꯤꯜꯂꯤ, ꯍꯦꯟꯅ ꯍꯦꯟꯅ ꯎꯃꯪꯁꯦ ꯀꯣꯛꯊꯣꯛ ꯀꯣꯛꯊꯣꯛꯑꯒ ꯃꯤꯒꯤꯗꯤ ꯀꯦꯝ ꯁꯦꯝꯕ ꯂꯦꯞꯇꯦ, ꯄꯨꯁꯜꯂꯛꯄ ꯂꯦꯞꯇꯦ, ꯐꯨꯗ ꯁ꯭ꯇꯣꯔꯦꯖ ꯇꯧꯕ ꯂꯦꯞꯇꯦ꯫ ꯃꯤꯒꯤꯗꯤ ꯑꯔꯣꯏꯕꯤꯅꯦ ꯍꯧꯖꯤꯛ ꯇꯧꯔꯤꯁꯦ, ꯁꯨꯡꯂꯦꯞ ꯂꯦꯞꯇꯦ꯫ ꯁꯨꯡꯂꯦꯞ ꯂꯦꯞꯇꯦ꯫ ꯁꯤ ꯑꯃ ꯈꯪꯕꯤꯌꯨ ꯃꯌꯥꯝꯅ꯫ ꯁꯔꯀꯥꯔ, ꯅꯪꯅ ꯈꯪꯉꯨ, ꯈꯪꯉꯕ? ꯑꯗꯨꯅ ꯀꯩ ꯍꯥꯏꯅꯤ? ꯁꯤꯒꯨꯝꯕ ꯃꯌꯥꯝꯁꯦ ꯑꯩꯅꯗꯤ ꯉꯥꯡꯉꯦꯕ, ꯑꯗꯨꯕꯨ ꯏꯕꯨꯡ ꯏꯄ꯭ꯋꯥ ꯃꯌꯥꯝꯅꯗꯤ ꯐꯨꯝꯖꯤꯜꯂꯒ ꯈꯥꯡꯉꯒ ꯂꯩꯔꯤꯅꯦꯕ꯫ ꯁꯤꯗ ꯑꯩ ꯑꯃꯨꯛ ꯑꯩꯒ ꯏꯕꯨꯡ ꯏꯄ꯭ꯋꯥꯒ ꯑꯃꯨꯛ ꯈꯠꯅꯩꯌꯦꯕ꯫ ꯅꯣꯏꯁꯨ ꯉꯥꯡꯊꯣꯛꯑꯣ ꯍꯥꯏꯕꯅꯦ ꯑꯩꯅ꯫ ꯈꯪꯅꯖꯔꯁꯅꯨ, ꯁꯕꯥꯛ ꯐꯥꯛꯑꯁꯅꯨ ꯃꯅꯤꯄꯨꯔꯁꯦꯅ꯫ ꯀꯥꯟꯅꯗꯦ꯫ ꯑꯗꯨꯕꯨ ꯑꯩꯈꯣꯏ ꯀꯤꯗꯦꯕ꯫ ꯉꯁꯤ ꯐꯥꯎꯕ ꯑꯩꯈꯣꯏ ꯀꯤꯗꯦꯕ꯫ ꯀꯩꯗꯧ ꯀꯤꯗꯣꯏꯅꯣ? ꯏꯕꯨꯡ ꯏꯄ꯭ꯋꯥ ꯃꯌꯥꯝꯁꯤꯅ, ꯑꯩꯅ ꯍꯥꯏꯕꯗꯤ, ꯑꯁꯨꯛ ꯌꯥꯝꯅ ꯊꯦꯡꯅꯔꯤꯕ ꯏꯕꯨꯡ ꯏꯄ꯭ꯋꯥꯁꯤꯗ ꯑꯩꯈꯣꯏꯁꯨ ꯈꯤꯇꯪ ꯑꯦꯟꯀꯔꯦꯖꯇꯣ ꯇꯧꯕꯤꯁꯦꯕ꯫ ꯃꯤ ꯑꯃꯅ ꯁꯣꯏꯗꯕ ꯇꯝꯕ ꯀꯅꯥ ꯉꯝꯗꯦ, ꯁꯣꯏꯕ ꯍꯥꯏꯕꯁꯦ ꯑꯗꯨꯝ ꯁꯣꯏꯅꯤꯌꯦ꯫ ꯃꯤ ꯑꯃꯒꯤ ꯑꯁꯣꯏꯕ ꯇꯧꯕꯗꯣ ꯂꯣꯏꯅ ꯆꯤꯡꯊꯕꯗꯣ, ꯃꯥꯅ ꯑꯐꯕ ꯊꯕꯛ ꯇꯧꯕ ꯂꯣꯏ ꯀꯥꯎꯋꯦꯕ꯫ ꯑꯁꯤ ꯐꯠꯇꯦ ꯍꯥꯏꯕꯅꯤꯗ꯫ ꯈꯤꯇꯪ ꯑꯃ ꯁꯣꯏꯈꯤꯕꯗ ꯂꯣꯏꯅ ꯆꯤꯡꯊꯅꯤꯕ, ꯂꯣꯏꯅ ꯆꯤꯡꯊꯅꯤꯕ, ꯂꯣꯏꯅ ꯆꯤꯡꯊꯅꯤꯕ ꯑꯩꯈꯣꯏꯒꯤꯗꯤ꯫ ꯁꯤ ꯐꯠꯇꯦ, ꯇꯧꯔꯣꯏꯁꯦ ꯍꯥꯏꯕꯅꯦꯕ꯫ ꯊꯣꯛꯂꯛꯑꯣꯕ, ꯂꯩꯁꯥꯕꯤ ꯑꯃꯇꯪ ꯊꯣꯛꯂꯛꯑꯣꯕ, ꯊꯣꯛꯂꯛꯑꯣꯕ, ꯑꯩ ꯅꯠꯇ꯭ꯔꯁꯨ ꯑꯃ ꯊꯣꯛꯂꯛꯑꯣꯕ꯫ ꯃꯆꯟ ꯃꯕꯨꯡꯒꯤꯗꯃꯛꯇ, ꯉꯝꯈꯩꯒꯤꯗꯃꯛꯇ ꯑꯃ ꯐꯥꯔꯦ, ꯑꯐꯥ ꯑꯄꯨꯟ ꯇꯧꯕꯗꯅꯦ, ꯒꯥꯔꯤ ꯊꯧꯗꯣꯛꯑꯒ ꯆꯠꯄ ꯉꯝꯒꯗꯕ ꯂꯩꯁꯥꯕꯤ ꯑꯃꯇꯪ ꯊꯣꯛꯂꯛꯑꯣꯕ꯫ ꯊꯃꯣꯏ ꯄꯦꯟꯒꯦꯕ ꯑꯩ꯫ ꯊꯣꯛꯂꯛꯑꯣꯕ꯫ ꯅꯪꯒꯤ ꯅꯆꯥꯅꯨꯄꯤꯗꯣ ꯊꯥꯗꯣꯔꯛꯑꯣꯕ꯫ ꯅꯪꯒꯤ ꯅꯆꯥꯅꯨꯄꯤꯗꯣ ꯊꯥꯗꯣꯔꯛꯑꯣꯕ, ꯊꯃꯣꯏꯗꯣ ꯄꯦꯟꯒꯦꯕ꯫ ꯑꯩ ꯑꯃ ꯐꯥꯕ ꯄꯨꯟꯕ ꯃꯇꯝꯗ ꯁꯤꯈ꯭ꯔꯁꯅꯨ, ꯈꯣꯠꯆꯔꯒꯁꯅꯨ, ꯃꯤꯉꯝꯕꯤꯗꯣ, ꯇꯧꯉꯝꯕꯤꯗꯣ, ꯉꯔꯥꯡꯒꯤ ꯉꯥꯈꯥꯗꯣ ꯑꯩꯅ ꯏꯕꯨꯡ ꯏꯄ꯭ꯋꯥꯅꯁꯨ ꯍꯥꯏꯕꯤꯕ, ꯏꯃꯥ ꯈꯔꯅꯁꯨ ꯆꯩꯕꯤꯕ, ꯖꯦꯟꯗꯔ ꯈꯔꯅꯁꯨ ꯆꯩꯕꯤꯕ, ꯂꯩꯁꯥꯕꯤ ꯈꯔꯅꯁꯨ ꯍꯥꯏꯕꯤꯕ, ꯊꯣꯛꯂꯛꯑꯣꯕ ꯑꯗꯨꯗꯤ ꯅꯈꯣꯏ꯫ ꯐꯥꯒꯦꯔꯥ ꯐꯥꯔꯣꯏꯒꯦꯔꯥ, ꯍꯨꯔꯥꯟꯕꯕꯨ ꯑꯣꯏꯒꯦꯔꯥ ꯑꯣꯏꯔꯣꯏꯒꯦꯔꯥ꯫ ꯅꯣꯏꯅꯗꯤ ꯈꯜꯂꯦꯕ ꯐꯦꯁꯕꯨꯛꯀꯤ ꯑꯩꯈꯣꯏꯁꯦ ꯖꯤꯄꯦ ꯋꯥꯂꯥ ꯍꯥꯏꯅ꯫ ꯉꯁꯤ ꯐꯥꯎꯕ ꯖꯤꯄꯦ ꯇꯧꯈꯤꯕꯗ ꯑꯩꯈꯣꯏꯗꯤ ꯂꯨꯄꯥ ꯑꯃꯐꯥꯎ ꯆꯥꯕ ꯂꯩꯇꯦ, ꯈꯪꯉꯕ? ꯀꯌꯥꯃꯨꯛ ꯌꯥꯝꯅ ꯑꯩꯈꯣꯏꯅ ꯉꯁꯤ ꯑꯩ ꯆꯠꯇ꯭ꯔꯦꯕ, ꯏꯕꯨꯡ ꯏꯄ꯭ꯋꯥ ꯃꯌꯥꯝꯅ ꯑꯩꯁꯦ ꯀꯧꯔꯤꯕ, "ꯏꯆꯟ ꯊꯣꯏꯕꯤ, ꯑꯩꯈꯣꯏꯗ ꯑꯝꯇ ꯂꯥꯛꯄꯤꯌꯨ, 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 ꯑꯩꯈꯣꯏꯒꯤ ꯑꯃꯗꯁꯨ ꯂꯥꯛꯄꯤꯌꯨ" ꯍꯥꯏꯅ ꯀꯧꯔꯤꯁꯦ ꯀꯩꯒꯤꯅꯣ? ꯑꯩꯈꯣꯏꯅ ꯆꯠꯂꯒ ꯑꯩꯅ ꯅꯠꯇꯅ ꯃꯌꯥꯝ ꯑꯃ ꯗꯤꯔꯥꯁꯨ ꯂꯣꯏꯅꯃꯛ ꯗꯥꯎꯟ ꯆꯠꯂꯝꯃꯅꯤꯕ꯫ ꯗꯤꯔꯥꯁꯨ ꯗꯥꯎꯟ ꯆꯠꯂꯝꯅꯤ, ꯑꯦꯅꯤ ꯇꯧꯖꯔꯝꯕ ꯂꯣꯏꯅ ꯍꯧꯖꯤꯛꯇꯤ ꯗꯥꯎꯟꯅꯦꯕ꯫ ꯍꯥꯏꯔꯒ ꯖꯤꯄꯦ ꯋꯥꯂꯥ ꯍꯥꯏꯕꯤꯌꯦꯕ꯫ ꯑꯩꯅ ꯍꯥꯏꯕꯗꯤ, ꯇꯧꯖꯔꯤꯕ ꯃꯐꯝꯗꯨꯗ ꯆꯠꯂꯒ ꯑꯋꯥꯠ ꯑꯄꯥꯗꯣ ꯑꯩꯈꯣꯏꯅ ꯊꯥꯗꯣꯛꯆꯔꯛꯄꯗꯣ, ꯅꯈꯣꯏꯅꯁꯨ ꯂꯨꯄꯥ 10ꯗꯨꯁꯨ ꯃꯇꯦꯡ ꯄꯥꯡꯅꯤꯡꯉꯛꯇ꯭ꯔꯅꯦ? ꯆꯨꯝꯃꯤ ꯆꯨꯝꯗꯦ ꯍꯥꯏꯔꯣ? ꯆꯨꯝꯃꯤ ꯆꯨꯝꯗꯦ? ꯑꯗꯨꯃꯥꯏꯅ ꯈꯤꯇꯪ ꯈꯤꯇꯪ ꯄꯥꯡꯅꯩ, ꯄꯣꯖꯤꯇꯤꯚꯇ ꯈꯟꯕꯅꯦꯕ꯫ ꯗꯤꯔꯥꯁ ꯉꯁꯤꯐꯥꯎ ꯂꯨꯄꯥ 1 ꯆꯥꯈꯤꯕ꯭ꯔꯥ ꯌꯦꯡꯉꯨ꯫ ꯑꯩꯅ ꯂꯨꯄꯥ 100, ꯂꯨꯄꯥ 100, ꯂꯨꯄꯥ 1, ꯂꯨꯄꯥ 10 ꯆꯥꯈꯤꯕ꯭ꯔꯥ ꯌꯦꯡꯉꯣꯕ꯫ ꯑꯩꯒꯤ ꯏꯅꯥꯎꯅꯨꯄꯤꯒ ꯆꯠꯃꯤꯟꯅꯔꯤꯅ, ꯑꯩꯒꯤ ꯏꯕꯨꯡ ꯏꯄ꯭ꯋꯥꯅ ꯑꯩꯒꯤ ꯇ꯭ꯔꯥꯟꯖꯦꯛꯁꯟ ꯍꯤꯁꯇ꯭ꯔꯤ ꯌꯦꯡꯉꯤꯅ, ꯅꯣꯏꯗꯁꯨ ꯑꯩꯅ ꯎꯍꯜꯂꯤꯅ, ꯁꯤ ꯂꯣꯏ ꯀꯣꯊꯣꯔꯛꯑꯦꯕ ꯑꯩꯗꯤ꯫ ꯍꯧꯖꯤꯛ ꯂꯣꯏ ꯍꯜꯂꯕꯅꯦꯕ ꯃꯅꯤꯡꯗꯣ꯫ ꯉꯥꯡꯕꯤꯅꯤ ꯆꯩꯕꯤꯅꯤꯅ꯫ ꯑꯗꯨꯗꯤ ꯍꯧꯖꯤꯛ ꯐꯔꯦꯕ, ꯇꯣꯛꯑꯦꯕ, ꯂꯣꯏ ꯇꯣꯛꯑꯦꯕ꯫ ꯈꯨꯟꯁꯨ ꯉꯥꯛꯀꯅꯤ, ꯊꯕꯛꯁꯨ ꯁꯨꯕ ꯆꯠꯀꯅꯤ꯫ ꯉꯁꯤ ꯐꯥꯎꯕ ꯈꯨꯟ ꯉꯥꯛꯄ ꯑꯃꯅ ꯁꯦꯀ꯭ꯔꯦꯇꯔꯤ ꯑꯣꯐꯤꯁꯥꯔ ꯑꯣꯏꯅ ꯀꯥꯔꯛꯈ꯭ꯔꯕ ꯂꯩꯕ꯭ꯔꯥ, ꯍꯥ? ꯉꯁꯤ ꯐꯥꯎꯕ ꯈꯨꯟ ꯉꯥꯛꯄ ꯏꯕꯨꯡ ꯏꯄ꯭ꯋꯥ ꯑꯔꯥꯝꯕꯥꯏ ꯇꯦꯡꯒꯣꯟ ꯑꯣꯏꯒꯦꯔꯥ, ꯑꯃ ꯑꯣꯏꯒꯦꯔꯥ, ꯑꯃ ꯑꯣꯏꯒꯦꯔꯥ, ꯈꯨꯟꯗꯣ ꯉꯥꯛꯎꯔꯅꯤ, ꯗ꯭ꯌꯨꯇꯤ ꯇꯥꯔꯨꯔꯅꯤ, ꯅꯣꯡꯉꯥꯜꯂꯒ ꯀꯣꯠ ꯁꯨꯠ ꯇꯥꯏ ꯇꯧꯔꯒ ꯀꯥꯔ ꯑꯆꯧꯕ ꯑꯃ ꯊꯧꯗꯣꯔꯒ ꯏꯖꯨꯀꯦꯁꯟ ꯗꯤꯄꯥꯔꯠꯃꯦꯟꯗ ꯁꯦꯀ꯭ꯔꯦꯇꯔꯤꯌꯦꯠꯇ ꯑꯣꯐꯤꯁ ꯀꯥꯕ ꯂꯥꯛꯈ꯭ꯔꯕ? ꯂꯥꯛꯑꯣꯏ! ꯀꯗꯥꯏꯗ ꯆꯠꯀꯅꯤ? ꯆꯦꯛ ꯁꯨꯕ ꯆꯠꯀꯅꯤ, ꯃꯤꯒꯤ ꯂꯩꯄꯥꯛ ꯍꯣꯟꯕ ꯆꯠꯀꯅꯤ, ꯃꯤꯒꯤ ꯋꯥꯏ ꯁꯤꯠꯄ ꯆꯠꯀꯅꯤ, ꯃꯤꯒꯤ ꯆꯦꯛ ꯁꯨꯕ ꯆꯠꯀꯅꯤ, ꯃꯤꯒꯤꯅꯦ ꯐꯧꯅꯦ ꯊꯥꯡꯕ ꯆꯠꯀꯅꯤ, ꯃꯤꯒꯤꯅꯦ ꯂꯧ ꯈꯥꯎꯕ ꯆꯠꯀꯅꯤ, ꯃꯤꯒꯤꯅꯦ ꯂꯩꯉꯣꯏ ꯄꯦꯛꯄ ꯆꯠꯀꯅꯤ꯫ ꯍꯥꯏꯔꯤꯕꯗꯣ ꯑꯩꯒꯤ ꯊꯕꯛ ꯁꯨꯔꯤꯕ, ꯆꯦꯡ ꯍꯣꯜꯂꯝꯃꯤꯕꯁꯦ ꯈꯨꯟ ꯉꯥꯛꯄ ꯑꯃꯅꯦ ꯀꯗꯥꯡꯕꯟꯒꯤ꯫ ꯃꯥꯁꯦ ꯄ꯭ꯔꯥꯏꯚꯦꯠꯀꯤ ꯊꯕꯛ ꯇꯧꯔꯝꯃꯦ, ꯐꯤꯜ ꯑꯦꯁꯤꯁꯇꯦꯟ ꯑꯣꯐꯤꯁꯥꯔ ꯑꯣꯏꯔꯝꯃꯦ, ꯇꯣꯂꯣꯞ ꯂꯨꯄꯥ 25,000 ꯆꯥꯔꯝꯃꯦ꯫ ꯈꯨꯟ ꯉꯥꯛꯄꯅ ꯃꯔꯝ ꯑꯣꯏꯔꯒ ꯃꯥ ꯇꯣꯛꯑꯦ ꯊꯕꯛꯇꯣ ꯄ꯭ꯔꯥꯏꯚꯦꯠꯀꯤ꯫ ꯍꯧꯖꯤꯛꯅ ꯑꯩꯒꯤ ꯆꯦꯡ ꯍꯣꯟꯕ ꯂꯥꯛꯑꯦ꯫ ꯑꯩꯅ ꯄꯩꯁꯥ ꯐꯁꯥꯕꯤꯌꯦ꯫ ꯑꯗꯨꯒꯤ ꯄꯩꯁꯥꯗꯨꯅꯅꯦ ꯃꯥ ꯃꯣꯏꯒꯤ ꯂꯩꯔꯤꯕꯗꯨꯒꯤꯅꯦ ꯑꯋꯥꯠ ꯑꯄꯥ ꯃꯦꯟꯕꯗ ꯃꯥ ꯃꯇꯦꯡ ꯄꯥꯡꯉꯦ ꯀꯣ꯫ ꯁꯤꯃ ꯈꯪꯉꯣ ꯅꯈꯣꯏ꯫ ꯑꯗꯨꯒ ꯑꯩꯒꯤ ꯃꯃꯥꯡꯗꯅꯦ ꯑꯩꯒꯤ ꯆꯦꯛ ꯆꯜꯂꯦ꯫ ꯏꯆꯤꯟ ꯏꯅꯥꯎꯅꯦ ꯑꯗꯨꯅ꯫ ꯏꯆꯤꯟ ꯏꯅꯥꯎ ꯃꯣꯏ ꯗꯤꯐ꯭ꯔꯦꯟ ꯃꯥꯟꯅꯗꯦꯀꯣ, ꯑꯃ ꯑꯃ ꯃꯥꯟꯅꯗꯦ꯫ ꯑꯃꯅ ꯑꯔꯥꯝꯕꯥꯏ ꯇꯦꯡꯒꯣꯟꯒꯤꯅꯦ, ꯑꯃꯅ ꯏꯆꯤꯟ ꯏꯅꯥꯎꯅꯦ, ꯃꯣꯏ ꯃꯤ ꯃꯉꯥ ꯁꯨꯕ ꯂꯥꯛꯑꯦ꯫ ꯑꯔꯥꯝꯕꯥꯏ ꯇꯦꯡꯒꯣꯟꯒꯤ ꯌꯨꯅꯤꯠ ꯄꯜꯂꯔꯣꯏꯒꯦ, ꯆꯦꯛ ꯁꯨꯏꯌꯦ꯫ ꯍꯥꯏꯔꯤꯕꯁꯤꯡꯗꯣ ꯃꯁꯥ ꯃꯁꯥꯒꯤ ꯄ꯭ꯔꯥꯏꯚꯦꯠ ꯖꯣꯕ ꯑꯃꯃꯝ ꯊꯕꯛ ꯇꯧꯔꯝꯃꯦ꯫ ꯒ꯭ꯌꯥꯟ ꯇꯥꯕ꯭ꯔꯥ? ꯂꯥꯟꯁꯤꯅ ꯃꯔꯝ ꯑꯣꯏꯔꯒ ꯃꯣꯏ ꯊꯣꯛꯂꯛꯈꯤꯕ, ꯉꯝꯈꯩ ꯀꯟꯗꯕ ꯌꯥꯗꯦꯅ꯫ ꯑꯗꯨꯒ ꯃꯆꯦꯒꯤ ꯑꯩꯒꯤ ꯅꯥꯛꯇ ꯂꯥꯛꯑꯒ ꯊꯕꯛ ꯁꯨꯏꯌꯦ꯫ ꯅꯨꯡꯉꯥꯏꯇꯦꯕꯀꯣ, ꯊꯃꯣꯏꯁꯦ ꯀꯥꯏꯌꯦꯕ꯫ ꯉꯁꯤ ꯐꯥꯎꯕ ꯃꯈꯣꯏ ꯀꯥꯔ ꯑꯃ ꯊꯧꯔꯒ ꯀꯣꯠ ꯁꯨꯠ ꯇꯥꯏ ꯇꯧꯔꯒ ꯑꯣꯐꯤꯁ ꯀꯥꯕ ꯀꯅꯥ ꯌꯥꯎꯒꯦ ꯌꯦꯡꯉꯣ꯫ ꯈꯪꯉꯕ? ꯁꯤꯗ ꯑꯃꯨꯛ ꯑꯩꯈꯣꯏ ꯑꯃꯨꯛ, ꯑꯩꯅ ꯍꯥꯏꯁꯤꯅꯤꯀꯣ, ꯑꯩꯁꯨ ꯑꯁꯣꯏꯕ ꯂꯩ, ꯅꯈꯣꯏꯒꯤꯁꯨ ꯑꯁꯣꯏꯕ ꯂꯩ, ꯑꯩꯈꯣꯏ ꯄꯥꯔꯐꯦꯛ ꯑꯝꯇ ꯅꯠꯇꯦꯕ꯫ ꯀꯨꯀꯤꯒꯤꯗꯤ ꯁ꯭ꯇꯦꯠꯀꯤ ꯂꯦꯟ ꯔꯤꯁꯣꯔꯁꯇ, water resource, land resource, forest resource, food resource ꯑꯣꯏꯕꯁꯤꯡꯗ ꯃꯤꯒꯤꯗꯤ illegal activities thousands of thousands ꯇꯧꯔꯤꯕ꯫ ꯂꯝꯕꯤ ꯀꯛꯏ, ꯂꯝꯕꯤ ꯁꯦꯝꯃꯤ, ꯃꯃꯤꯡ ꯊꯣꯟꯖꯜꯂꯦ꯫ ꯑꯗꯨ ꯁ꯭ꯇꯦꯠꯀꯤ ꯄꯥꯕꯨꯡ, ꯑꯣꯅꯔꯦꯕꯜ CM ꯑꯣꯔ ꯁꯔꯀꯥꯔ ꯇꯥꯕꯤꯌꯨ ꯄ꯭ꯂꯤꯖ꯫ ꯁ꯭ꯇꯦꯠꯀꯤ ꯂꯝ ꯑꯃꯗꯕꯨ ꯀꯨꯀꯤ ꯏꯂꯤꯒꯦꯜ, ꯀꯨꯀꯤ ꯇꯦꯔꯣꯔꯤꯁ ꯑꯃꯒꯤ ꯃꯤꯡ ꯊꯣꯟꯕ ꯍꯥꯏꯕꯁꯤꯕꯨ ꯋꯥꯠ ꯀꯥꯏꯟꯁ? ꯀꯔꯝꯕꯅꯣꯕꯁꯦ? ꯁꯤꯗ ꯃꯣꯏꯗ ꯀꯔꯝꯕ ꯂꯣ ꯑꯦꯄ꯭ꯂꯥꯏ ꯇꯧꯕꯤꯗꯣꯏꯅꯣꯕ? ꯄ꯭ꯂꯤꯖ, ꯑꯣꯅꯔꯦꯕꯜ CM, ꯍꯥꯏꯔꯤꯕ ꯇꯥꯏꯒꯔ ꯃꯀꯣꯛꯇꯣ ꯐꯥꯕꯤꯌꯣ꯫ ꯃꯥ ꯐꯥꯒ ꯂꯣꯏ ꯊꯣꯛꯀꯗꯕꯅꯦ꯫ ꯊꯥꯡꯕꯣꯏ, ꯂꯥꯜꯕꯣꯏꯗꯣ ꯐꯥꯕꯤꯌꯣ꯫ ꯂꯥꯜꯕꯣꯏꯗꯣ ꯐꯥꯕꯤꯌꯣꯕ, ꯑꯗꯨꯒ ꯄꯣꯠ ꯊꯣꯛꯀꯅꯤꯕ꯫ ꯑꯣꯅꯔꯦꯕꯜ CMꯅ ꯐꯣꯔꯦꯁ ꯔꯤꯖꯥꯔꯚ, ꯐꯣꯔꯦꯁ ꯑꯦꯔꯤꯌꯥꯗ ꯃꯣꯏꯅ ꯈꯨꯟ ꯇꯥꯁꯜꯂꯝꯕ, ꯒ꯭ꯔꯣꯠ ꯑꯣꯐ ꯄꯣꯄꯨꯂꯦꯁꯟꯗꯣ ꯖꯤꯑꯣꯃꯦꯇ꯭ꯔꯤꯛ ꯒ꯭ꯔꯣꯠ ꯑꯣꯐ ꯄꯣꯄꯨꯂꯦꯁꯟ ꯑꯣꯏꯔꯝꯕ, then ꯃꯈꯣꯏꯅ ꯅꯥꯔꯀꯣ ꯇꯦꯔꯣꯔꯤꯁꯀꯤ ꯑꯣꯏꯕ ꯊꯧꯗꯥꯡ ꯃꯌꯥꯝ ꯇꯧꯔꯕꯒꯤꯗꯃꯛꯇ ꯃꯃꯥꯡ ꯃꯃꯥꯡ ꯁꯔꯀꯥꯔꯅ ꯎꯁꯟꯅꯗꯅ ꯆꯠꯈ꯭ꯔꯦ꯫ ꯍꯟꯗꯛ ꯄꯥꯕꯨꯡꯅ ꯎꯁꯜꯂꯕ ꯅꯠꯇ꯭ꯔꯣ? ꯁꯣ ꯗꯨ ꯊꯕꯛ ꯇꯧꯕꯤꯔꯣ ꯌꯥꯔꯦ꯫ ꯐꯥꯕꯤꯔꯣꯕ ꯀꯦꯞꯇꯦꯟꯁꯤꯡꯗꯣ, ꯄ꯭ꯂꯤꯖ꯫ ꯍꯧꯖꯤꯛꯇꯤ ꯄꯥꯕꯨꯡꯀꯣ, ꯃꯈꯣꯏꯅ ꯁ꯭ꯇꯦꯠ ꯑꯃꯒꯤ ꯔꯤꯁꯣꯔꯁ, ꯂꯦꯟ ꯔꯤꯁꯣꯔꯁꯄꯨ ꯃꯣꯏꯅ ꯇꯛꯈꯥꯏꯔꯒ ꯃꯃꯤꯡ ꯊꯣꯜꯂꯒ ꯏꯅꯣꯒ꯭ꯔꯦꯁꯟ ꯇꯧꯕ ꯍꯥꯏꯁꯦ, ꯋꯥꯠ ꯀꯥꯏꯟ ꯑꯣꯐ, ꯁꯤ ꯀꯔꯝꯕ ꯕꯤꯍꯦꯕꯤꯌꯔꯅꯣ ꯃꯣꯏ? ꯑꯩꯈꯣꯏꯒꯤꯁꯨ ꯁꯣꯏꯔꯦ, ꯃꯩꯇꯩ ꯑꯩꯈꯣꯏꯁꯨ ꯁꯣꯏꯔꯦ ꯄꯥꯕꯨꯡ, we all know that. ꯑꯩꯈꯣꯏ ꯈꯪꯉꯦ, ꯑꯩꯁꯨ ꯂꯥꯜꯂꯦ, ꯑꯩꯁꯨ ꯑꯁꯣꯏꯕ ꯃꯌꯥꯝ ꯂꯩꯀꯣ꯫ ꯑꯗꯨꯕꯨ ꯀꯩ ꯍꯥꯏꯅꯤ, ꯑꯁꯣꯏꯕ ꯑꯃꯅꯤꯒꯤꯗꯃꯛꯇ ꯂꯣꯏꯅꯃꯛ ꯗꯤꯐꯦꯝ ꯇꯧꯕꯗꯤ ꯑꯩ ꯌꯥꯅꯤꯡꯗꯦ꯫ It's okay, ꯑꯩꯈꯣꯏ ꯃꯩꯇꯩꯗꯤ ꯁꯣꯏꯔꯦꯕ꯫ It's okay, ꯑꯩꯈꯣꯏ ꯌꯥꯖꯔꯒꯦꯕ ꯄ꯭ꯔꯖꯥ ꯑꯃ ꯑꯣꯏꯅ꯫ What about the Kuki terrorist? What about the Kuki terrorist? What about the Kuki leaders? What about the Kuki civil society organizations? That's my question. ꯑꯗꯨꯕꯨ ꯁꯤꯒꯨꯝꯕꯁꯦ ꯑꯗꯨꯝ ꯉꯥꯡꯕ ꯃꯊꯧ ꯇꯥꯕꯅꯦꯕ, ꯑꯩꯁꯦ ꯑꯗꯨꯝ ꯉꯥꯡꯒꯗꯕꯅꯦꯕ꯫ ꯑꯗꯣ ꯑꯩꯒꯤ ꯏꯕꯨꯡꯁꯤꯡꯅꯀꯣ, ꯑꯩꯕꯨ ꯅꯨꯡꯁꯤꯕꯤꯕ, ꯑꯩꯒꯤꯗꯃꯛꯇ ꯋꯥꯔꯛꯄ ꯃꯇꯝꯗ ꯍꯨꯍꯥꯛ ꯍꯨꯍꯥꯛ ꯆꯦꯟꯕꯤꯔꯛꯀꯗꯕ ꯑꯩꯒꯤꯁꯨ ꯏꯕꯨꯡ ꯈꯤꯇꯪ ꯂꯩꯖꯩꯗꯅ, ꯂꯣꯏꯅꯃꯛ ꯂꯩꯇ꯭ꯔꯁꯨ꯫ ꯃꯈꯣꯏꯅ ꯑꯩꯉꯣꯟꯗ ꯀꯩ ꯍꯥꯏ? "ꯏꯆꯟ, ꯅꯪ ꯉꯥꯡꯕ ꯌꯥꯕ ꯉꯥꯡꯈ꯭ꯔꯦ, ꯍꯥꯏꯕ ꯌꯥꯕ ꯍꯥꯏꯈ꯭ꯔꯦ, ꯅꯪ ꯉꯥꯛꯇꯪ ꯄꯣꯊꯥꯔꯣ, ꯃꯇꯝ ꯈꯔ ꯇꯨꯃꯤꯟ ꯂꯩꯔꯣ꯫ ꯅꯪꯅꯅꯦ ꯇꯨꯃꯤꯟꯅ ꯂꯩꯈꯤꯕ ꯃꯇꯝꯗꯅꯦ ꯅꯪꯒꯤ ꯚꯦꯂꯨꯁꯦ ꯏꯆꯤꯟ ꯏꯅꯥꯎ ꯑꯣꯏꯔꯁꯨꯅꯨ, ꯈꯨꯟ ꯉꯥꯛꯄ ꯑꯣꯏꯁꯅꯨ, ꯏꯃꯥ ꯏꯕꯦꯟ ꯑꯣꯏꯔꯁꯨꯅꯨ, ꯅꯪꯒꯤ ꯅꯒꯨꯟ ꯈꯪꯉꯛꯄ ꯑꯣꯏꯅꯤꯅ" ꯍꯥꯏꯕ ꯑꯃ ꯂꯩꯌꯦꯕ꯫ ꯑꯗꯨꯅ ꯑꯩ ꯃꯇꯝ ꯈꯔ ꯇꯨꯃꯤꯟ ꯂꯩꯕꯅꯦ꯫ ꯑꯗꯨꯕꯨ ꯑꯩꯒꯤꯁꯨ ꯃꯇꯝ ꯂꯥꯛꯈꯤꯅꯤꯅ꯫ ꯑꯗꯨꯕꯨ ꯑꯩ ꯍꯧꯖꯤꯛꯇꯤ ꯑꯩ ꯍꯥꯏꯔꯝꯃꯒꯦꯀꯣ, ꯀꯅꯥꯃꯠꯇꯒꯤ ꯁꯞꯄꯣꯔꯠ ꯌꯥꯎꯗ꯭ꯔꯒꯁꯨ, ꯀꯅꯥꯃꯠꯇꯒꯤ ꯃꯇꯦꯡ ꯌꯥꯎꯗ꯭ꯔꯒꯁꯨ, ꯀꯅꯥꯃꯠꯇꯅꯅꯦ ꯑꯩꯕꯨ ꯁꯞꯄꯣꯔꯠ ꯇꯧꯕꯤꯗ꯭ꯔꯁꯨ ꯀꯩꯁꯨ ꯀꯥꯏꯗꯦ꯫ ꯍꯧꯖꯤꯛꯇꯤ ꯑꯩꯗꯤ ꯑꯩ ꯑꯣꯏꯅ ꯑꯗꯨꯝ ꯂꯩꯒꯅꯤ, ꯑꯩꯗꯤ ꯑꯩ ꯑꯣꯏꯅ ꯑꯗꯨꯝ ꯂꯩꯒꯅꯤ, ꯉꯥꯡꯒꯅꯤ, ꯁꯛꯀꯅꯤ꯫ ꯑꯗꯨꯅꯕꯨ ꯑꯩ ꯆꯠꯂꯨꯏꯅꯦ꯫ ꯑꯗꯨꯅꯕꯨ ꯑꯩ ꯆꯠꯂꯨꯏꯅꯦ ꯃꯣꯏ ꯃꯅꯥꯛꯇ꯫ ꯑꯩ ꯆꯠꯂꯨꯏꯅꯦ ꯃꯣꯏ ꯃꯅꯥꯛꯇ꯫ ꯑꯗꯣ ꯑꯩꯒꯤꯗꯤ ꯀꯩ ꯍꯥꯏꯅ ꯈꯪꯉꯕ? ꯑꯩꯉꯣꯟꯗ ꯂꯥꯛꯄ ꯀꯦꯁꯁꯦ ꯌꯥꯝ ꯂꯨꯏꯌꯦꯕ꯫ ꯅꯣꯏꯅꯗꯤ ꯅꯣꯡꯃꯇ ꯍꯪꯗꯦꯕ ꯅꯣꯏꯅ ꯑꯩꯉꯣꯟꯗ꯫ ꯅꯣꯏꯅꯗꯤ ꯅꯣꯡꯃꯇ ꯑꯩꯉꯣꯟꯗ ꯍꯪꯗꯦꯕ꯫ ꯍꯪꯁꯨ ꯍꯪꯉꯛꯀꯅꯨ, ꯑꯩ ꯍꯥꯏꯁꯨ ꯍꯥꯏꯔꯣꯏ꯫ ꯍꯥꯏꯕꯒꯤ ꯃꯊꯧꯁꯨ ꯇꯥꯗꯦ ꯅꯈꯣꯏꯗ꯫ ꯑꯩꯅ ꯁꯣꯏ ꯇꯧꯔꯝꯃꯤꯁꯦ ꯑꯗꯨꯛꯀꯤ ꯃꯇꯤꯛ ꯂꯣꯏꯔꯦ꯫ ꯑꯩ ꯄꯨꯔꯥ ꯑꯩꯒꯤ ꯈꯣꯡ ꯈꯨꯠ ꯆꯤꯟ ꯂꯣꯏ ꯄꯨꯟꯁꯤꯟꯕꯅꯦ꯫ ꯑꯗꯨꯕꯨ ꯏꯆꯟ ꯊꯣꯏꯕꯤꯗꯤ ꯖꯣꯔ ꯖꯤꯇꯅ 100ꯔꯛ ꯐꯥꯒꯦꯔꯥ, ꯖꯦꯜꯗꯒꯤ ꯊꯥꯗꯣꯔꯛꯀꯦꯔꯥ, ꯄ꯭ꯔꯦꯁꯔ ꯂꯥꯛꯀꯦꯔꯥ, ꯊ꯭ꯔꯦꯇꯟ ꯂꯥꯛꯀꯦꯔꯥ, ꯑꯩꯗꯤ ꯉꯁꯤꯁꯨ ꯉꯥꯡꯉꯤ ꯍꯥꯏꯕ, ꯉꯁꯤꯁꯨ ꯆꯠꯂꯤ ꯍꯥꯏꯕ꯫ ꯁꯤꯒꯤ ꯁ꯭ꯄꯤꯆꯁꯦ ꯑꯩꯈꯣꯏꯒꯤ ꯃꯩꯇꯩꯒꯤ ꯅꯨꯄꯤ ꯂꯩꯁꯥꯕꯤ, ꯃꯩꯇꯩꯒꯤ ꯃꯃꯥ ꯑꯣꯏꯕꯁꯤꯡ, ꯃꯩꯇꯩꯒꯤ ꯂꯣꯏꯅꯃꯛꯇ ꯑꯩ ꯆꯦꯜꯍꯟꯅꯤꯡꯉꯦꯕ꯫ ꯐꯥꯁꯅꯨ! ꯍꯟꯖꯟ ꯍꯟꯖꯟꯅ ꯐꯥꯅꯤ, ꯍꯟꯖꯟ ꯍꯟꯖꯟ ꯊꯥꯗꯣꯔꯛꯀꯅꯤ, ꯍꯟꯖꯟ ꯍꯟꯖꯟꯅ ꯉꯥꯡꯒꯗꯕꯅꯦ꯫ ꯐꯥꯔꯒꯅꯤ, ꯊꯥꯗꯣꯛꯑꯅꯤ, ꯇꯨꯃꯤꯟ ꯇꯨꯃꯤꯟ ꯂꯦꯞ ꯂꯩꯅꯔꯅꯤꯕ꯫ ꯆꯨꯝꯃꯤ ꯆꯨꯝꯗꯦ? ꯆꯨꯝꯃꯤ ꯑꯣꯔ ꯆꯨꯝꯗꯦ ꯍꯥꯏꯔꯛꯑꯣ꯫ ꯐꯥꯔꯨꯔꯅꯤ, ꯊꯥꯗꯣꯔꯛꯑꯅꯤ, ꯇꯨꯃꯤꯟ ꯂꯣꯏ ꯂꯩꯅꯔꯒꯅꯤ꯫ ꯆꯨꯝꯃꯤ ꯑꯣꯔ ꯆꯨꯝꯗꯦ? ꯑꯩ ꯈꯛꯇꯅꯦ ꯍꯧꯖꯤꯛ ꯂꯩꯇ꯭ꯔꯤꯁꯦ꯫ ꯑꯩ ꯈꯛꯇꯅ ꯂꯩꯇꯦ ꯍꯥꯏꯁꯦ ꯑꯩꯅ ꯏꯒꯣ ꯇꯧꯕꯒꯤ ꯅꯠꯇꯦꯕ꯫ ꯑꯩꯈꯣꯏꯗꯣ ꯑꯩ ꯑꯩꯒꯤ ꯑꯗꯨꯝ ꯈꯜꯂꯒꯗꯤ ꯀꯃꯥꯏꯅ ꯇꯧꯅꯤ? ꯑꯩ ꯑꯩꯒꯤ ꯈꯤꯇꯪ ꯈꯜꯂꯗꯤ ꯌꯥꯔꯔꯣꯏꯕ ꯑꯩꯈꯣꯏꯁꯦ꯫ ꯑꯩ ꯑꯩꯒꯤ ꯈꯟꯕ ꯌꯥꯔꯣꯏꯕ꯫ ꯑꯩꯁꯨ ꯆꯍꯤ 30 ꯁꯨꯖꯜꯂꯦ, ꯌꯨꯝ ꯄꯥꯜꯂꯣ, ꯌꯨꯝ ꯄꯥꯜꯂꯣꯌꯦ꯫ ꯑꯩ ꯈꯪꯉꯦ, ꯑꯩ ꯋꯥꯟꯁ ꯌꯨꯝ ꯄꯥꯜꯂꯒꯗꯤ, ꯑꯩ ꯃꯧ ꯑꯣꯏꯔꯒꯗꯤ, ꯑꯩꯅ ꯂꯩꯁꯥꯔꯤꯉꯩ ꯇꯧꯖꯔꯤꯕ ꯊꯕꯛ ꯃꯌꯥꯝ ꯑꯃ ꯗꯥꯎꯟ ꯆꯠꯂꯛꯀꯅꯤꯕ꯫ ꯑꯗꯨ ꯑꯩꯁꯨ ꯑꯩꯒꯤ ꯁꯞꯄꯣꯔꯠ ꯇꯧꯕꯤꯕ, ꯑꯩ ꯃꯧ ꯑꯣꯏꯔꯒ ꯁꯣꯁꯤꯌꯦꯜꯒꯤ ꯈꯤꯇꯪ ꯃꯇꯦꯡ ꯄꯥꯡꯖꯅꯤꯡꯉꯤꯕꯁꯦ, ꯑꯩ ꯌꯥꯏꯌꯦ꯫ ꯑꯩꯅꯦ, ꯁꯤꯚꯤꯜ ꯁꯣꯁꯥꯏꯇꯤ ꯑꯣꯔꯒꯅꯥꯏꯖꯦꯁꯟꯗ ꯌꯥꯎꯔꯣꯏꯅ ꯑꯩꯁꯦ ꯃꯌꯥꯝ ꯄ꯭ꯔꯦꯁꯔ ꯄꯤꯔꯦꯕ꯫ ꯑꯩ ꯌꯥꯎꯅꯤꯡꯗꯦꯕ꯫ ꯑꯩ ꯅꯨꯡꯁꯤꯗꯕ ꯌꯥꯎꯅꯤꯡꯗꯕ ꯅꯠꯇꯦꯕ꯫ ꯑꯩꯒꯤꯗꯤ ꯁꯣꯁꯤꯌꯦꯜ ꯃꯦꯗꯤꯌꯥꯗ ꯉꯥꯡꯕꯗ ꯀꯅꯥꯝ ꯇꯥꯕꯤꯔꯣꯏꯀꯣ, ꯑꯩ ꯈꯪꯉꯦ, ꯀꯅꯥꯝ ꯇꯥꯕꯤꯔꯣꯏ꯫ ꯇꯧꯕꯇꯕꯨ ꯇꯥꯕꯤꯗ꯭ꯔꯁꯨ ꯀꯩꯁꯨ ꯀꯥꯏꯗꯦ, ꯑꯩ ꯑꯗꯨꯝ ꯉꯥꯡꯖꯈꯤꯒꯦꯕ꯫ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯄ꯭ꯂꯦꯠꯐꯣꯝꯗ ꯂꯦꯞꯄꯒ ꯉꯥꯡꯉꯣ ꯁꯤꯅꯤ ꯃꯣꯏꯅ ꯍꯥꯏꯁꯦ꯫ ꯑꯩꯒꯤꯗꯤ ꯄ꯭ꯔꯖꯥ ꯃꯣꯏꯅ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯦ ꯂꯣꯏ ꯅꯨꯡꯁꯤ, ꯏꯕꯨꯡ ꯏꯄ꯭ꯋꯥꯁꯨ ꯂꯣꯏ ꯅꯨꯡꯁꯤ ꯍꯥꯏꯕ꯫ ꯅꯨꯡꯁꯤꯃꯟꯕꯅ ꯀꯩꯗꯧꯏ? ꯑꯩꯒꯤꯗꯤ ꯑꯐꯕ ꯊꯕꯛ ꯑꯃꯗꯤ ꯇꯧꯔꯛꯑꯗꯤ ꯑꯩ ꯑꯗꯨꯝ ꯌꯥꯎꯕ ꯄꯥꯝꯃꯦꯕ꯫ ꯑꯩꯒꯤ ꯑꯣꯏꯅ꯫ ꯑꯗꯨꯅ ꯑꯩ ꯌꯥꯎꯗꯕꯅꯦꯕ꯫ ꯑꯩ ꯍꯧꯖꯤꯛ ꯑꯃ ꯆꯠꯂꯨꯒꯦ, ꯑꯗꯨꯝ ꯑꯦꯛꯁꯦꯞ ꯇꯧꯕꯤꯔꯛꯀꯅꯦꯕ꯫ ꯑꯗꯨꯕꯨ ꯑꯩꯈꯣꯏ ꯀꯤꯔꯣꯏꯁꯦ ꯍꯥꯏꯕ꯫ ꯑꯩꯁꯨ ꯑꯩꯒꯤ ꯏꯟꯗꯤꯕꯤꯖꯨꯋꯦꯜ ꯈꯟꯕ, ꯑꯩꯈꯣꯏ ꯄꯥꯕꯨꯡ ꯅꯥꯏ, ꯑꯩꯈꯣꯏ ꯄꯥꯕꯨꯡ ꯉꯁꯤ ꯑꯩ ꯆꯠꯄꯗꯣ ꯑꯩꯈꯣꯏ ꯄꯥꯕꯨꯡ ꯀꯞꯄꯦ꯫ ꯑꯩꯈꯣꯏ ꯄꯥꯍꯣꯏꯗꯤ, ꯑꯩꯈꯣꯏ ꯄꯥꯕꯨꯡ ꯑꯍꯤꯡ ꯇꯨꯝꯗꯦ꯫ ꯍꯥꯏꯗꯤ ꯑꯩꯈꯣꯏ ꯄꯥꯕꯨꯡ ꯑꯩ ꯆꯠꯄꯁꯦ, ꯑꯩꯁꯦ ꯂꯧꯕ ꯂꯥꯛꯑꯦꯕ ꯉꯁꯤ, ꯋꯥꯔꯤ ꯂꯤꯒꯦꯕ꯫ ꯑꯩ ꯂꯧꯕ ꯂꯥꯛꯑꯦꯕ꯫ ꯑꯗꯣ ꯑꯩꯈꯣꯏ ꯄꯥꯕꯨꯡꯅꯅꯦ, ꯑꯩ ꯂꯧꯕ ꯂꯥꯛꯄ ꯏꯃꯥꯒ ꯏꯕꯨꯡꯗꯣ ꯑꯩꯈꯣꯏ ꯃꯥ ꯑꯩꯈꯣꯏ ꯄꯥꯕꯨꯡꯒ ꯍꯦꯛ, "ꯏꯆꯥꯁꯦ ꯑꯃꯨꯛ ꯐꯥꯍꯟꯗꯅꯕ ꯍꯣꯠꯅꯕꯤꯌꯨꯀꯣꯅ" ꯍꯥꯏꯕ ꯋꯥꯅꯤ ꯑꯩꯈꯣꯏ ꯄꯥꯕꯨꯡꯅ꯫ ꯑꯩꯈꯣꯏ ꯄꯥꯕꯨꯡ ꯌꯥꯝ ꯁꯣꯟꯊꯈ꯭ꯔꯦꯕ꯫ ꯍꯥꯏꯕꯗꯤ ꯑꯩꯅ ꯉꯁꯤ ꯅꯨꯡꯗꯥꯡ ꯀꯩꯀꯩ ꯆꯠꯄ ꯉꯝꯃꯤꯁꯦ ꯑꯩꯈꯣꯏ ꯄꯥꯕꯨꯡꯅ ꯑꯩꯁꯦ ꯏꯁꯇ꯭ꯔꯣꯡ ꯑꯣꯏꯍꯟꯕꯒꯤꯅꯦꯕ꯫ ꯑꯩꯈꯣꯏ ꯄꯥꯕꯨꯡꯅ ꯀꯜꯂꯤꯈꯩ ꯑꯩ ꯆꯠꯄ ꯉꯝꯗꯣꯏꯅꯦꯕ꯫ ꯑꯗꯣ ꯑꯩꯈꯣꯏ ꯄꯥꯕꯨꯡꯁꯦ ꯍꯧꯖꯤꯛꯇꯤ ꯁꯣꯜꯂꯦꯕ꯫ "ꯅꯪ ꯐꯥꯗꯅꯕ ꯍꯣꯠꯅꯧꯀꯣ", ꯑꯗꯨꯝ ꯃꯀꯣꯛꯁꯤꯗ ꯐꯥꯗꯅꯕ ꯍꯥꯏꯅ ꯑꯩꯅ ꯍꯥꯏꯌꯦ꯫ ꯑꯗꯨꯅ ꯈꯪꯗꯦ, ꯇꯣꯛꯑꯁꯤ, ꯁꯤꯅ ꯑꯩꯒꯤ ꯑꯣꯏꯔꯦꯀꯣ꯫ ꯑꯗꯨꯅ ꯅꯣꯏ ꯅꯣꯏꯒꯤ ꯅꯆꯥꯅꯨꯄꯤꯗꯣ ꯊꯥꯗꯣꯔꯛꯑꯣ, ꯑꯗꯨꯒ ꯑꯩꯉꯣꯟꯗ ꯅꯦꯒꯦꯇꯤꯚ ꯀꯃꯦꯟ ꯉꯥꯡꯉꯣ꯫ ꯑꯗꯨꯅ ꯑꯔꯥꯝꯕꯥꯏ ꯇꯦꯡꯒꯣꯜ ꯏꯕꯨꯡ ꯏꯄ꯭ꯋꯥ ꯑꯩꯗꯤꯅꯦ, ꯍꯧꯖꯤꯛ ꯃꯣꯏ ꯑꯩ ꯁꯥꯎꯔꯕꯅꯦ꯫ ꯅꯣꯏꯁꯨ ꯉꯥꯎꯔꯅꯨ ꯁꯤꯅꯦ ꯑꯩꯅ ꯍꯥꯏꯁꯦ꯫ ꯂꯣꯏ ꯁꯥꯏꯂꯦꯟ ꯂꯩꯁꯤꯕ, ꯑꯗꯨꯒ ꯈꯪꯒꯅꯦꯕ꯫ ꯑꯗꯨꯕꯨ ꯅꯨꯡꯉꯥꯏꯇꯦꯕ, ꯁꯥꯎꯅꯤꯡꯕꯒꯤ ꯍꯥꯏꯕꯅꯤ꯫ ꯅꯨꯡꯉꯥꯏꯇꯦꯕ꯫ ꯑꯗꯣ ꯁꯥꯎꯅꯤꯡꯕꯒꯤ ꯁꯨꯝ ꯍꯥꯏꯕꯅꯤ, ꯀꯃꯥꯏꯅ ꯉꯥꯎꯔꯣꯏꯗꯣꯏꯅꯣ? ꯑꯗꯨꯅ ꯋꯥ ꯉꯥꯡꯕꯗ ꯆꯦꯛꯁꯤꯟꯕꯤꯌꯨ ꯀꯣ꯫ ꯋꯥ ꯉꯥꯡꯕꯁꯦ, ꯅꯣꯏ ꯍꯧꯖꯤꯛ ꯍꯥꯏꯈꯤꯕꯗꯣ ꯀꯩꯅꯣꯅ, ꯕꯤꯗ꯭ꯌꯥꯄꯇꯤ ꯁꯔꯃꯅ "ꯅꯊꯧ ꯇꯧ, ꯑꯇꯇꯥꯏ ꯇꯥꯅꯤ" ꯍꯥꯏꯗꯣ, ꯑꯗꯨꯃꯥꯏꯅ ꯍꯥꯏꯕ ꯍꯧꯅꯕ꯭ꯔꯕ? ꯑꯗꯨ ꯍꯥꯏꯒꯅꯣꯕ꯫ ꯁꯤꯟꯕꯤꯒꯗꯕ ꯅꯠꯇ꯭ꯔꯣ? ꯂꯩꯉꯥꯛꯅ, ꯁ꯭ꯇꯦꯠꯅ ꯁꯤꯁꯤꯄꯨꯗꯣ, ꯃꯣꯔꯦꯗꯣ ꯉꯥꯛꯄ ꯉꯝꯗꯗꯅ ꯑꯩꯈꯣꯏ ꯂꯣꯏꯅꯃꯛ ꯆꯦꯜꯂꯛꯏ ꯅꯠꯇ꯭ꯔꯣ? ꯌꯥꯅꯤꯡꯉꯤ ꯌꯥꯅꯤꯡꯗꯦ? ꯑꯗꯨꯅ ꯁꯤꯟꯕꯤꯒꯗꯕꯅꯤ꯫ ꯀꯦꯔꯤꯌꯔꯁꯨ ꯃꯥꯡꯕ, ꯀꯦꯁꯁꯨ ꯄꯥꯟꯖꯟꯕ꯫ ꯌꯦꯡꯉꯨꯅꯦ, ꯃꯤꯌꯥꯝꯒꯤ ꯃꯤꯔꯦꯝꯁꯨ ꯑꯣꯏꯕ, ꯀꯦꯁꯁꯨ ꯄꯥꯟꯖꯟꯕ, ꯈꯣꯟꯊꯤꯁꯨ ꯆꯥꯕ, ꯑꯗꯨꯒ ꯀꯦꯁ ꯑꯆꯧ ꯑꯆꯧꯁꯨ ꯄꯥꯟꯖꯟꯕ, ꯀꯦꯔꯤꯌꯔꯁꯨ ꯃꯥꯡꯕ, ꯔꯤꯂꯦꯁꯟꯁꯤꯞꯁꯨ ꯃꯥꯡꯕ꯫ ꯅꯪ ꯉꯝꯒꯗ꯭ꯔꯣ? ꯅꯦꯒꯦꯇꯤꯚ ꯀꯃꯦꯟ ꯄꯤꯔꯤꯕ ꯅꯪ ꯑꯝꯇ ꯆꯠꯂꯣ꯫ ꯑꯩꯗꯤ ꯁꯨꯡꯉꯝ ꯍꯦꯛ ꯉꯝꯖꯔꯣꯏ꯫ ꯑꯩꯗꯤ ꯑꯩꯒꯤ ꯑꯣꯏꯅꯗꯤ ꯉꯝꯖꯔꯣꯏ꯫ ꯑꯩ ꯉꯝꯃꯣꯏ, ꯉꯝꯃꯣꯏ꯫ ꯑꯩ ꯏꯕꯨꯡꯒꯤ ꯑꯗꯨꯒꯤ ꯊꯧꯅꯥꯗꯣ ꯑꯩ ꯂꯩꯇꯦꯕ꯫ ꯑꯩ ꯅꯣꯡꯃ ꯅꯤꯅꯤꯗꯤ ꯑꯩ ꯂꯦꯛꯄ ꯉꯝꯃꯝꯒꯅꯤꯀꯣ, ꯂꯩꯕ ꯉꯝꯃꯝꯒꯅꯤꯕ, ꯑꯗꯨꯕꯨ ꯑꯩ ꯁꯨꯡꯉꯝ ꯉꯝꯃꯣꯏꯕ꯫ ꯄꯨꯈꯥꯎꯒꯤ ꯃꯇꯣꯟꯗꯨꯗꯕꯨ ꯏꯃꯥ, ꯂꯣꯏꯔꯦ, ꯂꯣꯏꯔꯦ, ꯆꯤꯡꯔꯣꯟ ꯀꯌꯥ ꯀꯥꯈꯠꯂꯒ, ꯃꯥ, ꯆꯤꯡꯔꯣꯟ ꯀꯌꯥ ꯀꯥꯈꯠꯂꯒ ꯑꯗꯨꯝ ꯂꯩꯗꯣꯏꯅꯦ꯫ ꯑꯔꯥꯝꯕꯥꯏ ꯇꯦꯡꯒꯣꯟꯁꯨ ꯂꯩ, ꯃꯌꯥꯝ ꯂꯩ, ꯑꯩꯈꯣꯏꯒꯤ ꯃꯌꯥꯝ ꯂꯩꯌꯦꯕ꯫ ꯑꯗꯣ ꯂꯩꯌꯦꯕ ꯃꯇꯣꯟꯗꯒꯤ, ꯃꯇꯣꯟꯗ ꯑꯩ ꯉꯝꯃꯣꯏ꯫ ꯑꯗꯨꯅ ꯑꯗꯨꯒꯨꯝꯕꯗꯨꯗ ꯊꯧꯅꯥ ꯍꯟꯅꯕ ꯋꯥ ꯌꯥꯝ ꯍꯥꯏꯕꯤꯒꯅꯣꯕ꯫ ꯑꯩꯒꯤ ꯑꯣꯏꯅꯗꯤꯅꯦ, ꯏꯕꯨꯡ ꯏꯄ꯭ꯋꯥꯁꯤꯡꯀꯣ, ꯅꯣꯏ ꯅꯨꯡꯉꯥꯏꯕꯇ ꯑꯣꯏꯌꯣ, ꯃꯔꯝꯗꯤ ꯑꯐꯕꯇ ꯑꯣꯏꯌꯣ, ꯃꯔꯝꯗꯤ ꯅꯣꯏ ꯅꯨꯡꯉꯥꯏꯒꯗꯕꯅꯦ, ꯅꯣꯏꯁꯨ ꯈꯨꯗꯣꯡꯆꯥꯕ ꯐꯪꯒꯗꯕꯅꯦ, ꯑꯩꯒꯤ ꯑꯣꯏꯅ ꯍꯥꯏꯖꯒꯦ꯫ ꯃꯔꯝꯗꯤ ꯑꯩ ꯉꯝꯃꯣꯏꯕ꯫ ꯑꯩꯉꯣꯟꯗ ꯈꯨꯗꯣꯡꯆꯥꯕ ꯂꯥꯛ ꯂꯥꯛ, ꯀꯔꯣ ꯀꯔꯣ, ꯀꯔꯣ 100 ꯄꯤꯌꯨ, ꯀꯔꯣ 100 ꯄꯤꯒꯦ ꯏꯆꯟ ꯊꯣꯏꯕꯤ꯫ ꯅꯪꯒꯤ ꯊꯋꯥꯏꯗꯣ ꯃꯥꯡꯗ ꯑꯗꯨꯝ ꯊꯥꯗꯣꯛꯑꯒ ꯅꯣꯡꯃꯩꯗꯣ ꯑꯗꯨꯝ ꯌꯥꯜꯂꯒ ꯂꯩꯌꯨ, ꯑꯗꯨꯒ ꯅꯪꯒꯤ ꯃꯊꯛꯇꯁꯨ ꯀꯦꯁ ꯑꯔꯨ ꯑꯔꯨ ꯄꯥꯟꯖꯟꯒꯦ꯫ ꯇꯧꯅꯨꯀꯣ, ꯑꯩꯒꯤ ꯏꯕꯨꯡ ꯑꯃꯀꯣ ꯍꯟꯗꯛ ꯐꯥꯕꯗꯅꯦ ꯏꯂꯦꯛꯇ꯭ꯔꯤꯛꯅꯒ ꯇꯧꯗꯅꯅꯦ ꯃꯈꯨꯠꯀꯗꯣ ꯂꯣꯏꯅꯃꯛ ꯗꯥꯛ ꯇꯥꯔꯤꯅꯦ꯫ ꯅꯆꯤꯟ ꯊꯤ ꯍꯥꯏꯅꯦ, ꯑꯩꯅ ꯉꯥꯡꯉꯤꯁꯦ ꯑꯁꯦꯡꯕꯅꯦ, ꯑꯣꯏꯗꯕ ꯉꯥꯡꯗꯕꯅꯦ ꯑꯩ꯫ ꯈꯪꯉꯕ? ꯄꯅꯤꯁꯃꯦꯟ ꯇꯧꯕ ꯍꯧꯔꯕꯅꯤꯀꯣ꯫ ꯑꯩ ꯁꯦꯝ ꯍꯥꯏꯒꯦ, ꯄꯅꯤꯁꯃꯦꯟ ꯇꯧꯕ ꯍꯧꯔꯕꯅꯤꯀꯣ ꯁꯦꯟꯇꯔꯅ꯫ ꯁꯤ ꯀꯥꯎꯒꯅꯨ꯫ ꯏꯟꯖꯟꯕꯒꯤ ꯋꯥ ꯅꯠꯇꯦ, ꯑꯁꯦꯡꯕꯗꯣ ꯑꯁꯦꯡꯕ ꯍꯥꯏꯕ ꯋꯥꯅꯦ ꯑꯩꯗꯤ꯫ ꯑꯗꯨꯅ ꯃꯅꯤꯄꯨꯔꯒꯤ ꯁꯔꯀꯥꯔꯅ ꯑꯩꯉꯣꯟꯗ ꯁꯥꯎꯒꯅꯣꯕ꯫ ꯃꯅꯤꯄꯨꯔꯒꯤ BJPꯅꯁꯨ ꯑꯩꯉꯣꯟꯗ ꯁꯥꯎꯐꯝ ꯊꯣꯛꯇꯦ, ꯀꯪꯒ꯭ꯔꯦꯁꯅꯁꯨ ꯑꯩꯉꯣꯟꯗ ꯁꯥꯎꯐꯝ ꯊꯣꯛꯇꯦ, ꯃꯅꯤꯄꯨꯔꯒꯤ ꯑꯣꯅꯔꯦꯕꯜ SP ꯈꯨꯗꯤꯡꯃꯛꯅꯁꯨ ꯑꯩꯉꯣꯟꯗ ꯁꯥꯎꯐꯝ ꯊꯣꯛꯇꯦ, DGPꯅꯁꯨ, ꯑꯣꯅꯔꯦꯕꯜ DGPꯅꯁꯨ ꯑꯩꯉꯣꯟꯗ ꯁꯥꯎꯐꯝ ꯊꯣꯛꯇꯦꯕ꯫ ꯁꯦꯀ꯭ꯌꯨꯔꯤꯇꯤ ꯑꯦꯗꯚꯥꯏꯖꯔꯅꯁꯨ ꯅꯣꯏꯅ ꯑꯩꯉꯣꯟꯗ ꯌꯥꯝ ꯁꯥꯎꯅꯤꯡꯉꯤꯕ ꯋꯥꯔꯤꯕ ꯂꯩꯕꯗꯣ ꯑꯩꯉꯣꯟꯗ ꯁꯥꯎꯐꯝ ꯊꯣꯛꯇꯦꯕ꯫ ꯀꯩ ꯃꯔꯝꯒꯤꯅꯣ ꯍꯥꯏꯕ ꯇꯥꯔꯒꯗꯤ ꯅꯣꯏꯅ ꯑꯩꯉꯣꯟꯗ ꯁꯥꯎꯕ ꯀꯩꯁꯨ ꯀꯥꯏꯗꯦꯕ꯫ ꯑꯩꯁꯦ ꯏꯂꯤꯒꯦꯜ ꯑꯦꯛꯇꯤꯚꯤꯇꯤꯁ ꯃꯌꯥꯝ ꯑꯃ ꯖꯣꯏꯟ ꯇꯧꯒꯦꯔꯥ ꯇꯧꯔꯣꯏꯒꯦꯔꯥ, ꯌꯥꯎꯒꯦꯔꯥ ꯌꯥꯎꯔꯣꯏꯒꯦꯔꯥ, ꯋꯥꯠꯑꯦꯚꯔ ꯑꯣꯏꯅꯤꯡꯕ ꯃꯇꯦꯡ ꯄꯥꯡꯒꯦꯔꯥ ꯄꯥꯡꯉꯣꯏꯒꯦꯔꯥ, ꯑꯩꯁꯦ ꯏꯂꯤꯒꯦꯜ ꯑꯦꯛꯇꯤꯚꯤꯇꯤꯁ ꯑꯩꯁꯦ ꯌꯥꯎꯒꯦꯔꯥ ꯌꯥꯎꯔꯣꯏꯒꯦꯔꯥ, ꯃꯅꯤꯄꯨꯔꯒꯤ ꯚꯣꯂꯥꯇꯥꯏꯜ ꯁꯤꯆꯨꯋꯦꯁꯟꯁꯤꯗ ꯑꯩꯁꯦ ꯚꯥꯏꯑꯣꯂꯦꯟꯁ ꯑꯣꯏꯕ ꯌꯥꯝꯅ ꯁꯤꯆꯨꯋꯦꯁꯟ ꯌꯥꯎꯒꯦꯔꯥ ꯀꯩꯁꯨ ꯀꯥꯏꯗꯦꯕ꯫ ꯌꯥꯔꯦꯕ, ꯑꯩ ꯑꯦꯛꯁꯦꯞ ꯇꯧꯔꯦꯅ ꯈꯜꯂꯁꯦꯕ꯫ ꯕꯠ ꯑꯩ ꯋꯥꯍꯪ ꯑꯃ ꯍꯪꯒꯦꯕ꯫ ꯑꯩꯈꯣꯏꯒꯤ honourable state government, BJP, Congress, honourable SP, honourable DGP ꯈꯨꯗꯤꯡꯃꯛꯇꯀꯣ, security ꯑꯦꯗꯚꯥꯏꯖꯔꯗ, ꯑꯩꯈꯣꯏꯒꯤ ꯑꯩꯈꯣꯏꯒꯤ ꯃꯅꯤꯄꯨꯔ ꯑꯁꯤꯗ ꯂꯩꯔꯤꯕ ꯍꯤꯜ ꯑꯦꯔꯤꯌꯥꯗ ꯀꯨꯀꯤ ꯇꯦꯔꯣꯔꯤꯁꯅ ꯇꯧꯔꯛꯏꯕꯁꯤꯗꯤ ꯅꯣꯏ ꯌꯥꯅꯤꯡꯕ꯭ꯔꯕ? ꯁꯤ ꯑꯝꯇꯪ ꯈꯨꯝꯕꯤꯌꯣꯕ꯫ ꯁꯤꯒꯤ ꯋꯥꯍꯪ ꯑꯝꯇꯪ ꯈꯨꯝꯕꯤꯌꯣꯕ꯫ SP ꯑꯃꯠꯇꯅ ꯉꯁꯤ ꯐꯥꯎꯕ ꯀꯔꯤꯒꯤ ꯂꯥꯎꯗ꯭ꯔꯤꯕꯅꯣꯕ? ꯂꯥꯜꯕꯣꯏꯅ ꯀꯔꯤꯒꯤꯗꯃꯛꯇ ꯂꯝꯕꯤ ꯁꯦꯝꯃꯤꯕꯅꯣ? ꯆꯤꯡꯒꯤ ꯂꯝꯕꯤ ꯀꯔꯤꯒꯤ ꯀꯛꯏꯕꯅꯣ? ꯃꯥꯒꯤ ꯀꯔꯤ ꯑꯣꯊꯣꯔꯤꯇꯤ ꯂꯩꯒꯦ? Who the hell? ꯃꯥ ꯀꯔꯤ ꯑꯣꯊꯣꯔꯤꯇꯤ ꯂꯩꯒꯦ ꯃꯥꯅ? ꯁꯔꯀꯥꯔꯒꯤ ꯆꯤꯡ ꯑꯃꯕꯨ ꯃꯥꯅ ꯀꯔꯤ ꯀꯛꯄ? ꯐꯣꯔꯦꯁ ꯑꯃꯕꯨ ꯃꯥꯅ ꯌꯥꯟꯊꯠꯄ? ꯑꯗꯨꯒ ꯂꯥꯜꯕꯣꯏꯅ ꯀꯔꯤꯒꯤꯗꯃꯛꯇ ꯃꯥꯅ ꯃꯥꯒꯤ ꯁꯦꯝꯃꯤꯕ ꯂꯝꯕꯤꯗ ꯀꯔꯤꯒꯤ ꯁ꯭ꯇꯦꯠ ꯐꯣꯔꯁꯅ ꯑꯣꯄꯔꯦꯁꯟ ꯆꯠꯊꯍꯟꯗ꯭ꯔꯤ ꯀꯩꯒꯤꯅꯣ? ꯁꯦꯟꯇ꯭ꯔꯦꯜ ꯒꯚꯔꯟꯃꯦꯟꯠꯅ ꯌꯦꯡꯉ ꯂꯩ ꯀꯩꯒꯤꯅꯣ? ꯋꯥꯏ? ꯀꯔꯤ ꯑꯣꯊꯣꯔꯤꯇꯤ ꯂꯩꯒꯦ ꯃꯉꯣꯟꯗ? Who is Lalboi? Lalboi is nothing. He is a terrorist. Kuki terrorist, narco terrorist. ꯃꯥ ꯀꯔꯝꯕ ꯀ꯭ꯔꯥꯏꯝ ꯇꯧꯕ ꯃꯤꯅꯣ? ꯃꯥ ꯃꯤꯆꯝ ꯀꯌꯥ ꯌꯨꯝ ꯃꯩ ꯊꯥꯕ, ꯃꯤꯆꯝ ꯀꯌꯥꯗ ꯅꯣꯡꯃꯩ ꯀꯥꯞꯄ, ꯃꯤꯆꯝ ꯀꯌꯥꯗ ꯕꯣꯝ ꯊꯥꯗꯕ ꯑꯗꯨꯒꯨꯝꯕ ꯅꯨꯄꯥ ꯑꯃꯅꯤ ꯃꯥꯁꯦ꯫ ꯋꯥꯏ? ꯀꯔꯤꯒꯤ ꯉꯁꯤ ꯐꯥꯗ꯭ꯔꯤꯕꯅꯣ? ꯐꯥꯎ ꯃꯥ꯫ ꯃꯥ ꯐꯥꯒꯗꯕꯅꯦ꯫ ꯂꯥꯜꯕꯣꯏ ꯐꯥꯒꯗꯕꯅꯦ꯫ ꯀꯔꯤꯒꯤ ꯂꯥꯜꯕꯣꯏꯗ ꯀꯔꯤ ꯉꯁꯤ NIA ꯀꯔꯤ ꯀꯩꯅꯣ ꯇꯧꯗ꯭ꯔꯤꯕꯅꯣ? ꯃꯥ ꯑꯣꯏꯅ ꯍꯦꯂꯤꯀꯣꯞꯇꯔꯗ ꯀꯧꯈꯠꯀꯣ꯫ ꯃꯥ ꯍꯧꯖꯤꯛ ꯐꯥꯕ ꯃꯇꯤꯛ ꯆꯥꯏ꯫ ꯀꯔꯤ 2018ꯒꯤ ꯗꯥꯏꯔꯤꯗ, 2018ꯒꯤ ꯗꯥꯏꯔꯤꯗ ꯃꯥꯅ ꯀꯔꯤ ꯀꯔꯤ ꯍꯥꯏꯔꯝꯃꯤ, ꯀꯔꯤꯒꯤ ꯅꯣꯏ ꯂꯣꯏ ꯈꯪꯉꯤꯕ ꯅꯠꯇ꯭ꯔꯥ ꯃꯅꯤꯄꯨꯔ ꯁꯔꯀꯥꯔ? ꯃꯥ ꯐꯥꯕ ꯃꯇꯤꯛ ꯆꯥꯏ꯫ ꯐꯥꯎ꯫ ꯇꯦꯔꯣꯔꯤꯁ ꯑꯃꯅ ꯁꯔꯀꯥꯔꯗ ꯌꯥꯅꯤꯡꯗꯕꯒꯤ ꯑꯦꯇꯦꯛ ꯇꯧꯕꯗꯣ, it's okay, ꯑꯗꯨꯅ ꯑꯅꯗꯔ ꯃꯦꯇꯔ ꯊꯝꯈꯤꯁꯦꯕ꯫ ꯇꯧꯕꯇꯕꯨ ꯇꯦꯔꯣꯔꯤꯁ ꯑꯃꯅ ꯁꯔꯀꯥꯔꯗ ꯇꯥꯏꯅꯕ ꯉꯝꯗ꯭ꯔꯒ ꯃꯤꯆꯝ ꯑꯃ ꯍꯥꯠꯄ, ꯃꯤꯆꯝ ꯑꯃꯒꯤ ꯌꯨꯝ ꯃꯩ ꯊꯥꯕ, ꯃꯤꯆꯝ ꯑꯃꯒꯤ ꯃꯐꯝꯗ ꯕꯣꯝ ꯊꯥꯗꯕ ꯍꯥꯏꯕꯁꯦ, ꯃꯁꯤꯅ ꯍꯦꯟꯅ ꯁꯥꯊꯤꯌꯦꯕ꯫ ꯁꯔꯀꯥꯔꯗ ꯇꯦꯔꯣꯔꯤꯁ ꯑꯃꯅ ꯌꯥꯅꯤꯡꯗꯕꯒꯤ ꯂꯥꯜ ꯍꯧꯕꯗꯨꯗꯤ ꯃꯥꯒꯤ ꯔꯤꯖꯅꯦꯕꯜ ꯃꯔꯝ ꯂꯩꯔꯝꯒꯅꯦꯕ꯫ ꯑꯗꯨꯕꯨ ꯏꯅꯣꯁꯦꯟ ꯂꯥꯏꯐ ꯑꯃ ꯍꯥꯠꯄ, ꯏꯅꯣꯁꯦꯟ ꯂꯥꯏꯐ ꯀꯌꯥꯒꯤ ꯌꯨꯝ ꯃꯩ ꯊꯥꯕ, ꯏꯅꯣꯁꯦꯟ ꯂꯥꯏꯐꯀꯤ ꯂꯣꯀꯦꯂꯤꯇꯤ ꯈꯔꯗ ꯕꯣꯝ ꯊꯥꯗꯕ ꯍꯥꯏꯕꯁꯤꯗꯤ ꯌꯥꯝꯅ ꯆꯥꯎꯕ ꯀ꯭ꯔꯥꯏꯝꯅꯦꯕ ꯁꯤ, ꯀ꯭ꯔꯤꯝ ꯌꯥꯝ ꯑꯆꯧꯕ ꯀ꯭ꯔꯥꯏꯝꯅꯦꯕ ꯁꯤꯗꯤ꯫ ꯃꯥ ꯐꯥꯒꯗꯕꯅꯦ꯫ ꯃꯥ ꯐꯥꯔꯒ ꯄꯣꯠ ꯊꯣꯛꯂꯛꯀꯗꯕꯅꯦ꯫ ꯀꯔꯤ ꯇꯦꯔꯣꯔꯤꯁ, ꯀꯨꯀꯤ ꯇꯦꯔꯣꯔꯤꯁ ꯑꯃꯅ ꯀꯔꯤꯒꯤ ꯃꯅꯤꯄꯨꯔꯒꯤ ꯁ꯭ꯇꯦꯠꯀꯤ ꯂꯦꯟ ꯀꯩꯗꯧꯕꯒꯤ ꯃꯥꯅ ꯃꯈꯣꯏꯅ ꯇꯧꯅꯤꯡ ꯀꯨꯁꯤ ꯇꯧꯕ ꯌꯥꯗꯣꯏꯅꯣ? ꯑꯗꯨ ꯑꯣꯅꯔꯦꯕꯜ CMꯅ ꯃꯗꯨ ꯊꯤꯡꯉꯤꯕ ꯅꯠꯇ꯭ꯔꯣ? ꯇꯧꯕ ꯌꯥꯔꯣꯏꯅ ꯊꯤꯡꯉꯨꯕꯗꯨꯒꯤ ꯅꯠꯇ꯭ꯔꯣ ꯇꯧꯔꯛꯏꯁꯦ? CM resign ꯇꯧ ꯍꯥꯏꯔꯛꯏꯁꯦ ꯃꯥꯕꯣ? ꯍꯧꯖꯤꯛꯁꯨ ꯑꯗꯨꯝ ꯃꯣꯏꯅ ꯇꯧꯔꯤꯕꯁꯦ ꯑꯦꯛꯁꯟ ꯂꯧꯔꯣꯕ꯫ ꯁꯤꯅꯤ ꯑꯩꯅ ꯍꯥꯏꯅꯤꯡꯉꯤꯗꯤ, ꯄꯥꯕꯨꯡ ꯀꯩꯝ ꯍꯥꯏꯅꯤꯡꯗꯦ꯫ ꯂꯧꯒꯗꯕꯅꯤ ꯃꯣꯏ꯫ ꯑꯩꯈꯣꯏ ꯃꯩꯇꯩꯗꯤ ꯌꯥꯝ ꯐꯕꯅꯦ ꯑꯃꯔꯣꯝꯗ꯫ ꯑꯩꯈꯣꯏ ꯃꯩꯇꯩꯒꯤꯗꯤꯅꯦ, ꯁꯣꯏꯔꯤꯕ ꯃꯌꯥꯝꯁꯦ ꯂꯣꯏ ꯀꯩꯁꯨ ꯀꯥꯏꯗꯦ, ꯖꯦꯜ ꯊꯝꯃꯨ, ꯀꯩꯁꯨ ꯀꯥꯏꯗꯦ꯫ ꯑꯩꯈꯣꯏꯁꯨ ꯖꯦꯜꯗ ꯂꯩꯒꯦ, ꯃꯈꯣꯏꯁꯨ ꯖꯦꯜꯗ ꯊꯝꯃꯣ ꯍꯥꯏꯕ꯫ ꯁꯤ ꯀꯌꯥꯝ ꯀꯥꯏꯒꯦ ꯑꯩꯅ ꯍꯥꯏꯁꯦ? ꯀꯨꯀꯤ ꯅꯣꯏ ꯂꯦꯡꯊꯣꯛꯈ꯭ꯔꯣ, ꯅꯣꯏ ꯀꯨꯀꯤ ꯉꯁꯤ ꯃꯌꯥꯝ ꯂꯥꯛꯏꯁꯦ꯫ ꯀꯨꯀꯤ ꯍꯧꯖꯤꯛ ꯃꯤꯁꯇꯔ ꯇꯨꯋꯥꯏꯁꯤ, ꯖꯣꯂꯦꯂꯟ, ꯅꯪ ꯂꯥꯏꯚ, ꯅꯪ ꯑꯩꯒꯤ ꯂꯥꯏꯚ ꯌꯦꯡꯉꯤꯁꯦ, ꯅꯪ ꯃꯨꯟꯅ ꯇꯥꯎ꯫ ꯅꯪ ꯚꯤꯗꯤꯑꯣ ꯊꯣꯛꯂꯛꯑꯦꯀꯣ, ꯃꯀꯣꯛ ꯂꯩꯀꯣ꯫ ꯃꯤꯁꯇꯔ ꯇꯨꯋꯥꯏꯁꯤ, ꯅꯪꯅ ꯇꯨꯋꯥꯏꯁꯤ ꯑꯣꯏꯕꯁꯨ ꯑꯩꯅ ꯅꯍꯥꯟ ꯈꯟꯕꯗ ꯏꯊꯝ ꯃꯣꯏꯔꯥꯡ ꯄꯨꯔꯦꯟꯒꯤꯅ ꯍꯥꯏ, ꯍꯧꯖꯤꯛ ꯅꯪ ꯀꯗꯥꯏꯗ ꯇ꯭ꯔꯥꯟꯁꯐꯔ ꯇꯥꯕꯅꯣ ꯈꯪꯗꯦ꯫ ꯃꯤꯁꯇꯔ ꯖꯣꯂꯦꯂꯟ, ꯄ꯭ꯂꯤꯖ, ꯀꯣ, ꯇꯥꯎ꯫ ꯀꯣ, ꯇꯥꯎ ꯑꯩꯅ ꯍꯥꯏꯁꯦ꯫ ꯅꯪ ꯌꯥꯝ ꯍꯩꯄꯥ ꯁꯥꯗꯅ, ꯋꯥꯒꯗꯣ ꯌꯥꯝ ꯀꯟꯅ ꯀꯟꯅ ꯉꯥꯡꯗꯅ, ꯅꯪ ꯋꯥꯠꯑꯦꯚꯔ ꯅꯣꯏꯒꯤ BJPꯒꯤ ꯀꯨꯀꯤ MLAꯅ ꯅꯪ ꯁꯞꯄꯣꯔꯠ ꯇꯧꯔꯝꯕ ꯌꯥꯏ, ꯇꯧꯔꯝꯗꯕ ꯌꯥꯏ, ꯀꯪꯒ꯭ꯔꯦꯁꯅ ꯇꯧꯔꯝꯕ, ꯑꯩ ꯈꯪꯗꯦ꯫ ꯄꯣꯂꯤꯇꯤꯛꯁ ꯋꯥ ꯈꯪꯗꯦ꯫ ꯀꯣ, ꯅꯪꯁꯨ ꯃꯇꯝ ꯑꯃꯗ ꯃꯩꯇꯩꯅꯅꯦ, ꯅꯪꯒꯤ ꯐꯦꯃꯤꯂꯤꯗꯣ ꯀꯜꯂꯛꯄꯅꯦ ꯍꯥꯏꯕꯁꯦ ꯅꯪ ꯀꯥꯎꯒꯅꯨ꯫ ꯈꯪꯉꯕ? ꯅꯪꯒꯤꯁꯨ ꯅꯪꯒꯤ ꯄꯥꯞ ꯂꯥꯛꯀꯅꯤ꯫ ꯆꯠꯈꯣ ꯆꯠꯂꯣ, ꯅꯪ ꯑꯩꯒꯤ ꯂꯥꯏꯚꯇ ꯂꯥꯛꯀꯅꯨ꯫ ꯀꯩꯗꯧꯕꯩ ꯑꯩꯒꯤ ꯂꯥꯏꯚꯇ ꯂꯥꯛꯏꯅꯣ? ꯕ꯭ꯂꯣꯛ ꯇꯧꯒꯦ ꯅꯪ꯫ ꯆꯠꯈꯣ ꯆꯠꯂꯣ ꯅꯪ꯫ ꯅꯣꯏꯅ ꯑꯩꯒꯤ ꯚꯤꯗꯤꯑꯣ, ꯑꯩꯒꯤ ꯏꯆꯝ ꯆꯝꯕ ꯖꯤꯔꯤ ꯆꯠꯄꯒꯤ ꯄꯣꯠꯇꯨ ꯃꯣꯏꯅ ꯚꯤꯗꯤꯑꯣ ꯀꯩꯅꯣ ꯃꯊꯣꯡ ꯃꯔꯝ ꯈꯪꯗꯕ ꯑꯃꯒ ꯍꯥꯞꯆꯜꯂꯒ ꯏꯗꯤꯠ ꯇꯧꯔꯒ ꯑꯩꯅꯤ ꯚꯥꯏꯔꯦꯜ ꯆꯠ ꯂꯩꯔꯦ꯫ ꯅꯋꯥ ꯑꯝꯇ ꯂꯧꯗꯦ꯫ ꯑꯩ ꯋꯥ ꯑꯃ ꯍꯥꯏꯒꯦꯀꯣ꯫ ꯀꯨꯀꯤ ꯃꯌꯥꯝ ꯂꯥꯛꯑꯦ꯫ ꯑꯩꯒꯤ ꯚꯥꯏꯔꯦꯜ ꯑꯃ ꯊꯣꯛꯄꯅꯦꯕ, ꯚꯤꯗꯤꯑꯣ ꯑꯃ, ꯑꯗꯨ ꯑꯩ ꯅꯠꯇꯦꯕ꯫ ꯃꯈꯣꯏꯗ ꯑꯆꯨꯝꯕ ꯗꯤꯇꯦꯛ ꯇꯧꯕ ꯍꯩꯇꯦꯕ꯫ ꯑꯩꯒꯤ ꯁꯝꯗꯨꯅ ꯁꯤ ꯌꯧꯔꯦ, ꯑꯃ ꯅꯨꯄꯤꯗꯨꯅ ꯃꯁꯝꯒꯗꯣ ꯉꯥꯡꯗꯅ ꯁꯥꯡꯗꯅ, ꯑꯩꯒꯤꯗꯤꯅ ꯁꯝꯕ꯭ꯔꯨ ꯊꯨꯡꯕꯅꯤꯀꯣ ꯁꯦ꯫ ꯅꯨꯄꯤꯗꯨꯁꯨ ꯁꯝꯕ꯭ꯔꯨꯁꯨ ꯊꯨꯡꯗꯦ, ꯃꯈꯨꯠ ꯃꯁꯥꯒꯗꯣ ꯌꯦꯡꯉꯣ, ꯑꯩꯒꯤꯗꯤ ꯇꯨꯝꯅ ꯇꯨꯝꯅ ꯁꯨꯃꯥꯏꯅ ꯂꯩꯕꯅꯦ, ꯑꯃ ꯏꯄꯥꯛ ꯄꯥꯛꯈꯩ꯫ ꯃꯗꯨꯗ ꯃꯤꯁ ꯚꯥꯏꯑꯣꯂꯦꯟꯁ ꯚꯥꯏꯔꯦꯜ ꯍꯥꯏꯅ ꯇꯧꯔꯤꯕꯅꯤ꯫ ꯃꯗꯨꯅ ꯇꯥꯛꯄꯗꯤꯀꯣ, ꯅꯈꯣꯏꯗꯤꯅꯦ, ꯅꯈꯣꯏꯒꯤ ꯂꯤꯗꯔ ꯐꯥꯎꯕ ꯚꯤꯗꯤꯑꯣꯗꯣ ꯏꯗꯤꯠꯅꯤ, ꯔꯤꯌꯦꯜꯅꯤ, ꯐꯦꯛꯅꯤ ꯍꯥꯏꯕꯁꯦ ꯈꯪꯗꯣꯛꯄ ꯉꯝꯗ꯭ꯔꯕ ꯅꯈꯣꯏꯗꯤꯀꯣ, just go to hell. ꯅꯣꯏ ꯎꯠꯀꯤ ꯃꯄꯩ ꯑꯣꯏꯅ ꯅꯣꯏ ꯇꯨꯝꯕꯣꯏ ꯑꯣꯏꯅ ꯁꯥꯞ ꯇꯧꯏ꯫ ꯅꯪ ꯆꯠꯈꯣ ꯆꯠꯂꯣ ꯅꯪ꯫ ꯑꯩꯒꯤ ꯂꯥꯏꯐꯇ ꯅꯪ ꯀꯩꯗꯧꯕꯩ ꯂꯥꯛꯏꯅꯣ? ꯅꯣꯏ ꯑꯩꯒꯤ ꯂꯥꯏꯐꯇ ꯀꯩꯗꯧꯕꯩ ꯂꯥꯛꯏꯅꯣ? ꯅꯣꯏ ꯀꯨꯀꯤ ꯂꯣꯏꯅꯃꯛ ꯍꯧꯅ ꯂꯥꯛꯏꯁꯦ ꯀꯩꯒꯤꯅꯣ? ꯅꯪꯅ ꯏꯊꯝ ꯃꯣꯏꯔꯥꯡ ꯄꯨꯔꯦꯟꯅ ꯅꯪꯅ ꯑꯦꯇꯦꯛ ꯇꯧꯔꯛꯄꯗꯣ ꯑꯩꯈꯣꯏ ꯀꯥꯎꯅꯤꯅ ꯈꯜꯂꯤꯔꯣ ꯅꯪ, ꯍꯥ? ꯃꯍꯥꯄꯥꯄꯤ꯫ ꯅꯪ ꯅꯣꯏꯒꯤ ꯒ꯭ꯔꯨꯞꯇꯅꯦ ꯑꯩꯈꯣꯏꯒꯤ ꯀꯥ ꯀꯃꯜ ꯂꯩꯃꯈꯣꯡꯗ ꯂꯩꯈꯤꯗꯕꯗꯨꯗ ꯉꯁꯤꯗꯤ ꯍꯦꯟꯖꯥꯡ ꯍꯥꯎꯔꯅꯤꯅ ꯊꯥꯒꯠꯈꯤꯕꯗꯣ, ꯅꯈꯣꯏꯒꯤ ꯒ꯭ꯔꯨꯞ ꯇꯔꯦꯠ ꯅꯤꯄꯥꯟꯗꯣ ꯑꯩ ꯂꯣꯏ ꯄ꯭ꯔꯨꯐ ꯂꯩꯕꯖꯥꯠꯅꯤ꯫ ꯍꯣꯏ꯫ ꯅꯣꯏꯅ ꯃꯌꯥꯝ, ꯀꯨꯀꯤ ꯃꯌꯥꯝ ꯂꯥꯛꯑꯦ, ꯑꯝꯇ ꯕ꯭ꯂꯣꯛ ꯇꯧꯈꯤꯒꯦ꯫ ꯆꯠꯈꯨ ꯆꯠꯂꯣ ꯅꯣꯏ ꯈꯔ, ꯅꯈꯣꯏ ꯍꯥꯟꯅ ꯆꯠꯈꯨ ꯆꯠꯂꯣ꯫ ꯅꯣꯏꯅ ꯑꯩꯒꯤ ꯂꯥꯏꯐꯇ ꯂꯥꯛꯄꯒꯤ ꯀꯩ ꯃꯊꯧ ꯇꯥꯏ? ꯑꯩꯒꯤ ꯂꯥꯏꯐꯁꯦ ꯃꯩꯇꯩꯅ ꯅꯩꯅꯕꯕꯨꯗꯤꯅꯦ, ꯀꯨꯀꯤꯅ ꯍꯦꯟꯕꯅꯦ ꯅꯩꯅꯕ꯫ ꯀꯨꯀꯤꯅ ꯍꯦꯟꯕꯅꯦ꯫ ꯊꯤꯅ ꯊꯤꯅ ꯉꯥꯡꯉꯤꯁꯦ, ꯏꯇꯥꯎ꯫ ꯅꯣꯏꯗ ꯉꯥꯡꯕꯩ ꯃꯇꯝ ꯅꯠꯇꯦ꯫ ꯈꯣꯏꯗꯧꯒ ꯁꯥꯎꯒꯠꯂꯛꯑꯦ꯫ ꯄꯥꯕꯨ, ꯀꯩꯅꯣ ꯇꯧꯋꯣ, ꯀꯩꯀꯩ ꯆꯥꯁꯜꯂꯒꯦ? ꯅꯪ ꯅꯞ ꯆꯣꯔꯛꯏꯗꯣ ꯀꯩꯒꯤꯅꯣ? ꯀꯞꯄꯤꯔꯣ ꯅ? ꯃꯣꯟꯇꯦꯂꯤꯀꯣꯁꯨ ꯆꯥꯁꯜꯂꯕꯣ? ꯑꯁ, ꯈꯪꯗꯦꯗ, ꯈꯣꯄꯥ ꯃꯔꯣꯝ ꯁꯣꯛꯆꯜꯂꯛꯄꯅꯦ, ꯅꯥꯁꯜꯂꯛꯄꯅꯦ꯫ ꯃꯤꯒꯤ ꯄꯩꯁꯥꯅ ꯃꯔꯣꯝ ꯇꯣꯟꯕꯅꯦ꯫ ꯑꯩ ꯀꯣ ꯃꯊꯥ ꯌꯥꯝ ꯁꯥꯏꯀꯣ ꯃꯌꯥꯝ꯫ ꯑꯗꯨꯅ ꯁꯣ, ꯂꯥꯏꯚ ꯂꯣꯏꯁꯜꯂꯒꯦ꯫ ꯊꯋꯥꯏ ꯌꯥꯝ ꯅꯨꯡꯉꯥꯏꯇꯦꯀꯣ ꯃꯌꯥꯝ꯫ ꯈꯪꯗꯦꯗ, ꯑꯩꯈꯣꯏ ꯄꯥꯎꯁꯨ ꯉꯥꯡꯅꯕ ꯌꯥꯗꯦ꯫ ꯑꯩꯁꯨ ꯉꯥꯡꯅꯕ ꯌꯥꯗꯦ ꯁꯤꯅꯦ꯫ ꯑꯩꯈꯣꯏ ꯐꯦꯃꯤꯂꯤꯅꯁꯨ ꯑꯩ ꯆꯠꯂꯅꯨ ꯍꯥꯏꯅ꯫ ꯐꯔꯦ, ꯊꯣꯛꯑꯔꯣꯏꯒꯦ꯫ ꯑꯗꯨꯕꯨ ꯑꯩ ꯉꯥꯡꯕꯅꯦ ꯐꯦꯁꯕꯨꯛꯇ, ꯄꯦꯟꯗꯦꯕ ꯌꯥꯝꯅ꯫ ꯄꯦꯟꯗꯦꯕ꯫ ꯉꯥꯡꯅꯤꯡꯕꯗꯣ ꯉꯥꯡꯊꯣꯛꯈ꯭ꯔꯦ, ꯌꯥꯔꯦ, ꯋꯥꯏ ꯁꯪꯉꯦ꯫ ꯑꯗꯨꯅ ꯈꯪꯕꯤꯌꯣꯕ ꯁꯤꯒꯨꯝꯕꯁꯨ꯫ ꯈꯪꯉꯕ? ꯈꯪꯕꯤꯌꯣꯕ꯫ ꯁꯨꯔꯤꯌꯥ ꯖ꯭ꯋꯦꯂꯔꯤ ꯋꯥꯛ꯫ ꯈꯪꯉꯣꯕ, ꯑꯩꯈꯣꯏ ꯈꯪꯒꯗꯕꯅꯦꯕ꯫ ꯑꯣ, ꯑꯩ ꯉꯁꯥꯏ ꯋꯥꯏꯗꯣ ꯂꯤꯔꯛꯇ꯭ꯔꯦ꯫ ꯑꯩꯈꯣꯏꯗꯤ ꯆꯪꯗ꯭ꯔꯦ ꯍꯧꯖꯤꯛꯀꯥꯟ ꯁ꯭ꯇꯦꯁꯟ ꯑꯝꯇꯗ꯫ ꯄꯨꯂꯤꯁ ꯁ꯭ꯇꯦꯁꯟꯒ ꯆꯪꯕ ꯌꯥꯗ꯭ꯔꯦ ꯍꯧꯖꯤꯛꯇꯤ ꯑꯩꯈꯣꯏꯗꯤ꯫ ꯂꯣꯏꯅ ꯐꯥꯖꯤꯟꯈ꯭ꯔꯦ꯫ ꯃꯔꯝ ꯀꯩꯒꯤꯅꯣ ꯈꯪꯉꯕ? ꯈꯪꯉꯝꯈꯤꯔꯣꯏ, ꯈꯪꯒꯅꯨ꯫ ꯄꯦꯟꯗꯦ꯫ ꯏꯃꯥꯁꯤꯡ ꯐꯣꯟ ꯇꯧꯔꯛꯑꯦ ꯑꯝꯇ꯫ ꯀꯩꯗꯧꯕꯩ ꯑꯩꯈꯣꯏ ꯋꯥꯈꯜ ꯍꯟꯊꯗꯣꯏꯅꯣ? ꯍꯟꯊꯔꯣꯏꯅꯦ꯫ ꯑꯗꯨꯕꯨ ꯍꯟꯊꯔꯣꯏ ꯍꯥꯏꯗꯨꯅꯁꯨ ꯁꯨꯝ ꯁꯨꯝ ꯍꯦꯟꯖꯜꯂꯛꯑꯒꯗꯤ ꯀꯃꯥꯏꯅ ꯇꯧꯗꯣꯏꯅꯣ? ꯑꯝꯇ ꯍꯥꯏꯔꯣꯅꯦ ꯄꯥꯎꯈꯨꯝꯗꯣ꯫ ꯏꯃꯥ, ꯑꯩ ꯍꯜꯂꯛꯑꯦ꯫ ꯑꯗꯣ ꯑꯀꯨꯞꯄ ꯃꯔꯣꯟꯗꯣ ꯍꯌꯦꯡ ꯀꯩꯅꯣꯗꯣ, ꯍꯌꯦꯡ ꯋꯥꯔꯤ ꯁꯥꯟꯅꯔꯁꯦ꯫ ꯑꯩ ꯊꯦꯡꯅꯒꯗꯕ ꯃꯐꯝꯗꯣ ꯍꯥꯏꯖꯔꯒꯦ꯫ ꯏꯃꯥ, ꯑꯩ ꯍꯧꯖꯤꯛ ꯂꯥꯏꯚ ꯊꯥ ꯂꯩꯔꯦꯕ꯫ ꯑꯩ ꯍꯜꯂꯛꯑꯦ꯫ ꯏꯌꯥꯝꯕꯁꯤꯡ ꯀꯩꯅꯣ ꯑꯣꯏꯅ ꯏꯃꯥꯁꯤꯡꯅ ꯑꯩ ꯇꯧꯔꯒ ꯏꯃꯥꯗꯣ ꯍꯧꯁꯦꯅ ꯍꯥꯏꯅꯕꯅꯦ ꯑꯗꯣ꯫ ꯑꯣ, ꯌꯥꯏ, ꯌꯥꯏ, ꯀꯩꯁꯨ ꯀꯥꯏꯗꯦ꯫ ꯃꯌꯥꯝ, ꯑꯩ ꯂꯥꯏꯚ ꯂꯣꯏꯁꯤꯜꯂꯒꯦ꯫ ꯅꯪꯒꯤ ꯃꯔꯣꯟꯗꯣ ꯑꯝꯇ ꯍꯥꯏꯔꯛꯑꯣ, ꯂꯥꯛꯀꯗ꯭ꯔꯥ ꯂꯥꯛꯑꯣꯏꯗ꯭ꯔꯗꯣ ꯍꯥꯏꯔꯛꯑꯣ ꯍꯌꯦꯡꯗꯣ꯫ ꯅꯪ ꯀꯔꯝ ꯀꯥꯟꯗꯒꯤ ꯂꯥꯛꯄ ꯍꯧꯗꯣꯏꯅꯣ? ꯂꯥꯛꯄꯁꯨ ꯂꯥꯛꯑꯔꯣꯏ ꯍꯥꯏꯔ ꯃꯔꯣꯟꯗꯣ ꯑꯝꯇꯪ ꯍꯥꯏꯔꯛꯑꯣ꯫ ꯅꯪꯒꯤ ꯊꯧꯗꯣꯛꯄꯁꯨ ꯅꯨꯡꯉꯥꯏꯇꯦ꯫ ꯀꯩꯅꯣ ꯇꯧꯗꯣꯏꯁꯦ? ꯒ꯭ꯌꯥꯟ ꯇꯥꯗ꯭ꯔꯦ ꯂꯩꯄꯥꯛꯁꯦ꯫ ꯁꯤꯒꯨꯝꯕ ꯑꯩ ꯐꯣꯟ ꯇꯧꯔꯒꯦ꯫ ꯃꯌꯥꯝꯅꯗꯤ ꯑꯩꯁꯦ ꯌꯨꯝ ꯄꯥꯜꯂꯣꯏ꯫ ꯑꯧ, ꯗꯥ ꯖꯦꯝꯁ, ꯅꯪꯁꯨ ꯀꯨꯏꯔꯦ ꯎꯗꯕ, ꯅꯨꯡꯉꯥꯏꯔꯤꯕꯣ? ꯑꯩ ꯀꯅꯥꯝꯇꯒꯁꯦ ꯋꯥꯔꯤ ꯁꯥꯟꯅꯗ꯭ꯔꯦꯗ, ꯄꯥꯎ ꯐꯥꯎꯅꯗ꯭ꯔꯦꯗ꯫ ꯈꯣꯏꯗꯧꯗꯣ ꯌꯥꯝ ꯁꯥꯎꯅꯤꯡꯉꯕ ꯑꯩ ꯍꯧꯖꯤꯛꯁꯦ꯫ ꯃꯌꯥꯝ, ꯑꯦꯅꯤꯋꯦ, ꯑꯩ ꯂꯥꯏꯚ ꯂꯣꯏꯁꯤꯜꯂꯒꯦꯀꯣ꯫ ꯚ꯭ꯌꯨꯗꯤ ꯃꯩꯇꯩ ꯃꯆꯥ ꯀꯌꯥꯝ ꯂꯩꯔꯤꯖꯥꯠꯅꯣ ꯑꯩꯒꯤ ꯚ꯭ꯌꯨꯁꯦ? ꯃꯁꯤꯒꯤ ꯑꯩꯒꯤ ꯂꯥꯏꯚꯁꯤꯗ ꯀꯨꯀꯤ ꯅꯣꯏ ꯂꯥꯛꯏ ꯀꯩꯒꯤꯅꯣ? ꯍꯥ? ꯆꯠꯈꯣ, ꯆꯠꯂꯣ꯫ ꯑꯩꯒꯤ ꯂꯥꯏꯚꯇ ꯅꯣꯏ ꯀꯨꯀꯤ ꯑꯝꯇ ꯌꯦꯡꯒꯅꯨ꯫ ꯅꯥꯒꯥ ꯌꯦꯡꯉꯣ, ꯃꯩꯇꯩ ꯄꯥꯡꯒꯜ ꯌꯦꯡꯉꯣ, ꯀꯩꯁꯨ ꯀꯥꯏꯗꯦ꯫ ꯑꯩꯒꯤ ꯂꯥꯏꯚꯇ ꯀꯨꯀꯤ ꯌꯦꯡꯒꯅꯨ꯫ ꯅꯣꯏꯗ ꯕ꯭ꯂꯣꯛ ꯇꯧꯕꯗ ꯑꯩ ꯁꯤꯗ꯭ꯔꯣꯕꯅꯦ꯫ ꯑꯩꯈꯣꯏ ꯐꯣꯂꯣꯋꯔꯒꯤꯗꯃꯛꯇ ꯈꯟꯗꯦꯀꯣ꯫ ꯐꯣꯂꯣꯋꯔ ꯄꯥꯝꯕꯁꯤꯡꯗꯤꯅꯦ ꯕ꯭ꯂꯣꯛꯀ ꯀꯟ ꯇꯧꯗꯕꯅꯦ꯫ ꯕꯠ ꯆꯠꯈꯣ, ꯕ꯭ꯂꯣꯛ ꯇꯧꯒꯦ꯫ ꯁꯤꯁꯨ ꯕ꯭ꯂꯣꯛ ꯇꯧꯔꯦ, ꯁꯤꯁꯨ ꯕ꯭ꯂꯣꯛ ꯇꯧꯔꯦ꯫ ꯑꯩ ꯍꯧꯖꯤꯛ ꯋꯥꯈꯜ ꯌꯥꯝ ꯁꯣꯟꯊꯩ꯫ ꯁꯣꯟꯊ ꯇꯥꯕꯅꯤ ꯀꯩꯅꯣ꯫ ꯌꯥꯝ ꯊꯤ ꯁꯣꯟꯊꯩ, ꯈꯖꯤꯛ ꯈꯔꯥꯛꯇ ꯅꯠꯇꯦ ꯑꯩꯅ ꯁꯣꯟꯊꯔꯤꯁꯦ, ꯅꯣꯏ ꯁꯤ ꯑꯃ ꯈꯪꯉꯨ꯫ ꯑꯩ ꯋꯥꯈꯜ ꯌꯥꯝ ꯁꯣꯟꯊꯩ꯫ ꯑꯗꯣ ꯑꯩꯅ ꯉꯁꯥꯏ ꯍꯥꯏꯈꯤꯗꯣ, ꯈꯨꯟ ꯉꯥꯛꯄꯒꯤ ꯚꯦꯂꯨꯁꯦ ꯀꯣ, ꯃꯈꯣꯏ ꯀꯌꯥꯝ ꯀꯌꯥꯝ ꯁꯦꯀ꯭ꯔꯤꯐꯥꯏꯁ ꯇꯧꯔꯤꯅꯣ, ꯗꯦꯗꯤꯀꯦꯁꯟ ꯇꯧꯔꯤꯅꯣ ꯍꯥꯏꯕꯁꯦ ꯈꯪꯕꯤꯌꯨ ꯍꯥꯏꯕꯅꯤꯗ꯫ ꯁꯤ ꯑꯟꯗꯔꯁꯇꯦꯟ ꯇꯧꯃꯤꯟꯅꯁꯦꯕ꯫ ꯑꯗꯣ ꯈꯨꯟ ꯉꯥꯛꯄꯗꯁꯨ ꯑꯁꯣꯏꯕꯁꯨ ꯂꯩꯔꯦꯅ, ꯆꯨꯝꯃꯤ ꯆꯨꯝꯗꯦ? ꯃꯩꯇꯩ ꯏꯆꯤꯟ ꯏꯅꯥꯎꯗꯨꯁꯨ ꯑꯁꯣꯏꯕ ꯃꯌꯥꯝ ꯂꯩꯔꯤꯁꯤꯗꯤ, ꯀꯥ ꯍꯦꯟꯕ ꯃꯌꯥꯝ ꯊꯧꯑꯣꯡ ꯇꯧꯔꯤꯁꯤꯗꯤ, ꯄ꯭ꯔꯖꯥꯗ ꯋꯥꯍꯜꯂꯤ ꯃꯌꯥꯝꯁꯤꯗꯤ꯫ ꯆꯨꯝꯃꯦ, we all know that. It's okay, ꯀꯩꯁꯨ ꯀꯥꯏꯗ꯭ꯔꯦ, ꯐꯔꯦ꯫ ꯑꯗꯨꯕꯨ ꯑꯩꯅ ꯍꯥꯏꯁꯦ, ꯃꯩꯇꯩ ꯏꯆꯤꯟ ꯏꯅꯥꯎ ꯑꯣꯏꯔꯣ, ꯈꯨꯟ ꯉꯥꯛꯄ ꯑꯣꯏꯔꯣ, ꯋꯥꯠꯇꯦꯚꯔ ꯑꯣꯏꯅꯤꯡꯕ ꯑꯣꯏꯔꯁꯅꯣꯕ, ꯏꯃꯥ ꯏꯕꯦꯟ ꯑꯣꯏꯔꯣ, ꯑꯣꯏꯅꯤꯡꯕ ꯑꯣꯏꯔꯁꯅꯣꯕ, ꯑꯩꯈꯣꯏꯁꯦ ꯃꯩꯇꯩ ꯄꯨꯟꯁꯤꯟꯕ ꯃꯊꯧ ꯇꯥꯏꯌꯦꯕ꯫ ꯑꯗꯨꯅ ꯀꯅꯥꯒꯨꯝꯕ ꯅꯆꯟ ꯑꯃ ꯅꯠꯇ꯭ꯔꯒ ꯅꯆꯦ ꯑꯃꯅ ꯅꯠꯇ꯭ꯔꯒ ꯏꯃꯥ ꯑꯃꯅ ꯁꯣꯏꯔꯛꯑꯒꯁꯨ ꯑꯃ ꯑꯃꯒꯁꯨ ꯋꯥꯔꯤ ꯑꯗꯨꯝ ꯁꯥꯟꯅꯕ ꯂꯣꯏ ꯌꯥꯕ ꯉꯥꯛꯇꯅꯦꯕ꯫ ꯋꯥꯔꯤ ꯁꯥꯟꯅꯗꯕꯤꯗ ꯑꯀꯟ ꯑꯊꯧ ꯁꯤꯡꯕꯗꯨꯁꯨ ꯐꯠꯇꯦꯕ꯫ ꯁꯤꯅ ꯑꯩꯈꯣꯏꯒꯤ ꯄ꯭ꯔꯖꯥꯗ ꯅꯈꯣꯏꯗ ꯑꯄꯤꯜ ꯑꯣꯏꯖꯒꯦꯕ꯫ ꯑꯗꯨ ꯐꯔꯦꯕ, ꯅꯈꯣꯏꯅ ꯑꯩꯈꯣꯏꯒꯤ ꯑꯄꯤꯜꯁꯦ ꯇꯥꯕꯤꯔꯒ ꯅꯈꯣꯏꯒꯤ ꯑꯄꯥꯝ ꯄꯥꯝꯗꯨꯁꯨ ꯑꯩꯈꯣꯏꯅ ꯇꯥꯐꯝ ꯊꯣꯛꯇ꯭ꯔꯣ? ꯁꯨꯃꯥꯏꯅ ꯑꯩꯈꯣꯏ ꯃꯁꯦꯟꯁꯦ ꯇꯥꯟꯅꯔꯒ ꯇꯧꯃꯤꯟꯅꯕ ꯑꯃ, ꯅꯠꯇ꯭ꯔꯒ ꯑꯩꯈꯣꯏ ꯀꯅꯥꯗꯅꯣꯕ ꯑꯩꯈꯣꯏꯅ ꯊꯥꯖꯗꯣꯏꯁꯦ ꯍꯥꯏꯕꯁꯦ ꯋꯥꯍꯪ ꯃꯌꯥꯝ ꯂꯥꯛꯑꯦꯕ꯫ ꯂꯥꯛꯏ ꯂꯥꯛꯇꯦ? ꯏꯆꯦ ꯅꯪꯁꯨ ꯁꯪꯒꯤꯇꯥ, ꯅꯪꯉꯣꯟꯗ ꯊꯣꯛꯑꯒꯗꯤ ꯅꯪ ꯀꯩ ꯇꯧꯅꯤꯗꯣ ꯍꯥꯏꯔꯛꯑꯣꯅꯦ꯫ ꯑꯣꯀꯦ, ꯔꯁꯤꯠ꯫ ꯅꯪꯉꯣꯟꯗ ꯊꯣꯛꯑꯒꯗꯤ ꯅꯪ ꯀꯩ ꯇꯧꯅꯤ, ꯁꯪꯒꯤꯇꯥ? ꯈꯨꯝꯃꯛꯑꯣ ꯅꯪꯁꯨ ꯑꯗꯨꯗꯣ꯫ ꯑꯗꯨ ꯑꯩꯒꯤꯗꯤ ꯋꯥꯠꯑꯦꯚꯔ ꯑꯣꯏꯅꯤꯡꯕ ꯑꯣꯏꯖꯁꯅꯨ, ꯏꯕꯨꯡ ꯏꯄ꯭ꯋꯥ ꯃꯌꯥꯝ ꯀꯣ꯫ ꯑꯩꯒꯤ ꯋꯥ ꯉꯥꯡꯕ ꯃꯇꯝꯗ ꯅꯈꯣꯏꯅ, "ꯅꯪꯒꯤꯗꯤ ꯕꯣꯝ ꯂꯪꯖꯜꯂꯤꯗꯨꯅꯤ, ꯑꯗꯨ ꯂꯪꯖꯜꯂꯤꯗꯨꯅꯤ" ꯍꯥꯏꯅ ꯃꯤꯊꯤꯡꯒꯥꯏꯗꯣ ꯄꯤꯕꯤꯔꯛꯑꯅꯣꯕ꯫ ꯀꯣ, ꯏꯕꯨꯡꯗꯨꯅꯁꯨ ꯑꯩꯉꯣꯟꯗ ꯅꯨꯡꯉꯥꯏꯇꯕ ꯂꯩꯔꯝꯒꯅꯤ, ꯑꯃ ꯑꯃ ꯇꯧꯅꯤ, it's okay, ꯌꯥꯔꯦ, ꯍꯧꯈ꯭ꯔꯦ, ꯍꯧꯈ꯭ꯔꯦ꯫ ꯑꯗꯣ ꯍꯧꯖꯤꯛꯇꯤ ꯑꯩꯈꯣꯏꯁꯦ ꯉꯥꯛꯅꯒꯗꯕꯅꯤ꯫ ꯉꯥꯛꯅꯒꯗꯕ ꯅꯠꯇ꯭ꯔꯣ? ꯅꯨꯡꯁꯤꯅꯒꯗꯕꯅꯦ꯫ ꯑꯩꯅ ꯏꯕꯨꯡ ꯑꯗꯨꯗ ꯍꯦꯛꯇꯅꯦ ꯍꯦꯛꯇ ꯃꯇꯤꯡ ꯊꯣꯡꯅ ꯌꯦꯛꯅꯕꯗꯧꯅ ꯁꯥꯎꯔꯨꯒꯗ꯭ꯔꯣ? ꯑꯩ ꯁꯥꯎꯕꯒꯤ ꯔꯥꯏꯠ ꯂꯩꯇꯦꯅ꯫ ꯑꯩꯗꯤ ꯃꯇꯝ ꯆꯨꯞꯄ ꯃꯤꯁꯦ ꯑꯩꯅ ꯁꯣꯏꯈ꯭ꯔꯁꯨ ꯅꯣꯏ ꯉꯥꯛꯎ, ꯅꯣꯏꯅ ꯁꯣꯏꯔꯁꯨ ꯑꯩꯗꯤ ꯉꯥꯛꯀꯅꯤ ꯍꯥꯏꯕ ꯃꯤꯅꯦꯕ ꯑꯩꯗꯤ꯫ ꯑꯗꯨꯗꯤ ꯅꯠꯇꯕꯗ ꯅꯈꯣꯏ ꯏꯟꯖꯟꯕ ꯑꯃ ꯌꯥꯎꯋꯦꯕ, ꯁꯪꯒꯤꯇꯥ ꯆꯅꯨꯅꯁꯨ ꯏꯟꯖꯜꯂꯤꯁꯦ꯫ ꯅꯪꯒꯤ ꯐꯣꯟ ꯂꯥꯛꯈꯤꯕ, ꯅꯪꯒꯤ ꯑꯗꯨ ꯇꯧꯈꯤꯕ, ꯅꯪꯒꯤ ꯕꯣꯝ ꯂꯪꯖꯜꯂꯝꯕ, ꯑꯗꯨ ꯅꯣꯏꯅ ꯑꯗꯨꯝ ꯈꯪꯆꯛ ꯆꯥꯛꯆꯛ ꯁꯥꯔꯒ ꯂꯩꯕꯗꯣ ꯇꯧꯒꯅꯣꯕ꯫ ꯃꯗꯨ ꯐꯔꯦꯅꯦ, ꯃꯗꯨ ꯅꯪ ꯑꯣꯏꯔꯝꯃꯗꯤ ꯅꯪ ꯀꯩ ꯍꯥꯏꯗꯣꯏꯕ? ꯑꯗꯨꯅ ꯁꯣꯏꯈ꯭ꯔꯕ ꯃꯤꯗꯤ ꯉꯥꯛꯅꯒꯗꯕꯅꯤ, ꯑꯩꯒꯤ ꯁꯣꯏꯈꯤꯕꯁꯨ ꯉꯥꯛꯅꯒꯗꯕꯅꯤ꯫ ꯁꯤꯒꯤ ꯋꯥꯈꯜꯁꯦ ꯑꯩꯗꯤ ꯂꯩ ꯍꯥꯏꯕ꯫ ꯅꯈꯣꯏꯅ ꯂꯩꯇ꯭ꯔꯤ ꯀꯩꯒꯤꯅꯣꯕ? ꯃꯤꯒꯤꯅꯦ, ꯒꯨꯂꯤ ꯆꯥꯔꯝꯃꯦ ꯃꯥꯁꯦ, ꯔꯤꯀꯣꯚꯔꯤ ꯑꯣꯏꯔꯗꯤꯅꯦ, ꯐꯔꯦ, it's okay. Recovery ꯑꯣꯏꯔꯒ ꯂꯥꯛꯄ ꯅꯤꯁꯥ ꯆꯥꯔꯝꯕ ꯅꯨꯄꯥꯗꯨ, ꯔꯤꯀꯣꯚꯔꯤ ꯑꯣꯏꯔꯒ ꯅꯤꯁꯥ ꯆꯥꯗ꯭ꯔꯕꯗꯨ, ꯑꯁ, ꯃꯥꯗꯤ ꯑꯗꯨ ꯅꯤꯁꯥ ꯆꯥꯔꯝꯕꯅꯤꯅꯦ, ꯑꯣꯚꯔꯗꯣꯁ ꯆꯠꯂꯝꯕꯅꯤꯅꯦꯅ ꯁꯨꯝ ꯀꯣꯊꯣꯛꯑꯒ ꯂꯩꯕꯁꯤꯒꯤ ꯍꯦꯕꯤꯠꯁꯦ ꯑꯩꯈꯣꯏ ꯃꯩꯇꯩ ꯏꯗ ꯌꯥꯎꯔꯕ ꯀꯩꯅꯣ ꯈꯪꯗ꯭ꯔꯦꯕ ꯑꯩ ꯇꯁꯦꯡꯅ꯫ ꯀꯣꯊꯣꯛꯀꯅꯨ ꯃꯤꯒꯤ꯫ ꯁꯣꯏꯈ꯭ꯔꯕ ꯃꯤꯗꯨꯗ ꯍꯟꯖꯤꯟ ꯍꯟꯖꯤꯟꯅ ꯉꯥꯡꯒꯗꯕ ꯅꯠꯇꯦ, ꯁꯣꯏꯈ꯭ꯔꯕꯗꯨꯗ ꯍꯟꯖꯤꯟ ꯍꯟꯖꯤꯟ ꯀꯣꯠꯊꯣꯛꯑ ꯉꯥꯡꯉ ꯅꯩꯅꯒꯗꯕ ꯅꯠꯇꯦꯕ꯫ ꯉꯁꯤ ꯐꯥꯎꯕ ꯑꯩꯅ ꯉꯥꯡꯈꯤꯕ ꯁꯛꯈꯤꯕꯗ ꯃꯤ ꯑꯃꯒꯤ ꯑꯁꯣꯏꯕ ꯑꯃ ꯉꯥꯡꯈꯤ ꯃꯇꯝꯗ ꯑꯩ ꯍꯟꯖꯤꯟ ꯍꯟꯖꯤꯟ ꯀꯣꯠꯊꯣꯛꯑ ꯉꯥꯡꯕ꯭ꯔꯅꯦ? ꯅꯪꯅ ꯉꯝꯒꯗꯕ ꯃꯤꯗꯨꯗ ꯑꯀꯟꯕ ꯁꯤꯡꯕ ꯌꯥꯗꯦ꯫ ꯅꯪꯅ ꯅꯪꯉꯣꯟꯗ ꯁꯣꯏꯔꯛꯑꯕ ꯃꯤꯗꯨꯗ ꯅꯪꯅ ꯍꯟꯖꯟ ꯍꯟꯖꯟꯅ ꯑꯐꯥꯎ ꯁꯥꯕꯁꯨ ꯌꯥꯗꯦ꯫ ꯁꯣꯏꯈꯤꯕ, ꯉꯥꯡꯈꯤꯕ, ꯀꯥ ꯍꯦꯟꯕ ꯏꯃꯣꯁꯟ ꯆꯠꯈꯤꯕ ꯃꯌꯥꯝꯗꯨꯗꯤ ꯇꯤꯟ ꯌꯣꯠꯊꯔꯒ ꯂꯣꯏꯅꯃꯛ ꯈꯟꯊꯅꯒꯗꯕ ꯅꯠꯇ꯭ꯔꯣ? ꯆꯨꯝꯃꯤ ꯆꯨꯝꯗꯦ ꯍꯥꯏꯔꯣ ꯃꯌꯥꯝ꯫ ꯂꯥꯏꯛꯋꯥꯏꯁ, ꯁ꯭ꯇꯦꯠ ꯒꯚꯔꯟꯃꯦꯟꯠꯇꯁꯨꯅꯤ, ꯑꯦꯅꯤ ꯅꯟ ꯁ꯭ꯇꯦꯠ ꯑꯦꯛꯇꯔꯗꯁꯨꯅꯤ, ꯈꯨꯟ ꯉꯥꯛꯄꯗꯁꯨꯅꯤ, ꯃꯩꯔꯥ ꯄꯥꯏꯕꯤꯗꯁꯨꯅꯤ꯫ ꯁꯤ ꯑꯩꯒꯤ ꯑꯣꯏꯅ ꯊꯝꯖꯒꯦꯕ꯫ ꯑꯗꯨꯗꯤ ꯅꯠꯇꯅ ꯑꯦꯅꯤ ꯌꯨꯅꯤꯠ ꯑꯃꯗꯁꯨ, ꯑꯔꯥꯝꯕꯥꯏ ꯇꯦꯡꯒꯣꯜꯒꯤ ꯌꯨꯅꯤꯠ 1 ꯍꯥꯏꯔꯁꯤꯅꯦ, ꯌꯨꯅꯤꯠ 2 ꯍꯥꯏꯔꯁꯤꯅꯦ, ꯌꯨꯅꯤꯠ 48 ꯍꯥꯏꯔꯁꯤꯅꯦ, 45 ꯍꯥꯏꯔꯁꯤꯅꯦ꯫ ꯅꯣꯏ ꯌꯨꯅꯤꯠ 48 ꯀꯃꯥꯟꯗꯔꯗ ꯑꯗꯨꯗꯣ ꯍꯥꯏꯕꯤꯔꯝꯕꯗꯣ, ꯑꯗꯨꯗꯨꯗꯣ ꯍꯥꯏꯕꯤꯔꯝꯕꯗꯣ ꯑꯩꯅ ꯍꯪꯆꯛ ꯉꯥꯡꯆꯛ ꯇꯧꯗꯅ ꯀꯩ ꯆꯥꯟꯅꯔꯤꯒꯦ? ꯀꯩ ꯀꯥꯟꯅꯕ ꯂꯩꯒꯦ ꯑꯗꯨꯗ? ꯑꯗꯩ ꯄꯥꯔꯇꯤ ꯑꯃꯗ, "ꯑꯗꯨꯒꯤ ꯄꯥꯔꯇꯤꯗꯨꯅ ꯆꯩꯈ꯭ꯔꯕꯅꯤ, ꯑꯗꯨꯒꯤ ꯄꯥꯔꯇꯤ, ꯊꯥꯏꯅꯒꯤ ꯔꯤꯚꯣꯜ, ꯔꯤꯚꯣꯜ, ꯔꯤꯚꯣꯜ" ꯇꯧꯗꯅ ꯀꯩ ꯀꯥꯟꯅꯗꯣꯏꯅꯣ ꯍꯥꯏꯕꯅꯤꯗ꯫ Past is past. We should forget and we should forgive it. Whatever takes. ꯀꯣ? ꯄ꯭ꯔꯖꯦꯟ ꯍꯥꯏꯕꯁꯤ ꯄꯥꯁꯅ ꯁꯦꯝꯃꯅꯤ, ꯐ꯭ꯌꯨꯆꯔ ꯑꯁꯤ ꯄ꯭ꯔꯖꯦꯟꯅ ꯁꯦꯝꯒꯗꯕ ꯅꯠꯇ꯭ꯔꯣ? ꯑꯩꯒꯤ ꯄꯥꯁꯇ ꯑꯩ ꯑꯁꯣꯏꯕ ꯄꯣꯠꯇꯨ ꯔꯤꯒꯦꯟ ꯂꯥꯛꯑꯒ ꯄ꯭ꯔꯖꯦꯟ ꯑꯩꯗ ꯆꯨꯝꯊꯣꯛꯅꯕ ꯍꯣꯠꯅꯒꯗꯕ꯫ That is the main important. Number one point. ꯑꯩꯒꯤ ꯄꯥꯁꯀꯤ ꯑꯣꯏꯕ ꯔꯤꯒꯦꯟ ꯂꯥꯛꯄ, ꯐ꯭ꯌꯨꯔꯤꯌꯁ ꯑꯣꯏꯕ, ꯁꯥꯎꯅꯤꯡꯕꯗꯨꯅ ꯑꯩꯒꯤ ꯄ꯭ꯔꯖꯦꯟꯅ ꯁꯨꯝ ꯆꯠꯂꯒꯗꯤ ꯑꯩꯈꯣꯏ ꯀꯃꯥꯏꯅ ꯂꯩꯕꯥꯛ ꯉꯥꯛꯁꯤꯒꯦ? ꯑꯩꯈꯣꯏ ꯂꯩꯕꯥꯛ ꯀꯃꯥꯏꯅ ꯀꯟꯗꯣꯏꯅꯣ? Please tell me, Manipur ꯁꯔꯀꯥꯔ ꯑꯦꯟ ꯅꯟ ꯁ꯭ꯇꯦꯠ ꯑꯦꯛꯇꯔ꯫ ꯃꯗꯨ ꯌꯥꯗꯦ꯫ ꯑꯩꯒꯤ ꯄꯥꯁꯅ ꯑꯩꯒꯤ ꯑꯁꯣꯏꯕ, ꯑꯩꯒꯤ ꯐ꯭ꯌꯨꯔꯤꯌꯁ, ꯑꯩꯒꯤ ꯔꯤꯒ꯭ꯔꯦꯠ, ꯑꯦꯕ꯭ꯔꯤꯊꯤꯡ ꯑꯗꯨ ꯑꯩ ꯀꯥꯝ ꯑꯦꯟ ꯂꯩꯒꯗꯕꯅꯤ, ꯑꯗꯨꯒ ꯁꯣꯏꯗꯅꯕ ꯄꯣꯠꯇꯨ ꯄ꯭ꯔꯖꯦꯟꯗ ꯍꯣꯠꯅꯒꯗꯕꯅꯤ꯫ ꯑꯩꯒꯤ revenge, it is a very bad. Revenge ꯍꯥꯏꯕꯁꯦ ꯌꯥꯝ ꯐꯠꯇꯦꯕ꯫ ꯂꯃꯟ ꯈꯨꯝꯕ ꯍꯥꯏꯕꯁꯦ ꯊꯥꯗꯣꯛꯀꯗꯕꯅꯤ, ꯅꯝꯕꯔ ꯋꯥꯟ꯫ ꯅꯪꯅꯕꯨ ꯃꯤ ꯑꯃ ꯂꯃꯟ ꯈꯨꯝꯒꯦꯅ ꯈꯜꯂꯕ, ꯅꯪ ꯈꯛꯇꯅ ꯄꯋꯥꯔꯁꯦ ꯄꯥꯏꯅꯤꯡꯉꯕ, ꯅꯪꯒꯤ ꯑꯣꯏꯕ ꯐꯦꯂꯔ ꯑꯃ ꯂꯥꯛꯀꯅꯦꯕ꯫ It is a compulsory. ꯑꯗꯨꯅ ꯑꯩꯒꯤ ꯍꯧꯈ꯭ꯔꯕ ꯋꯥꯔꯤꯗꯨꯅ ꯃꯥꯅ ꯑꯗꯨ ꯉꯥꯡꯈꯤꯕꯅꯤ, ꯃꯥꯅ ꯑꯗꯨ ꯇꯧꯈꯤꯕꯅꯤ, ꯑꯩꯈꯣꯏꯅ ꯉꯁꯤ ꯁꯤ ꯑꯣꯏꯔꯤꯁꯦ ꯃꯥꯅ ꯑꯣꯏꯍꯜꯂꯝꯕꯒꯤꯅꯤ ꯍꯥꯏꯕ ꯑꯗꯨꯒꯤ ꯋꯥꯈꯜ ꯊꯥꯗꯣꯛꯀꯗꯕꯅꯤ꯫ ꯃꯥꯅ ꯑꯣꯏꯍꯜꯂꯛꯄꯗꯣ ꯑꯩꯈꯣꯏ ꯍꯧꯖꯤꯛ ꯑꯣꯏꯍꯟꯗꯅꯕ ꯍꯣꯠꯅꯒꯗꯕꯅꯤ꯫ ꯑꯩꯈꯣꯏ ꯇꯨꯡꯒꯤ ꯈꯟꯗꯕ ꯌꯥꯗꯦꯕ꯫ ꯇꯨꯡꯒꯤ ꯑꯐꯕ ꯑꯃ ꯊꯝꯅꯅꯕꯒꯤꯗꯃꯛꯇ ꯄ꯭ꯔꯖꯦꯟꯅ ꯂꯦꯞꯀꯗꯕꯅꯤ꯫ ꯄ꯭ꯔꯖꯦꯟꯁꯤ ꯀꯩꯗꯧꯕ? ꯌꯥꯝꯅ ꯁ꯭ꯇꯔꯣꯡ ꯍꯣꯜ ꯑꯣꯏꯅ ꯂꯦꯞꯀꯦ ꯍꯥꯏꯕ ꯇꯥꯔꯒꯗꯤ ꯄꯥꯁꯀꯤ ꯑꯣꯏꯕ ꯑꯩꯈꯣꯏꯒꯤ ꯑꯁꯣꯏꯕꯗꯨꯁꯨ ꯅꯩꯅꯔꯒ ꯆꯨꯝꯊꯣꯛꯀꯗꯕꯅꯦꯕ꯫ ꯃꯁꯤ ꯑꯩꯒꯤ ꯃꯌꯥꯝꯗ ꯑꯄꯤꯜꯅꯦꯕ꯫ ꯃꯁꯤ ꯃꯌꯥꯝꯗ ꯑꯩꯒꯤ ꯑꯄꯤꯜꯅꯦꯕ꯫ ꯑꯗꯨꯒ ꯑꯩꯈꯣꯏꯒꯤ ꯄꯥꯁꯇ ꯃꯥꯅ ꯇꯧꯈꯤꯕꯅꯤ, ꯃꯥꯅ ꯑꯗꯨ ꯉꯥꯡꯈꯤꯕꯅꯤ, ꯑꯁ, ꯃꯥꯅ ꯑꯩꯈꯣꯏꯗ ꯑꯗꯨ ꯉꯥꯡꯈꯤꯕꯅꯤ, ꯑꯉꯥꯡ ꯃꯥꯅ ꯑꯗꯨ ꯌꯥꯕ꯭ꯔꯥ, ꯉꯥꯈꯥꯒꯤ ꯃꯥꯅ, ꯑꯗꯩ ꯑꯩꯈꯣꯏꯅꯁꯨ ꯈꯨꯠꯂꯥꯏ ꯄꯥꯏꯕ ꯃꯣꯏꯅ ꯑꯗꯨꯃꯥꯏꯅ ꯇꯧꯕ ꯌꯥꯕ꯭ꯔꯥ, ꯁꯔꯀꯥꯔꯅ ꯑꯗꯨ ꯇꯧꯕ ꯌꯥꯕ꯭ꯔꯥ, ꯑꯗꯨꯅ ꯑꯗꯨ ꯇꯧꯕ ꯌꯥꯕ꯭ꯔꯥ, ꯁꯨꯝ ꯉꯥꯡꯅꯔꯒ ꯀꯩ ꯀꯥꯟꯅꯅꯤ? ꯑꯗꯨ ꯁꯔꯨꯛꯄꯨꯗꯤ ꯑꯩꯅ ꯇꯧꯈꯤꯕꯗꯣ, ꯑꯩꯒꯤ ꯑꯁꯣꯏꯕ ꯁꯨꯃꯥꯏꯅ ꯂꯩꯕꯅꯤ, ꯑꯩ ꯄ꯭ꯔꯖꯦꯟꯁꯤꯗꯤ ꯑꯩ ꯇꯧꯗꯅꯕ ꯍꯣꯠꯅꯒꯦ꯫ ꯑꯩꯅ ꯏꯆꯟꯗ ꯇꯧꯈꯤꯕ, ꯑꯩꯅ ꯄ꯭ꯔꯖꯥꯗ ꯇꯧꯈꯤꯕꯗꯣ ꯑꯩ ꯁꯨꯃꯥꯏ ꯁꯨꯃꯥꯏꯅ ꯁꯣꯏꯈꯤꯕ ꯂꯩꯈ꯭ꯔꯦ, ꯑꯗꯨꯗꯤ ꯑꯩ ꯄ꯭ꯔꯖꯦꯟꯁꯤꯗꯤ ꯑꯩ ꯇꯧꯗꯅꯕ ꯍꯣꯠꯅꯁꯤ꯫ ꯑꯗꯨꯃꯥꯏꯅ ꯑꯩꯈꯣꯏꯒꯤ ꯑꯁꯣꯏꯕꯁꯤ ꯆꯨꯝꯊꯣꯛ ꯆꯨꯝꯊꯣꯛꯑꯒ ꯔꯤꯒ꯭ꯔꯦꯠꯁꯤ ꯂꯥꯛꯇꯅꯕꯒꯤꯗꯃꯛꯇ ꯔꯤꯚꯦꯟꯁ ꯑꯁꯤ ꯇꯧꯗꯕꯤꯗ ꯐꯣꯔꯒꯤꯞꯅ ꯃꯥꯡ ꯊꯥꯔꯒ ꯄ꯭ꯔꯖꯦꯟꯒꯤ ꯁ꯭ꯇꯦꯇꯁ ꯂꯦꯞꯀꯗꯕ ꯅꯠꯇ꯭ꯔꯣ, Mister Honourable State Government and non-state actor? Everything ꯑꯩꯅ ꯍꯥꯏꯁꯦ꯫ ꯍꯦ ꯁꯤꯡꯁꯣꯟ, ꯆꯠꯈꯣ ꯆꯠꯂꯣ, ꯀꯨꯀꯤ ꯅꯈꯣꯏ꯫ ꯑꯗꯨꯅ ꯇꯧꯒꯗꯕ ꯅꯠꯇ꯭ꯔꯣꯗꯣ? That's the main important thingꯅꯦꯕ꯫ ꯁꯤ ꯌꯥꯝ ꯃꯔꯨ ꯑꯣꯏꯌꯦꯕ꯫ ꯁꯣ ꯑꯗꯨꯅ RK ꯏꯆꯟꯇꯣꯏꯕꯤꯗꯗꯤ ꯃꯤꯊꯤꯡꯒꯥꯏ ꯑꯣꯏꯕꯤꯔꯛꯀꯅꯨꯀꯣ, ꯅꯣꯏ ꯏꯀꯥꯏꯒꯦꯗꯅꯤ꯫ ꯑꯩꯉꯣꯟꯗꯗꯤ ꯅꯣ ꯃꯤꯊꯤꯡꯒꯥꯏ, ꯅꯣ ꯃꯤꯋꯥꯁ ꯉꯥꯡꯅꯕꯁ, ꯅꯣ ꯃꯤꯋꯥꯁ ꯉꯥꯡꯅꯕꯁ, ꯅꯣ ꯃꯤꯊꯤꯡꯒꯥꯏꯁ꯫ ꯏꯆꯟꯇꯣꯏꯕꯤꯁꯦ ꯅꯨꯄꯤꯅꯦ꯫ ꯑꯩꯒꯤ ꯏꯕꯨꯡ ꯏꯄ꯭ꯋꯥꯗꯣ ꯉꯁꯤ ꯐꯥꯎꯕ ꯏꯕꯨꯡ ꯏꯄ꯭ꯋꯥ ꯈꯨꯟ ꯉꯥꯛꯄꯁꯤꯗ ꯑꯩꯅ ꯀꯔꯤ ꯋꯥꯊꯤ ꯉꯥꯡꯉꯝꯒꯦꯗꯣ ꯍꯪꯉꯨ ꯆꯠꯂꯣ꯫ ꯉꯥꯡꯗꯦ ꯑꯩꯈꯣꯏꯗꯤ꯫ ꯑꯩꯅ ꯑꯗꯨꯝ ꯉꯥꯡꯉꯝꯃꯤꯅꯦ꯫ ꯋꯥꯊꯤ ꯉꯥꯡꯕ ꯌꯥꯗꯦꯀꯣ, ꯑꯗꯨ ꯇꯧꯕ ꯌꯥꯗꯦꯀꯣ, ꯑꯗꯨ ꯇꯧꯕ ꯌꯥꯗꯦ꯫ ꯋꯥꯊꯤ ꯉꯥꯡꯕꯁꯦ ꯚꯦꯔꯤ ꯕꯦꯗ꯫ ꯋꯥꯊꯤ ꯉꯥꯡꯕ ꯌꯥꯗꯦ, ꯏꯟꯖꯟꯕ ꯌꯥꯗꯦ, ꯇꯛꯁꯟꯕ ꯌꯥꯗꯦ, ꯀꯩꯝ ꯌꯥꯗꯦ꯫ ꯅꯪꯅ ꯉꯥꯡꯉꯤ ꯄꯣꯠꯇꯣ, ꯅꯪꯒꯤ ꯑꯄꯥꯝꯕꯗꯣ ꯗꯣꯡ ꯗꯣꯡ ꯍꯥꯏꯔꯝꯒꯗꯕ꯫ ꯗꯣꯡ ꯗꯣꯡ꯫ ꯑꯅ ꯁꯤꯅꯤ ꯑꯩꯅ ꯍꯥꯏꯖꯅꯤꯡꯉꯤꯁꯦ꯫ ꯌꯥꯔꯕꯣ ꯃꯌꯥꯝ? ꯁꯤꯅꯤ ꯑꯩꯅ ꯍꯥꯏꯅꯤꯡꯉꯤꯁꯦ, ꯀꯩꯝ ꯅꯠꯇꯦ꯫ ꯃꯇꯥꯡ ꯃꯇꯝꯒꯤ ꯃꯇꯨꯡ ꯏꯟꯅ ꯁꯣꯅꯣ ꯆꯨꯅꯤ, ꯃꯇꯥꯡ ꯃꯇꯝꯒꯤ ꯃꯇꯨꯡ ꯏꯟꯅ ꯀꯤꯔꯦꯛ ꯁꯛ ꯆꯨꯒꯅꯤ, ꯃꯇꯥꯡ ꯃꯇꯝꯒꯤ ꯃꯇꯨꯡ ꯏꯟꯅ ꯅꯨꯄꯥ ꯌꯥꯝ ꯆꯣꯞꯄꯛꯀꯅꯤ, ꯃꯇꯥꯡ ꯃꯇꯝ ꯃꯇꯨꯡ ꯏꯟꯅ ꯅꯨꯄꯥ ꯌꯥꯝ ꯆꯣꯞꯄꯣꯏ꯫ ꯁꯤꯅ ꯑꯩꯒꯤ ꯀꯦꯔꯦꯛꯇꯔꯅꯤ꯫ ꯑꯗꯨꯗ ꯅꯣꯏꯅ ꯑꯩꯒꯤ ꯖꯁ ꯇꯧꯒꯗꯕ ꯅꯠꯇꯦ꯫ ꯁꯨꯅ ꯅꯤꯡꯊꯧꯖꯥ, ꯃꯣꯏꯗꯒ ꯍꯥꯏꯔꯨ ꯀꯥꯟꯅꯗꯦ, ꯑꯩꯒꯤ ꯂꯥꯏꯚ ꯑꯗꯨꯝ ꯌꯦꯡꯖꯕꯅꯦ꯫ ꯀꯨꯀꯤꯅ ꯍꯦꯟꯕꯅꯦ ꯑꯩꯒꯤ ꯂꯥꯏꯚ ꯌꯥꯝ ꯅꯩꯅꯕ꯫ ꯋꯥꯆꯦꯞ ꯁ꯭ꯇꯦꯇꯁꯇꯒꯁꯦ ꯃꯣꯏꯗꯤ ꯑꯩꯒꯤ ꯅꯝꯕꯔꯗꯣ ꯚꯥꯏꯔꯦꯜ ꯆꯠꯄ ꯑꯩꯅ ꯄꯪꯊꯥꯗ ꯊꯥꯗꯣꯛꯀꯅꯤ꯫ ꯂꯨꯁꯤꯄꯤꯌꯥꯒ ꯑꯩꯒ ꯗꯥ ꯀꯣꯔꯧꯒꯤꯒ ꯏꯗꯤꯠ ꯇꯧ ꯇꯧ ꯂꯩꯔꯤꯕꯅꯤ ꯃꯣꯏ꯫ ꯅꯠꯇꯤꯌꯦ, ꯁꯣꯏꯈꯤꯕꯅꯤꯅꯦ꯫ ꯑꯩꯅꯅꯦ ꯏꯃꯥ ꯃꯌꯥꯝꯒꯤ ꯒ꯭ꯔꯨꯞꯇꯨꯗꯅꯦ ꯊꯥꯖꯤꯟꯈꯤꯕꯗꯨꯗ ꯑꯩ ꯅꯣꯏꯗ ꯁꯣꯏꯈ꯭ꯔꯦꯅꯦ꯫ ꯅꯣꯏꯕꯨ ꯅꯨꯡꯉꯥꯏꯔꯤꯕꯣ? ꯆꯤꯆꯦꯒ ꯑꯝꯇꯪ ꯄꯨꯟꯁꯤꯅ꯫ ꯄꯨꯟꯕꯁꯦ ꯑꯩꯅ ꯁꯤꯜꯂꯛꯇꯗꯤ ꯌꯥꯔꯣꯏꯗꯣꯏꯔꯥ ꯇꯧꯔꯤꯁꯦ? ꯄꯨꯟꯅꯕ ꯍꯣꯠꯅꯕꯗꯨꯁꯨ ꯑꯋꯥꯕ ꯑꯃꯅꯤ ꯇꯧꯔꯤꯁꯦ꯫ ꯄꯨꯟꯅꯕꯗꯣ ꯍꯣꯠꯅꯕꯗ ꯄꯨꯟꯕꯁꯦ ꯀꯩ ꯆꯪꯉꯤ? ꯄꯩꯁꯥ ꯆꯪꯉꯦ꯫ ꯌꯥꯕ꯭ꯔꯥ? ꯃꯤ ꯃꯌꯥꯝ ꯄꯨꯟꯕ ꯍꯥꯏꯕꯁꯦ ꯄꯩꯁꯥ ꯆꯪꯉꯦ꯫ ꯌꯥꯏ, ꯌꯥꯏ, ꯈꯪꯗꯦ, ꯑꯩ ꯆꯥꯛ ꯆꯥꯗ꯭ꯔꯤ꯫ ꯕꯥꯕꯨ, ꯅꯪ ꯒꯨꯂꯤ ꯆꯥꯔꯕꯣ? ꯀꯩꯗꯧꯕꯒꯤ ꯅꯪ ꯒꯨꯂꯤ ꯆꯥꯗ꯭ꯔꯤꯅꯣ? ꯀꯩ ꯒꯨꯂꯤꯅꯣ? ꯃꯣꯟꯇꯦꯂꯨꯀꯥꯁꯇꯣ ꯆꯥꯎꯋꯣ꯫ ꯐꯩꯖꯨꯞꯁꯦ ꯏꯪꯕ꯭ꯔꯥ? ꯏꯪꯗꯦ꯫ ꯆꯨꯝꯃꯕꯣ? ꯆꯨꯝꯃꯦ꯫ ꯑꯅꯤꯅꯤ꯫ ꯂꯨꯝꯃꯕ꯭ꯔꯕ? ꯂꯨꯝꯃꯦ꯫ ꯂꯨꯝꯖꯔꯕꯣ? ꯂꯨꯝꯃꯦ꯫ ꯒꯨꯂꯤ ꯆꯥꯈ꯭ꯔꯕꯣ ꯅꯪ? ꯑꯣꯃꯦꯒꯥ ꯆꯥꯔꯦ꯫ BP ꯒꯨꯂꯤꯗꯤ? ꯂꯩꯇꯦ, ꯑꯩ ꯒꯨꯂꯤ ꯂꯩꯇꯕ ꯍꯥꯏ꯫ BP ꯍꯥꯔꯠꯀ ꯑꯝꯇ ꯂꯩꯇ꯭ꯔꯦ꯫ ꯍꯥꯔꯠꯀꯤ ꯒꯨꯂꯤꯁꯨ ꯂꯩꯇ꯭ꯔꯕꯣ? BPꯁꯨ ꯂꯩꯇ꯭ꯔꯦ꯫ ꯍꯌꯦꯡ ꯂꯩꯔꯒꯦ꯫ ꯀꯩ ꯍꯥꯏꯅꯣ? ꯀꯩꯅꯣꯝꯃ ꯍꯥꯏꯔꯛꯏꯌꯦ꯫ ꯁ꯭ꯋꯤꯇꯥ ꯑꯣꯏꯅ, ꯄꯥꯕꯨꯡ CM ꯏꯆꯟ ꯊꯣꯏꯒꯤ ꯂꯥꯏꯚ ꯈꯨꯊꯥꯡꯗ ꯋꯥꯍꯩ ꯑꯃꯠꯇ ꯍꯥꯏꯖꯒꯦ꯫ ꯅꯪꯒꯤ ꯄ꯭ꯔꯖꯥꯁꯤꯡꯅ ꯂꯩꯄꯥꯛꯁꯦ ꯀꯟꯅꯕ ꯑꯁꯨꯛ ꯋꯥꯅ ꯃꯊ꯭ꯋꯥꯏ ꯈꯨꯕꯥꯛꯇ ꯍꯥꯞꯄꯒ ꯍꯣꯠꯅꯔꯤꯁꯤ ꯄꯥꯕꯨꯡꯗꯤ ꯎꯕꯤꯕ꯭ꯔꯥ? ꯍꯥꯔꯠꯀꯤ ꯒꯨꯂꯤ ꯆꯥꯈ꯭ꯔꯕꯣ? ꯈꯣꯏꯗꯧ ꯁꯥꯎꯒꯠꯂꯦ꯫ ꯑꯩꯈꯣꯏ ꯄꯥꯕꯨꯡꯁꯦ ꯀꯃꯥꯏꯅ ꯇꯧꯅꯤ? ꯑꯩ ꯈꯟꯕꯗ ꯃꯊꯥ ꯌꯥꯝ ꯁꯥꯏ꯫ ꯒꯨꯂꯤ ꯂꯩꯇ꯭ꯔꯦ꯫ ꯕ꯭ꯂꯥꯡꯀꯦꯠ ꯂꯥꯛꯏꯅꯦ꯫ ꯑꯩꯈꯣꯏ ꯄꯥꯕꯨꯡꯅ ꯕ꯭ꯂꯥꯡꯀꯦꯠꯁꯦ ꯄꯥꯏꯈ꯭ꯔꯕꯅꯦ, ꯀꯔꯕꯥꯔꯁꯦ꯫ ꯑꯩꯅ ꯑꯃꯨꯛ ꯄꯥꯕꯨꯡ ꯕꯤꯔꯦꯟꯗ ꯀꯩ ꯍꯥꯏꯈꯤꯒꯦ? ꯄꯥꯕꯨꯡ ꯕꯤꯔꯦꯟꯗꯣ ꯃꯦꯟꯁꯟ ꯇꯧꯋꯣ꯫ ꯄꯥꯕꯨꯡ ꯍꯥꯏꯁꯦ ꯑꯩꯅ ꯊꯣꯟꯕꯤꯔꯤꯅꯦ꯫ ꯍꯥꯟꯅ ꯄꯥꯕꯨꯡ ꯀꯧꯔꯝꯕ꯭ꯔꯣ? ꯀꯧꯔꯝꯃꯤ ꯀꯧꯔꯝꯗꯦ ꯍꯥꯏꯔꯣꯅꯦ꯫ ꯄꯥꯕꯨꯡ ꯍꯥꯏꯕꯁꯦ, ꯆꯤꯐ ꯃꯤꯅꯤꯁꯇꯔ ꯑꯩꯅ ꯄꯥꯕꯨꯡ ꯊꯣꯜꯂꯤꯁꯦ ꯑꯩꯅꯅꯦ꯫ ꯅꯣꯏ ꯌꯥꯅꯤꯡꯕ꯭ꯔꯥ? ꯑꯩꯒꯤ ꯚꯥꯏꯔꯦꯜ ꯆꯠꯈꯤꯗ ꯄꯥꯕꯨꯡ, ꯄꯥꯕꯨꯡ ꯍꯥꯏꯅ ꯑꯗꯨꯗꯤ ꯚꯥꯏꯔꯦꯜ ꯆꯠꯈꯤꯅꯦ꯫ ꯃꯌꯥꯝ ꯑꯗꯨꯗ ꯀꯩ ꯀꯧꯔꯝꯒꯦ? ꯁꯥꯔ, ꯆꯤꯐ ꯃꯤꯅꯤꯁꯇꯔ꯫ ꯄꯥꯕꯨꯡ, ꯑꯩꯒꯤ ꯆꯥꯛꯇꯤꯗꯤ ꯌꯥꯝꯗ꯭ꯔꯦꯅ꯫ ꯁꯤ ꯈꯛꯇꯔꯣ? ꯑꯁ, ꯑꯩ ꯀꯃꯥꯏꯅ ꯇꯧꯅꯤ, ꯄꯥꯕꯨꯡ? ꯑꯩ ꯆꯥꯛ ꯀꯗꯥꯏꯗ ꯆꯥꯗꯣꯏꯅꯣ ꯍꯧꯖꯤꯛꯄꯣ? ꯅꯪ ꯁꯤꯗꯤ ꯇꯜꯂꯤꯍꯦ, ꯄꯥꯕꯨꯡ꯫ ꯅꯠꯇ꯭ꯔꯣ? ꯑꯩꯅ ꯊꯣꯜꯂꯤ ꯅꯠꯇ꯭ꯔꯣ, ꯄꯥꯕꯨꯡꯁꯦ? ꯄꯥꯕꯨꯡ CMꯅ ꯀꯥꯎꯔꯣꯏꯗꯕꯅꯤ ꯃꯇꯝ ꯆꯨꯞꯄꯗ꯫ ꯑꯩꯅ ꯄꯥꯕꯨꯡꯗ ꯍꯪꯅꯤꯡꯉꯤꯁꯤꯅ, ꯃꯅꯤꯄꯨꯔꯒꯤ ꯁ꯭ꯇꯦꯠ ꯒꯚꯔꯟꯃꯦꯟꯠꯀꯤ ꯂꯦꯟꯗ ꯀꯨꯀꯤꯅ ꯂꯝꯕꯤ ꯁꯦꯝꯖꯤꯜꯂꯒ, ꯀꯨꯀꯤ ꯇꯦꯔꯣꯔꯤꯁꯅ ꯂꯥꯜꯕꯣꯏꯅ ꯃꯀꯣꯛ ꯑꯣꯏꯔꯒ ꯁꯦꯝꯖꯩꯁꯤꯗ, ꯄꯥꯕꯨꯡ ꯑꯗꯨꯝ ꯇꯨꯃꯤꯟ ꯂꯩꯕꯤꯔꯗꯣꯏꯔꯥ? ꯑꯗꯨꯗꯤ ꯑꯩꯈꯣꯏꯒꯤ ꯃꯩꯇꯩꯒꯤ ꯇꯦꯔꯣꯔꯤꯁ ꯑꯃꯒꯤ ꯂꯤꯗꯔ ꯑꯃꯒꯤ ꯂꯝꯕꯤ ꯁꯦꯝꯖꯔꯁꯦ꯫ ꯌꯥꯕ꯭ꯔꯥ? That's my question. ꯑꯩꯈꯣꯏꯗꯤ ꯃꯤꯔꯦꯝꯅꯤꯅ ꯀꯣꯏꯆꯠ ꯆꯠꯂꯨꯕꯅꯤꯅ ꯆꯥꯛ ꯈꯥꯛꯄꯤꯔꯝꯗ꯭ꯔꯦ꯫ ꯑꯩꯒꯤ ꯐꯣꯟ ꯀꯩꯗꯧꯔꯒꯦ? ꯍꯦ! ꯀꯔꯤꯅꯣ ꯑꯩꯅ ꯆꯥꯗꯣꯏꯁꯤꯕꯣ? ꯑꯩ ꯆꯥꯛ ꯂꯥꯝꯃꯦ꯫ ꯆꯥꯛ ꯂꯥꯝꯕꯅ ꯂꯣꯏꯔꯦ꯫ ꯑꯩ ꯆꯥꯛ ꯂꯥꯝꯕꯅ ꯂꯣꯏꯔꯦ꯫ ꯑꯗꯨꯝ ꯊꯦꯡꯅ ꯊꯦꯡꯅ ꯑꯗꯨꯝ ꯍꯜꯂꯛꯄꯅꯤꯅ ꯑꯗꯨꯝ ꯆꯥꯛ ꯆꯥꯗꯕꯁꯨ ꯌꯥꯎꯋꯦꯅꯀꯣ ꯌꯨꯝꯗ, ꯑꯇꯩ ꯑꯇꯩꯗ ꯑꯗꯨꯝ ꯆꯥꯁꯜꯂꯛꯄ꯫ ꯑꯗꯨꯅ ꯆꯥꯛꯇꯣ ꯌꯥꯝꯅ ꯂꯦꯝꯕꯅꯤꯅ ꯑꯗꯨꯝ ꯑꯩꯗꯣ ꯑꯇꯣꯞꯄꯗ ꯆꯥꯔꯝꯗꯧ ꯃꯥꯜꯂꯝꯃꯅꯤꯕ, ꯑꯗꯨꯒꯤ ꯆꯥꯛꯇꯣ ꯈꯥꯛꯄꯤꯔꯝꯗ꯭ꯔꯦ꯫ ꯑꯗꯨꯅ ꯎꯄꯥꯏ ꯂꯩꯇꯦ, ꯎꯄꯥꯏ ꯂꯩꯇꯦ, ꯆꯥꯛ ꯊꯣꯡꯉꯒ ꯆꯥꯖꯔꯦ꯫ ꯈꯣꯏꯃꯥ ꯂꯩꯔꯝꯃꯗꯤ ꯊꯣꯡꯕꯤꯒꯗꯣꯏꯅꯤ, ꯈꯣꯏꯃꯥꯅ ꯑꯩꯒꯤ ꯏꯆꯥꯒꯤꯅꯦꯅ꯫ ꯆꯨꯝꯕ꯭ꯔꯥ? ꯊꯋꯥꯏ ꯅꯨꯡꯉꯥꯏꯇꯦꯗ ꯃꯌꯥꯝ꯫ ꯑꯗꯣ ꯃꯌꯥꯝ, ꯑꯩ ꯂꯥꯏꯚ ꯂꯣꯏꯁꯜꯂꯒꯦꯀꯣ꯫ ꯂꯥꯏꯚ ꯑꯃꯃꯨꯛ ꯊꯥꯔꯛꯑꯒꯦ꯫ Thank you ꯃꯌꯥꯝ, ꯂꯚ ꯌꯨ꯫ ꯑꯩ ꯂꯥꯏꯚ ꯊꯥꯔꯛꯀꯗꯣꯏꯅꯤꯀꯣ, ꯑꯃꯨꯛꯀ ꯂꯥꯛꯎꯀꯣ ꯃꯌꯥꯝ꯫ ꯀꯨꯀꯤ ꯃꯌꯥꯝ ꯂꯥꯛꯑꯦꯕ, ꯑꯩ ꯕꯤꯠ ꯂꯩꯇ꯭ꯔꯦꯕ꯫